ꯈꯨꯔꯨꯝꯖꯔꯤ꯫ ꯑꯥꯏꯁꯀꯣꯝ ꯗꯤꯁꯀꯁꯟ ꯇꯥꯏꯝ ꯃꯤꯠꯌꯦꯡ ꯇꯥꯕꯤꯕ ꯈ꯭ꯋꯥꯏ ꯈꯤꯕꯤꯛ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯉꯁꯤ ꯑꯩꯈꯣꯏꯅ ꯊꯝꯖꯒꯗꯧꯔꯤꯕ ꯇꯣꯄꯤꯛ ꯑꯁꯤ Central Armed Police Force Incoming and Hill Districts Off Limits ꯍꯥꯏꯕ ꯇꯣꯄꯤꯛ ꯑꯁꯤꯅꯤ꯫ ꯃꯁꯤꯕꯨ ꯈꯟꯅꯅꯕꯒꯤꯗꯃꯛꯇ ꯂꯦꯡꯁꯤꯟꯕꯤꯒꯗꯕ ꯏꯀꯥꯏ ꯈꯨꯝꯅꯖꯔꯕ ꯒꯦꯁꯁꯤꯡ ꯍꯧꯖꯤꯛ ꯍꯧꯖꯤꯛ ꯑꯩꯒꯤ ꯌꯦꯠꯇ ꯑꯅꯤꯃꯛ ꯂꯦꯡꯁꯤꯟꯗꯨꯅ ꯂꯩꯕꯤꯔꯦ꯫ ꯇꯔꯥꯝꯅ ꯑꯣꯛꯆꯒꯦ, ꯇꯔꯥꯝꯅ ꯑꯣꯛꯆꯔꯤ꯫ ꯏꯀꯥꯏ ꯈꯨꯝꯅꯖꯔꯕ ꯑꯣꯖꯥ ꯋꯥꯡꯈꯦꯝꯆꯥ ꯁꯝꯖꯥꯏ, ꯆꯤꯐ ꯑꯦꯗꯤꯇꯔ, ꯀꯪꯂꯩꯄꯥꯛꯀꯤ ꯃꯩꯔꯥ, ꯑꯣꯖꯥ ꯁꯝꯖꯥꯏꯕꯨ ꯑꯍꯥꯟꯕꯃꯛꯇꯗ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯊꯥꯒꯠꯆꯔꯤ ꯑꯣꯖꯥ꯫ ꯃꯊꯪꯗ ꯑꯣꯖꯥ ꯗꯥꯛꯇꯔ ꯀꯤꯔꯟ ꯌꯦꯟꯗ꯭ꯔꯦꯝꯕꯝ, ꯁꯣꯁꯤꯌꯦꯜ ꯑꯦꯛꯇꯤꯚꯤꯁ, ꯑꯣꯖꯥ ꯀꯤꯔꯟꯕꯨꯁꯨ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯊꯥꯒꯠꯆꯔꯤ꯫ ꯑꯍꯥꯟꯕꯁꯤ ꯑꯩ ꯁꯦꯅꯤꯌꯔ ꯖꯔꯅꯦꯂꯤꯁ ꯑꯗꯨꯒ ꯑꯝꯖꯨꯒꯤ ꯐꯣꯔꯃꯔ ꯄ꯭ꯔꯁꯤꯗꯦꯟꯠ, ꯑꯩꯈꯣꯏ ꯃꯇꯝ ꯀꯌꯥꯔꯛ, ꯇꯥꯝ ꯀꯌꯥꯔꯛ ꯄꯨꯕꯤꯔꯝꯂꯕ ꯑꯣꯖꯥ ꯁꯝꯖꯥꯏꯗ ꯂꯥꯛꯆꯒꯦ, ꯋꯥꯡꯈꯦꯝꯆꯥ ꯁꯝꯖꯥꯏꯗ꯫ ꯑꯣꯖꯥ, ꯉꯁꯤꯃꯛ ꯑꯩꯈꯣꯏ ꯃꯅꯤꯄꯨꯔꯁꯤꯗ, ꯃꯅꯤꯄꯨꯔꯒꯤ ꯑꯟꯔꯦꯁꯁꯤꯒꯤ ꯃꯅꯨꯡꯗ ꯁ꯭ꯇꯦꯠ ꯑꯁꯤꯒꯤ ꯁ꯭ꯇꯦꯠ ꯐꯣꯔꯁꯁꯤꯡꯗ ꯃꯇꯦꯡ ꯄꯥꯡꯅꯅꯕꯒꯤꯗꯃꯛꯇ ꯒꯣꯔꯃꯦꯟꯠ ꯑꯣꯐ ꯏꯟꯗꯤꯌꯥꯅ ꯑꯩꯈꯣꯏ ꯁꯤꯐꯥꯏ ꯀꯝꯄꯅꯤ ꯀꯌꯥꯃꯔꯨꯝ, ꯍꯥꯏꯕꯗꯤ Central Armed Police Force company ꯀꯌꯥꯃꯔꯨꯝ ꯊꯥꯖꯤꯜꯂꯛꯏ꯫ ꯃꯁꯤꯒꯤ ꯄꯥꯎꯆꯦꯁꯤꯡꯗ ꯌꯥꯎꯅꯈ꯭ꯔꯦ꯫ ꯑꯗꯨꯅ ꯁꯤꯒꯨꯝꯕ ꯃꯌꯥꯝ ꯑꯃ ꯊꯥꯖꯤꯜꯂꯛꯈ꯭ꯔꯒꯁꯨ ꯑꯩꯈꯣꯏ ꯍꯧꯖꯤꯛ ꯆꯤꯡꯒꯤ ꯗꯤꯁꯇ꯭ꯔꯤꯛꯁꯤꯡꯁꯤꯗꯗꯤ ꯂꯥꯟꯊꯣꯛ ꯂꯥꯟꯁꯤꯟ ꯇꯧꯅꯔꯒ ꯃꯍꯧꯁꯥꯒꯨꯝꯅ ꯆꯠꯊꯣꯛ ꯆꯠꯁꯤꯟ ꯇꯧꯕ ꯌꯥꯕꯒꯤ ꯈꯨꯗꯣꯡꯆꯥꯕꯗꯨꯗꯤ ꯃꯤꯌꯥꯝꯁꯤꯅ ꯉꯁꯤ ꯐꯪꯗ꯭ꯔꯤ꯫ ꯑꯗꯨꯅ ꯁ꯭ꯋꯥꯏ ꯃꯇꯥꯡꯁꯤꯗ ꯊꯝꯖꯕꯅꯤ, CAPF incoming, hill district off limits ꯀꯔꯝꯍꯥꯏꯅ ꯐꯣꯡꯗꯣꯛꯄꯤꯅꯤ, ꯀꯃꯥꯏꯅ ꯍꯥꯏꯕꯤꯅꯤꯡꯉꯤ ꯑꯣꯖꯥ? ꯑꯩꯈꯣꯏꯒꯤ ꯑꯣꯖꯥ ꯔꯟꯖꯟꯅ ꯑꯩꯈꯣꯏ ꯑꯦꯡꯀꯔꯅ ꯍꯪꯕꯤꯔꯤꯁꯦ ꯑꯩꯈꯣꯏꯒꯤ ꯌꯥꯝꯅ ꯂꯩꯅꯤꯡꯉꯥꯏ ꯑꯣꯏꯕ ꯑꯩꯈꯣꯏꯒꯤ ꯇꯣꯄꯤꯛꯅꯤ꯫ ꯃꯅꯤꯄꯨꯔꯗ ꯊꯣꯛꯂꯤꯕ ꯑꯩꯈꯣꯏ ꯀꯥꯡꯂꯨꯞ ꯑꯅꯤꯒꯤ ꯑꯩꯈꯣꯏꯒꯤ ꯂꯥꯟ ꯑꯁꯤ ꯊꯥ 19 ꯁꯨꯖꯤꯜꯂꯛꯑꯦ꯫ ꯑꯗꯨꯕꯨ ꯑꯗꯨꯛ ꯁꯥꯡꯂꯕ ꯑꯩꯈꯣꯏꯒꯤ ꯂꯥꯟ ꯑꯁꯤ ꯑꯩꯈꯣꯏꯒꯤ ꯉꯁꯤ ꯐꯥꯎꯗ ꯂꯣꯏꯁꯤꯟꯅꯕ ꯚꯥꯔꯠ ꯂꯩꯉꯥꯛ ꯑꯃꯗꯤ ꯃꯅꯤꯄꯨꯔ ꯂꯩꯉꯥꯛꯅ ꯂꯧꯐꯝ ꯊꯣꯛꯄ ꯑꯩꯈꯣꯏ ꯊꯧꯗꯥꯡ ꯑꯗꯨ ꯂꯧꯕ ꯉꯝꯗꯅ ꯃꯅꯤꯄꯨꯔꯒꯤ ꯃꯤꯌꯥꯝ ꯑꯁꯤ ꯑꯩꯈꯣꯏꯒꯤ ꯑꯋꯥꯕꯒꯤ ꯏꯄꯥꯛ ꯑꯃꯗ ꯑꯩꯈꯣꯏꯒꯤ ꯂꯥꯛꯅꯗꯨꯅ ꯑꯩꯈꯣꯏꯒꯤ ꯈꯥꯡ ꯃꯊꯛꯇ ꯊꯥꯡꯒꯠꯂꯒ ꯉꯧꯕꯒ ꯆꯞ ꯃꯥꯟꯅꯅ ꯂꯩꯔꯤ꯫ ꯑꯗꯨꯅ ꯃꯅꯤꯄꯨꯔꯒꯤ ꯂꯣ ꯑꯦꯟ ꯑꯣꯔꯗꯔ, ꯃꯤꯌꯥꯝꯒꯤ ꯄꯨꯟꯁꯤ ꯂꯟꯊꯨꯝ ꯉꯥꯛꯄ ꯍꯥꯏꯕꯁꯤ ꯑꯩꯈꯣꯏꯒꯤ ꯃꯅꯤꯄꯨꯔ ꯂꯩꯉꯥꯛꯁꯤꯒꯤ ꯑꯩꯈꯣꯏꯒꯤ ꯑꯆꯧꯕ ꯃꯥꯒꯤ ꯁꯕꯖꯦꯛꯅꯤ꯫ ꯑꯗꯨꯕꯨ ꯃꯅꯤꯄꯨꯔꯁꯤꯗ ꯑꯩꯈꯣꯏꯒꯤ ꯂꯥꯟ ꯑꯁꯤ ꯊꯣꯛꯑꯦ꯫ ꯂꯥꯟ ꯑꯁꯤ ꯊꯣꯛꯄꯗꯒꯤ ꯃꯤꯁꯤꯕ ꯅꯥ ꯌꯥꯎꯔꯦ, ꯃꯤ ꯀꯌꯥ ꯃꯥꯡꯈ꯭ꯔꯦ, ꯔꯤꯂꯤꯐ ꯀꯦꯝꯞꯇ ꯃꯤ 60,000ꯒꯤ ꯃꯊꯛꯇ ꯑꯩꯈꯣꯏ ꯂꯩꯔꯦ꯫ ꯑꯗꯨꯒ ꯃꯅꯤꯄꯨꯔꯒꯤ ꯆꯤꯡ ꯑꯃꯁꯨꯡ ꯇꯝ ꯑꯅꯤꯃꯛꯇ ꯑꯩꯈꯣꯏ ꯃꯅꯤꯄꯨꯔ ꯃꯤꯌꯥꯝꯅ ꯆꯠꯊꯣꯛ ꯆꯠꯁꯤꯟ ꯇꯧꯕ ꯉꯝꯗꯗꯅ ꯑꯗꯨꯛꯀꯤ ꯃꯇꯤꯛ ꯑꯩꯈꯣꯏꯒꯤ ꯑꯋꯥꯕ ꯐꯤꯕꯝꯗ ꯂꯩꯔꯦꯕ꯫ ꯑꯗꯨꯕꯨ ꯑꯣꯏꯔꯤꯕ ꯐꯤꯕꯝ ꯑꯁꯤꯗ ꯑꯩꯈꯣꯏꯒꯤ ꯃꯅꯤꯄꯨꯔꯗ ꯊꯣꯛꯏꯕ ꯂꯥꯟ ꯑꯁꯤ ꯂꯣꯏꯁꯤꯟꯅꯕꯅꯤ, ꯃꯅꯤꯄꯨꯔꯗ ꯂꯩꯔꯤꯕ ꯑꯩꯈꯣꯏꯒꯤ ꯄꯨꯂꯤꯁꯁꯤꯡꯗ, ꯁ꯭ꯇꯦꯠ ꯐꯣꯔꯁꯁꯤꯡꯁꯤꯗ ꯃꯇꯦꯡ ꯄꯥꯡꯒꯗꯕꯅꯤꯅ ꯁꯦꯟꯇ꯭ꯔꯦꯜꯒꯤ ꯑꯥꯔꯝ ꯐꯣꯔꯁ ꯀꯣ ꯀꯥꯡꯕꯨꯁꯦ ꯑꯩꯈꯣꯏ ꯂꯦꯞꯇꯅ ꯊꯥꯖꯤꯜꯂꯛꯏꯕ꯫ ꯑꯩꯈꯣꯏ ꯌꯥꯝ ꯐꯖꯅ ꯑꯁꯤ ꯑꯩꯈꯣꯏ ꯌꯥꯝ ꯅꯨꯡꯉꯥꯏ ꯍꯥꯏꯔꯝꯕꯗꯨꯗꯤ꯫ ꯅꯨꯡꯉꯥꯏ ꯍꯥꯏꯕꯗꯤ ꯀꯩꯅꯣ ꯍꯥꯏꯕꯗꯤ ꯑꯩꯈꯣꯏꯒꯤ ꯁꯦꯟꯇ꯭ꯔꯦꯜ ꯐꯣꯔꯁꯦꯁꯁꯤꯡꯒꯤ ꯑꯩꯈꯣꯏ ꯃꯇꯦꯡ ꯄꯥꯡꯅꯕꯒꯤꯗꯃꯛꯇ ꯑꯩꯈꯣꯏꯒꯤ ꯑꯥꯗꯒꯤ ꯑꯩꯈꯣꯏꯒꯤ ꯚꯥꯔꯠ ꯑꯥꯔꯃꯤ ꯊꯥꯖꯤꯜꯂꯛꯄꯅꯤ꯫ ꯑꯗꯣ ꯚꯥꯔꯠ ꯑꯥꯔꯃꯤꯁꯤꯅ ꯑꯩꯈꯣꯏꯒꯤ ꯊꯥꯖꯤꯜꯂꯛꯄ ꯃꯇꯝ ꯑꯁꯤꯗꯒꯤ ꯃꯥꯒꯤ ꯇꯧꯐꯝ ꯊꯣꯛꯄ ꯃꯥꯒꯤ ꯗ꯭ꯌꯨꯇꯤꯗꯨ ꯑꯩꯈꯣꯏꯒꯤ ꯇꯧꯔꯕ꯭ꯔꯥ ꯍꯥꯏꯕꯗꯤ ꯉꯁꯤ ꯐꯥꯎꯕ ꯑꯩꯈꯣꯏꯒꯤ ꯃꯌꯦꯛ ꯁꯦꯡꯅ ꯑꯩꯈꯣꯏꯅ ꯎꯕ ꯐꯪꯗꯕꯁꯦ, ꯃꯁꯤꯗ ꯃꯤꯌꯥꯝꯒꯤ ꯋꯥꯍꯪ ꯑꯃ ꯂꯩꯔꯤꯑꯕ꯫ ꯈꯨꯗꯝ ꯑꯣꯏꯅ ꯌꯥꯝ ꯂꯥꯏꯕ ꯋꯥꯍꯪ ꯑꯃ ꯑꯣꯏꯅ ꯍꯥꯏꯕꯗ, ꯏꯅꯛ ꯅꯛꯅ ꯑꯩꯈꯣꯏꯒꯤ ꯃꯅꯤꯄꯨꯔꯒꯤ ꯄꯦꯔꯤꯐꯦꯔꯤꯒꯤ ꯆꯤꯡꯒꯤ ꯂꯝꯗ, ꯁꯥꯕꯨꯡꯈꯣꯡ ꯈꯨꯅꯧꯗ, ꯁꯥꯟꯇꯤ ꯈꯣꯡꯕꯥꯟꯗ ꯀꯣ, ꯑꯗꯒꯤ ꯂꯩꯔꯤꯕ ꯑꯇꯩ ꯃꯌꯥꯝ ꯑꯃ ꯁꯤꯗ, ꯑꯗꯒꯤ ꯆꯤꯡꯊꯛꯇꯒꯤ ꯕꯣꯝ ꯑꯃꯁꯨꯡ ꯅꯣꯡꯃꯩꯁꯤ ꯂꯦꯞꯇꯅ ꯀꯥꯞꯁꯤꯜꯂꯛꯄ ꯃꯇꯝꯗ, ꯁꯦꯟꯇ꯭ꯔꯦꯜ ꯐꯣꯔꯁꯦꯁꯀꯤ ꯃꯅꯥꯛꯇ ꯂꯩꯔꯤꯕ GR ꯑꯣꯏꯔꯣ, ꯑꯁꯥꯝ ꯔꯥꯏꯐꯜ ꯑꯣꯏꯔꯣ, ꯑꯇꯣꯞꯄ ꯑꯣꯏꯔꯒꯁꯨ ꯃꯣꯏꯁꯤꯗ ꯀꯥꯞꯁꯤꯜꯂꯛꯑꯦ, ꯃꯣꯏ ꯂꯩꯐꯝ ꯈꯪꯉꯦ ꯍꯥꯏꯕ ꯃꯇꯝꯗ, ꯃꯗꯣ ꯃꯈꯣꯏꯅ ꯈꯪꯅ ꯈꯪꯅ ꯃꯣꯏꯅ ꯈꯨꯗꯛꯇ ꯇꯧꯊꯣꯛꯄ ꯉꯝꯗꯦꯕ꯫ ꯈꯨꯗꯛꯇ, ꯑꯗꯒꯤ ꯁꯤ ꯅꯠꯇꯕꯤꯗ ꯕꯦꯊꯦꯜꯗ, ꯁꯤ ꯑꯩꯈꯣꯏꯒꯤ ꯀꯩꯅꯣ ꯀꯧꯇ꯭ꯔꯨꯛꯇ ꯃꯌꯥꯝꯁꯤꯗ ꯑꯩꯈꯣꯏꯒꯤ ꯀꯗꯥꯡꯕꯟꯗ ꯑꯩꯈꯣꯏꯒꯤ ꯀꯩꯅꯣ ꯗ꯭ꯔꯣꯟ ꯕꯣꯝꯕꯤꯡ ꯇꯧꯔꯒꯅ ꯑꯩꯈꯣꯏꯒꯤ ꯊꯥꯗꯔꯛꯄ ꯃꯇꯝ, ꯄꯤꯁꯤ ꯈꯔ ꯊꯣꯛꯄ ꯃꯇꯝꯗ ꯃꯣꯏꯅ ꯂꯩꯔꯤꯕꯁꯦ ꯃꯣꯏꯒꯤ ꯕꯪꯀꯔ ꯁꯥꯗꯅ ꯂꯩꯔꯦ, ꯑꯗꯨ ꯇꯧꯔ ꯂꯩꯔꯦ ꯍꯥꯏꯕꯁꯦ ꯏꯁꯦꯡ ꯁꯦꯡꯅ ꯈꯪꯉꯕ ꯑꯩꯈꯣꯏꯒꯤ ꯃꯅꯤꯄꯨꯔꯒꯤ ꯀꯩꯅꯣꯅ ꯑꯩꯈꯣꯏꯒꯤ ꯁꯦꯟꯇ꯭ꯔꯦꯜ ꯑꯥꯔꯝ ꯐꯣꯔꯁꯦꯁꯁꯤꯡꯁꯤꯅ ꯆꯪꯁꯤꯜꯂꯀꯥꯟꯗ ꯃꯗꯨ ꯃꯣꯏ ꯇꯛꯊꯣꯛꯄ ꯉꯝꯗꯦꯕ꯫ ꯃꯗꯨꯅ ꯃꯣꯏ ꯍꯧꯖꯤꯛ ꯂꯦꯞꯇꯅ ꯆꯪꯁꯤꯜꯂꯛꯏꯕ ꯃꯌꯥꯝ ꯑꯗꯨ ꯁꯤꯒꯤ, ꯑꯗꯨꯒꯤ ꯃꯍꯨꯠꯇ ꯀꯩꯅꯣꯅ ꯑꯩꯈꯣꯏꯒꯤ ꯀꯨꯀꯤ ꯑꯩꯈꯣꯏ ꯅꯥꯔꯀꯣ ꯇꯦꯔꯣꯔꯤꯁꯁꯤꯡꯁꯤꯅ ꯑꯩꯈꯣꯏꯒꯤ ꯀꯩꯅꯣꯒꯤ ꯑꯩꯈꯣꯏꯒꯤ ꯃꯣꯏꯒꯤ ꯃꯊꯛꯇ ꯑꯩꯈꯣꯏꯒꯤ ꯁꯦꯟꯇ꯭ꯔꯦꯜ ꯐꯣꯔꯁꯦꯁꯁꯤꯡꯒꯤ ꯃꯣꯏꯒꯤ ꯀꯦꯁꯄꯔꯒꯤ ꯃꯃꯥꯡꯗꯣ, ꯑꯗꯨꯅ ꯑꯩꯈꯣꯏꯒꯤ ꯇꯣꯞꯀ ꯊꯝꯃꯀꯥꯟꯗ ꯑꯩꯈꯣꯏꯒꯤ ꯈꯔ ꯈꯤꯜꯂꯒ ꯃꯣꯔꯦꯗꯒ ꯆꯪꯁꯤꯜꯂꯒ ꯃꯣꯏ ꯎꯠꯇꯨꯅ ꯂꯩꯕ ꯃꯇꯝꯗ ꯃꯣꯏꯅ ꯀꯩꯁꯨ ꯇꯧꯕ ꯉꯝꯗꯦꯕ꯫ ꯑꯗꯨꯒ ꯏꯁꯇꯦꯠ ꯐꯣꯔꯁꯦꯁꯀꯤ ꯑꯣꯏꯕꯗꯤ ꯑꯩꯈꯣꯏꯒꯤ ꯁꯤꯗ ꯑꯩꯈꯣꯏꯒꯤ ꯁꯨꯒꯅꯨꯒꯤ ꯄꯨꯂꯤꯁ ꯁ꯭ꯇꯦꯁꯟꯒꯤ ꯃꯃꯥꯡꯃꯛꯇꯗ ꯑꯁꯥꯝ ꯔꯥꯏꯐꯜꯁꯅ ꯑꯩꯈꯣꯏꯒꯤ ꯃꯣꯏꯒꯤ ꯀꯦꯁꯄꯔ ꯒꯥꯔꯤ ꯊꯧꯖꯤꯟꯗꯨꯅ ꯊꯤꯡꯖꯤꯟ ꯂꯩꯈꯤꯕ꯫ ꯑꯗꯨꯒ ꯏꯁꯇꯦꯠꯀꯤ ꯐꯣꯔꯁꯦꯁꯁꯤꯡꯒ ꯑꯩꯈꯣꯏꯒꯤ ꯁꯦꯟꯇ꯭ꯔꯦꯜ ꯐꯣꯔꯁꯁꯤꯡꯁꯤꯒ ꯑꯩꯈꯣꯏꯒꯤ ꯆꯞ ꯃꯥꯟꯅꯅ ꯑꯃꯠꯇ ꯑꯣꯏꯅ ꯈꯨꯠꯁꯝꯅꯔꯒ ꯑꯩꯈꯣꯏ ꯁꯨꯃꯥꯏꯅ ꯇꯧꯕ ꯑꯩꯈꯣꯏ ꯅꯥꯔꯀꯣ ꯇꯦꯔꯣꯔꯤꯁ ꯃꯌꯥꯝ ꯑꯃ ꯃꯅꯤꯄꯨꯔ ꯊꯨꯒꯥꯏꯅ ꯍꯣꯠꯅꯕꯒꯤ ꯇꯛꯊꯣꯛꯅꯕꯒꯤ ꯊꯕꯛ ꯑꯁꯤꯗꯤ ꯄꯥꯏꯈꯠꯄ ꯎꯗꯦꯕ꯫ ꯑꯗꯣ ꯎꯗ꯭ꯔꯤꯕꯁꯦ ꯀꯅꯥꯅ ꯈꯪꯉꯤ ꯍꯥꯏꯕꯗ ꯃꯅꯤꯄꯨꯔꯒꯤ ꯂꯩꯉꯥꯛꯁꯨ ꯍꯣꯝ ꯄꯥꯏꯕꯤꯔꯤꯕ ꯑꯩꯈꯣꯏ ꯑꯣꯅꯔꯦꯕꯜ ꯆꯤꯐ ꯃꯤꯅꯤꯁꯇꯔ, ꯃꯅꯤꯄꯨꯔꯒꯤ DGP, ꯑꯗꯒꯤ ꯑꯩꯈꯣꯏꯒꯤ ꯂꯩꯔꯤꯕꯁꯦ ꯂꯣꯏꯅꯃꯛ ꯂꯣꯏ ꯈꯪꯉꯦꯕ꯫ ꯈꯪꯉꯒꯁꯨ ꯀꯃꯥꯏꯅ ꯇꯧꯗꯅ ꯑꯩꯈꯣꯏꯒꯤ ꯏꯁꯇꯦꯠ ꯐꯣꯔꯁꯅ ꯑꯩꯈꯣꯏꯒꯤ ꯏꯁꯇꯦꯠ ꯐꯣꯔꯁꯀꯤ ꯃꯇꯦꯡ ꯄꯥꯡꯗ꯭ꯔꯤꯕꯁꯦ ꯀꯔꯤꯒꯤꯅꯣ? ꯂꯧꯐꯝ ꯊꯣꯛꯄ ꯊꯧꯗꯥꯡ ꯑꯁꯤ ꯆꯞ ꯆꯥꯅ ꯑꯩꯈꯣꯏꯒꯤ ꯁꯦꯟꯇ꯭ꯔꯦꯜ ꯁꯦꯀ꯭ꯌꯨꯔꯤꯇꯤ ꯐꯣꯔꯁꯅ ꯂꯧꯗ꯭ꯔꯤꯕꯁꯦ ꯀꯔꯤꯒꯤꯅꯣ ꯍꯥꯏꯕꯒꯤ ꯃꯇꯥꯡꯗꯅꯦ, ꯉꯁꯤ ꯐꯥꯎꯕ ꯑꯗꯨꯒꯤ ꯀꯣꯟꯀ꯭ꯔꯤꯠ ꯑꯣꯏꯕ ꯊꯕꯛ ꯑꯃ ꯄꯥꯏꯈꯠꯄ ꯎꯗꯦꯕ꯫ ꯃꯁꯤꯅꯤ ꯑꯩꯈꯣꯏꯒꯤ, ꯑꯗꯨꯅ ꯑꯣꯏꯔꯝꯃꯒꯗꯤ, ꯆꯞ ꯆꯥꯅ ꯑꯗꯨ ꯑꯣꯏꯔꯝꯃꯒꯗꯤ ꯅꯍꯥꯟꯅ ꯂꯥꯜ ꯑꯁꯤ ꯂꯣꯏꯁꯤꯜꯂꯝꯕ ꯌꯥꯏ꯫ ꯑꯗꯒꯤ ꯍꯧꯖꯤꯛ ꯍꯧꯖꯤꯛ ꯌꯦꯡꯕꯤꯌꯨ, ꯑꯩꯈꯣꯏꯒꯤ ꯆꯤꯟ ꯀꯨꯀꯤ ꯅꯥꯔꯀꯣ ꯇꯦꯔꯣꯔꯤꯁꯁꯤꯡ ꯑꯁꯤꯅ ꯑꯩꯈꯣꯏꯒꯤ ꯃꯣꯏꯅ ꯄꯥꯏꯔꯤꯕ ꯑꯐꯕ ꯃꯈꯜꯒꯤ ꯁꯣꯐꯤꯁꯇꯤꯀꯦꯠ ꯋꯦꯄꯟ, ꯑꯗꯒꯤ ꯃꯣꯏꯅ ꯆꯥꯔꯤꯕ, ꯊꯛꯏꯕ, ꯁꯦꯠꯂꯤ ꯆꯥꯔꯤꯕ ꯃꯣꯏꯒꯤ ꯅꯣꯡꯃꯩ ꯃꯔꯨ, ꯑꯗꯩ ꯃꯣꯏ ꯁꯦꯠꯂꯤ ꯃꯌꯥꯝꯁꯦ ꯀꯅꯥꯅ ꯐꯟꯗꯤꯡ ꯇꯧꯏ? ꯃꯣꯏꯒꯤꯗꯃꯛꯇ ꯑꯩꯈꯣꯏꯒꯤ ꯃꯣꯏꯒꯤ ꯕꯦꯀꯤꯡꯗꯤ ꯂꯦꯞꯀ ꯐꯟꯗꯤꯡ ꯇꯧꯕ ꯑꯃ ꯂꯩꯗꯅ ꯑꯩꯈꯣꯏꯒꯤ ꯃꯣꯏꯅ ꯉꯝꯃꯤꯕꯅꯦꯕ꯫ ꯁꯤ ꯉꯝꯃꯤꯕꯅꯦꯕ꯫ ꯃꯁꯤ ꯑꯩꯈꯣꯏꯒꯤ ꯁꯤ ꯏꯟꯇꯦꯂꯤꯖꯦꯟꯁꯀꯤ ꯑꯣꯏꯔꯤꯕ ꯊꯕꯛꯅꯤ꯫ ꯏꯟꯇꯦꯂꯤꯖꯦꯟꯁ ꯍꯥꯏꯕꯁꯤ ꯌꯥꯝ ꯀꯟꯕ, ꯑꯁꯤ ꯌꯥꯝ ꯀꯜꯂꯤꯅꯤ꯫ ꯏꯟꯇꯦꯂꯤꯖꯦꯟꯁꯇ ꯃꯤꯒꯤ ꯌꯥꯝ ꯀꯟꯅ ꯂꯩꯔꯦ, ꯀꯅꯥꯅ ꯀꯩꯗꯧꯏ, ꯀꯩꯗꯧꯏ ꯌꯦꯛꯅꯕ, ꯀꯅꯥꯅ ꯀꯩꯗꯧꯏ ꯈꯪꯉꯤꯅꯦꯕ꯫ ꯑꯗꯣ ꯈꯪꯅ ꯈꯪꯅ ꯑꯩꯈꯣꯏꯒꯤ ꯃꯅꯤꯄꯨꯔꯗ ꯑꯩꯈꯣꯏꯒꯤ ꯊꯥꯖꯤꯜꯂꯤꯕ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡ ꯑꯁꯤꯅꯅꯦ, ꯃꯣꯏꯒꯤ ꯇꯧꯐꯝ ꯊꯣꯛꯄ ꯃꯊꯧ ꯐꯖꯅ ꯄꯥꯡꯊꯣꯛꯇꯨꯅ ꯂꯩꯔꯤꯕꯁꯦ, ꯃꯁꯤ ꯀꯔꯤꯒꯤꯅꯣ ꯍꯥꯏꯕꯁꯤꯗꯤ ꯑꯩꯈꯣꯏꯒꯤ ꯁ꯭ꯇꯦꯠ ꯒꯚꯔꯟꯃꯦꯟꯠꯅ ꯑꯩꯈꯣꯏ ꯈꯪꯐꯝ ꯊꯣꯛꯑꯦꯕ꯫ ꯁ꯭ꯇꯦꯠ ꯒꯚꯔꯟꯃꯦꯟꯠꯅ ꯑꯩꯈꯣꯏꯒꯤ ꯈꯪꯐꯝ ꯊꯣꯛꯑꯦꯕ꯫ ꯚꯥꯔꯠꯀꯤ ꯂꯩꯉꯥꯛꯅ ꯑꯩꯈꯣꯏ ꯌꯦꯡꯉꯤꯕ ꯃꯣꯏꯒꯤ ꯖꯤꯑꯣ ꯄꯣꯂꯤꯇꯤꯛꯁꯀꯤ ꯃꯣꯏ ꯃꯤꯠꯌꯦꯡꯁꯦ ꯀꯔꯤꯅꯣ? ꯑꯩꯈꯣꯏ ꯃꯅꯤꯄꯨꯔꯁꯤꯗ ꯑꯩꯈꯣꯏꯒꯤ ꯂꯥꯟꯁꯦ ꯂꯣꯏꯁꯤꯟꯅꯕꯒꯤꯗꯃꯛꯇ ꯌꯦꯛꯅꯕ ꯃꯌꯥꯝ ꯇꯛꯊꯣꯛꯀꯦꯅ ꯂꯥꯛꯏꯕ꯭ꯔꯥ? ꯑꯗꯨ ꯅꯠꯇ꯭ꯔꯒ ꯌꯦꯛꯅꯕꯒꯤ ꯃꯇꯦꯡ ꯄꯥꯡꯅꯕ ꯂꯥꯛꯏꯕ꯭ꯔꯥ ꯍꯥꯏꯕꯁꯦ, ꯃꯁꯤ ꯑꯩꯈꯣꯏꯒꯤ ꯃꯅꯤꯄꯨꯔ ꯂꯩꯉꯥꯛꯅ ꯑꯩꯈꯣꯏ ꯃꯌꯥꯝ ꯈꯪꯉꯦꯕ꯫ ꯑꯗꯣ ꯑꯩꯅ ꯆꯤꯡꯅꯕ ꯃꯤꯌꯥꯝꯅ ꯏꯐꯣꯡ ꯐꯣꯡꯅ ꯍꯥꯏꯅꯕ ꯇꯥꯔꯕꯗꯤ, ꯂꯥꯟ ꯑꯁꯦ ꯑꯩꯈꯣꯏꯒꯤ ꯚꯥꯔꯠ ꯂꯩꯉꯥꯛꯅꯗꯤ ꯑꯩꯈꯣꯏ ꯂꯣꯏꯁꯤꯟꯕ ꯄꯥꯝꯗꯦꯕ꯫ ꯀꯔꯤꯒꯤꯗꯃꯛꯇꯅꯣ ꯍꯥꯏꯕ ꯃꯇꯝꯗ, ꯚꯥꯔꯠꯁꯦ, ꯚꯥꯔꯠꯀꯤ ꯑꯩꯈꯣꯏ ꯃꯅꯤꯄꯨꯔꯁꯦ ꯃꯅꯤꯡ ꯃꯈꯥ ꯇꯝꯅ ꯆꯍꯤ 2000ꯒꯤ ꯃꯥꯒꯤ ꯄꯨꯋꯥꯔꯤ ꯂꯩꯖꯔꯛꯄ, ꯃꯅꯤꯄꯨꯔꯗꯒꯤ ꯍꯥꯟꯅ ꯃꯤꯌꯥꯝꯒꯤ ꯃꯤꯈꯜ ꯇꯧꯔꯒ ꯃꯤꯌꯥꯝꯒꯤ ꯃꯤꯍꯨꯠ ꯁꯦꯝꯃꯒ ꯂꯩꯉꯥꯛ ꯂꯩꯕ, ꯆꯠꯅꯕ ꯂꯩꯈ꯭ꯔꯕ ꯑꯗꯨꯒꯨꯝꯕ ꯑꯩꯈꯣꯏꯒꯤ ꯂꯩꯕꯥꯛ ꯑꯃꯅꯦꯕ꯫ ꯃꯔꯤ ꯌꯦꯡꯉꯒꯗꯤ ꯚꯥꯔꯠ ꯍꯥꯏꯕꯁꯤꯗꯤ ꯇꯣꯉꯥꯟ ꯇꯣꯉꯥꯟꯕ ꯑꯩꯈꯣꯏ ꯄ꯭ꯔꯤꯟꯁꯦꯁ, ꯑꯩꯈꯣꯏꯒꯤ ꯅꯤꯡꯊꯧ ꯄꯥꯟꯕ ꯖꯃꯤꯟꯗꯥꯔꯒꯨꯝꯕ ꯑꯩꯈꯣꯏꯒꯤ 522ꯃꯨꯛꯅ ꯁꯦꯄꯔꯦꯠ ꯀꯔꯦꯛꯁꯟ ꯄꯨꯜꯂꯒ ꯁꯦꯝꯈꯤꯕ ꯑꯗꯨꯒꯨꯝꯕ ꯏꯟꯗꯤꯌꯥ ꯌꯨꯅꯤꯌꯟ ꯑꯃꯅꯦꯕꯀꯣ꯫ ꯃꯅꯤꯄꯨꯔꯒꯤ ꯏꯟꯗꯤꯌꯥꯒ ꯌꯦꯡꯅꯔꯒꯗꯤ ꯌꯥꯝ ꯁꯥꯊꯤꯅ ꯈꯦꯠꯅꯕ, ꯌꯥꯝ ꯈꯦꯠꯅꯩꯌꯦꯕ꯫ ꯅꯤꯡꯇꯝꯕꯒꯤ ꯄꯨꯋꯥꯔꯤꯒꯤ ꯏꯇꯤꯍꯥꯁ ꯂꯩꯖꯔꯤꯕ ꯃꯅꯤꯄꯨꯔ ꯍꯥꯏꯁꯦ ꯄꯨꯔꯥ ꯑꯩꯈꯣꯏꯒꯤ ꯅꯦꯆꯔꯦꯜ ꯑꯦꯌꯔ ꯀꯟꯗꯤꯁꯟ ꯍꯥꯏꯔꯤꯕ ꯑꯩꯅꯤ꯫ ꯑꯏꯪ ꯑꯁꯥ ꯑꯃꯅꯤ, ꯃꯌꯥꯝ ꯆꯞ ꯆꯥꯅ ꯂꯩꯔꯤꯕ, ꯅꯦꯆꯔꯦꯜ ꯔꯤꯁꯣꯔꯁ ꯀꯌꯥ ꯂꯩꯔꯤꯕ, ꯂꯣꯏꯅ ꯂꯩꯔꯤꯕ ꯑꯩꯈꯣꯏꯒꯤ ꯐꯣꯔꯦꯟ ꯄꯣꯂꯤꯁꯤ ꯃꯁꯥꯒꯤ ꯂꯩꯖꯔꯤꯕ ꯑꯗꯨꯝꯕ ꯂꯩꯕꯥꯛ ꯑꯃꯅꯦꯕ꯫ ꯑꯗꯨ ꯑꯁꯤꯒꯨꯝꯕ ꯂꯩꯕꯥꯛ ꯑꯃꯁꯤꯗ ꯚꯥꯔꯠꯇ ꯅꯝꯊꯤꯟ ꯇꯤꯟꯁꯤꯟꯈꯤꯕꯁꯤꯗꯒꯤ ꯑꯩꯈꯣꯏ ꯅꯝꯊꯤꯟ ꯇꯤꯟꯕꯁꯤ ꯌꯥꯔꯣꯏ, ꯃꯅꯤꯡ ꯃꯈꯥ ꯇꯝꯅ ꯍꯟꯖꯤꯟꯒꯅꯤ ꯍꯥꯏꯗꯅ ꯑꯩꯈꯣꯏꯒꯤ ꯅꯤꯡꯇꯝ ꯂꯥꯜꯍꯧꯕ ꯀꯌꯥ ꯑꯩꯈꯣꯏ ꯃꯅꯤꯄꯨꯔꯗ ꯊꯣꯛꯂꯛꯏꯕꯀꯣ꯫ ꯑꯗꯣ ꯃꯅꯤꯄꯨꯔꯗ ꯊꯣꯛꯂꯛꯏꯕ ꯅꯤꯡꯇꯝ ꯂꯥꯜꯍꯧꯕꯁꯤꯡꯁꯨ ꯃꯣꯏꯅ ꯑꯥꯎꯠꯂꯣꯅꯤ, ꯑꯥꯏꯟꯅ ꯌꯥꯗꯕꯅꯤ ꯍꯥꯏꯔꯒ ꯃꯣꯏꯅ ꯂꯧꯊꯣꯛꯏꯀꯣ꯫ ꯑꯗꯨ ꯃꯁꯦ UNꯒꯤ ꯃꯤꯠꯌꯦꯡꯗ ꯍꯦꯛ ꯌꯦꯡꯉꯛꯇꯅꯅꯦ, ꯑꯩꯈꯣꯏ ꯃꯅꯤꯄꯨꯔꯒꯤ ꯅꯤꯡꯇꯝ ꯂꯥꯜꯍꯧꯁꯤꯅ ꯆꯨꯝꯅ ꯐꯖꯅ ꯍꯦꯛ ꯆꯪꯁꯤꯜꯂꯨꯕ ꯃꯇꯝꯗꯗꯤ ꯊꯥ 2 ꯐꯥꯗꯅ ꯍꯦꯛ ꯍꯧꯕꯗ ꯅꯤꯡꯇꯝꯕ ꯐꯪꯒꯅꯤ꯫ ꯏꯁ ꯇꯤꯃꯣꯔ ꯐꯪꯉꯤ ꯀꯣ, ꯑꯗꯨꯗꯤ ꯍꯦꯟꯅ ꯏꯁ ꯇꯤꯃꯣꯔꯗꯒꯤ ꯍꯦꯟꯅ ꯑꯩꯈꯣꯏꯅ ꯍꯦꯟꯅ ꯃꯥꯒꯤ ꯂꯣꯏꯅ ꯃꯆꯜ ꯂꯩꯖꯕ ꯑꯗꯨꯒꯨꯝꯕ ꯃꯤ ꯑꯃꯅꯦꯕ꯫ ꯑꯗꯨꯅ ꯁꯨꯡꯁꯣꯏ ꯁꯣꯏꯗꯅ ꯃꯁꯦ ꯃꯣꯏꯒꯤ ꯅꯤꯡꯇꯝꯕꯒꯤ ꯂꯥꯜꯍꯧꯁꯤꯅ ꯀꯟꯈꯠꯂꯛꯏ, ꯃꯣꯏꯅ ꯐꯪꯈꯤꯅꯤ꯫ ꯚꯥꯔꯠꯇꯒꯤ ꯇꯣꯈꯥꯏ ꯇꯥꯔꯕ ꯅꯤꯡꯇꯝ ꯂꯩꯕꯥꯛ ꯑꯗꯨꯝ ꯑꯣꯏꯒꯅꯤ꯫ ꯃꯗꯨꯅꯗꯤ ꯃꯅꯤꯄꯨꯔꯁꯦ ꯚꯥꯔꯠꯀꯤ ꯀꯩ ꯍꯥꯏꯅꯤ, ꯀꯦꯞꯇꯤꯞ ꯃꯥꯔꯀꯦꯠ, ꯑꯆꯧꯕ ꯂꯂꯣꯟꯕ ꯀꯩꯊꯦꯜ ꯑꯃ ꯑꯣꯜꯍꯟꯕ, ꯃꯁꯥꯒꯤ ꯃꯔꯝꯗꯝꯒꯤ ꯂꯧꯕꯨꯛꯇꯒꯤ ꯐꯧ ꯄꯨꯊꯣꯛꯄ ꯉꯝꯍꯟꯗꯕ, ꯑꯩꯈꯣꯏꯒꯤ ꯁꯨꯄꯔ ꯐꯥꯏꯟꯁꯦ ꯂꯦꯝꯅ ꯄꯤꯖꯕꯅꯤ ꯈꯪꯗꯦ, ꯑꯗꯨꯝ ꯄꯤꯖꯔꯒ ꯂꯩꯕ, ꯏꯗꯨꯀꯦꯁꯟ ꯁꯦꯛꯇꯔꯗ, ꯑꯦꯅꯤ ꯁꯦꯛꯇꯔꯗ ꯂꯥꯏꯔꯤꯛ ꯃꯄꯨꯡ ꯐꯥꯅ ꯇꯝꯍꯟꯕ ꯉꯝꯗꯕ, ꯇ꯭ꯔꯥꯟꯁꯄꯣꯔꯠ ꯑꯦꯟ ꯀꯝꯃꯨꯅꯤꯀꯦꯁꯟꯗ ꯆꯠꯊꯣꯛ ꯆꯠꯁꯤꯟꯗꯅꯦ ꯀꯣ, ꯃꯁꯤ ꯃꯅꯤꯡ ꯃꯈꯥ ꯇꯝꯍꯟꯗꯅ ꯃꯁꯥꯒꯤ ꯃꯔꯝꯗꯝꯗ ꯆꯠꯄ ꯉꯝꯍꯟꯗꯕ, ꯑꯗꯒꯤ ꯏꯗꯨꯀꯦꯁꯟ ꯄꯣꯂꯤꯁꯤ ꯀꯥꯡꯈꯣꯡ ꯆꯥꯏꯕ, ꯑꯗꯩ ꯏꯀꯣꯅꯣꯃꯤ ꯄꯣꯂꯤꯁꯤ ꯃꯌꯥꯝꯁꯦ ꯃꯥꯡꯍꯟꯕ꯫ ꯑꯗꯨꯅ ꯃꯣꯏꯅ ꯑꯗꯩꯗ ꯄꯨꯝꯅꯃꯛꯁꯦ ꯃꯥꯡꯍꯟꯕ ꯁꯨꯃꯥꯏꯅ ꯅꯝꯊꯗꯅ ꯀꯥꯡꯂꯨꯞ ꯊꯣꯛꯇꯅ ꯁꯨꯃꯥꯏꯅ ꯇꯧꯗꯅ ꯑꯩꯈꯣꯏ ꯃꯣꯏꯁꯦ ꯅꯤꯡꯈꯥ ꯇꯝꯈ꯭ꯔꯒꯅꯤ ꯍꯥꯏꯕꯁꯤ ꯃꯣꯏꯅ ꯑꯩꯈꯣꯏꯒꯤ ꯃꯤꯠꯌꯦꯡ ꯑꯃ ꯌꯦꯡꯉꯕ꯭ꯔꯥ ꯍꯥꯏꯕꯁꯤ ꯑꯩꯈꯣꯏ ꯃꯌꯥꯝꯅ ꯑꯩꯈꯣꯏꯒꯤ ꯆꯤꯡꯅꯅꯤꯡꯉꯥꯏ ꯑꯩꯈꯣꯏꯒꯤ ꯑꯣꯏꯕ ꯃꯤꯠꯌꯦꯡ ꯑꯃꯗ ꯑꯩꯈꯣꯏ ꯍꯧꯖꯤꯛ ꯂꯩꯔꯤꯕꯅꯦꯕ꯫ ꯑꯗꯨꯅ ꯃꯅꯤꯄꯨꯔꯗ ꯑꯩꯈꯣꯏꯅ ꯀꯨꯏꯅ ꯑꯩꯈꯣꯏꯒꯤ ꯐꯨꯔꯨꯞ ꯀꯥꯡꯂꯨꯞ ꯃꯆꯦꯠ ꯑꯅꯤꯁꯤ ꯅꯝꯊꯗꯅ ꯌꯦꯡꯊꯤꯅ ꯂꯥꯟ ꯇꯧꯅꯕ ꯑꯣꯏꯔꯒꯗꯤ, ꯆꯣꯛꯊꯔꯒꯗꯤ, ꯂꯥꯏꯔꯤꯛ ꯇꯝꯕ ꯇꯝꯍꯧꯔꯔꯣꯏ, ꯁꯨꯕ ꯅꯣꯝꯕ ꯅꯣꯝꯍꯧꯔꯔꯣꯏ, ꯁꯣꯊ ꯂꯩꯔꯅꯤ꯫ ꯑꯗꯨꯗꯤ ꯚꯥꯔꯠꯅ ꯑꯩꯈꯣꯏ ꯁꯔꯄ꯭ꯔꯦꯁ ꯇꯧꯗꯅ ꯅꯝꯊꯗꯅ ꯊꯝꯅꯤꯡꯕ ꯄꯥꯝꯕꯗꯣ ꯑꯗꯨ ꯃꯣꯏ ꯃꯅꯤꯡ ꯊꯣꯛꯑꯅꯤ꯫ ꯑꯗꯨꯒ ꯑꯗꯨꯒꯤ ꯃꯇꯝꯗꯨꯗ ꯑꯗꯨ ꯌꯥꯔꯣꯏ ꯍꯥꯏꯅ ꯆꯣꯡꯊꯣꯛꯑꯒ ꯃꯃꯥꯡꯗ ꯍꯣꯠꯅꯗꯧꯔꯤꯕꯁꯤꯒ ꯃꯅꯤꯄꯨꯔ ꯂꯩꯉꯥꯛꯅꯦꯕ꯫ ꯃꯤꯌꯥꯝꯅ ꯈꯜꯂꯤꯕ, ꯁꯪꯕꯤꯙꯥꯟ ꯃꯇꯨꯡ ꯏꯟꯅ ꯈꯜꯂꯤꯕꯅꯦꯕ꯫ ꯑꯗꯨ ꯃꯌꯥꯝ ꯃꯅꯤꯄꯨꯔꯒꯤ ꯂꯩꯉꯥꯛꯁꯤꯡ ꯃꯌꯥꯝꯁꯤ ꯃꯣꯏꯅ ꯄꯄꯦꯠ ꯒꯚꯔꯟꯃꯦꯟ, ꯍꯪꯒꯤ ꯂꯥꯏꯙꯤꯒꯨꯝꯅ ꯃꯣꯏꯗꯤ ꯁꯥꯟꯅꯔꯒ ꯊꯝꯃꯒ ꯐꯝꯃꯨ, ꯂꯦꯞꯄꯨ, ꯆꯠꯂꯨ, ꯑꯗꯨ ꯇꯧ ꯍꯥꯏꯕ ꯇꯧꯕꯒꯤ ꯂꯩꯕꯒ ꯃꯥꯟꯅꯍꯟꯕꯒꯤ ꯃꯑꯣꯡꯗ ꯂꯩꯔꯤꯕꯅꯦꯕ꯫ ꯑꯗꯨ ꯅꯠꯇ꯭ꯔꯒꯗꯤ ꯀꯔꯤꯒꯤꯗꯃꯛꯇꯅꯣ ꯉꯁꯤ ꯐꯥꯎꯕ ꯊꯥ 19 ꯁꯨꯖꯤꯜꯂꯛꯂꯕ ꯑꯩꯈꯣꯏ ꯃꯅꯤꯄꯨꯔ ꯂꯥꯟ ꯑꯁꯤꯗ ꯚꯥꯔꯠꯀꯤ, ꯑꯩꯈꯣꯏ ꯃꯅꯤꯄꯨꯔꯒꯤ ꯃꯊꯧꯅꯥ ꯐꯔꯕ ꯃꯅꯤꯡꯖꯦꯜ ꯂꯩꯈ꯭ꯔꯕ ꯅꯦꯁꯅꯦꯂꯤꯖꯝꯅ ꯌꯣꯝꯃꯕ, ꯍꯥ? ꯑꯩꯈꯣꯏꯒꯤ ꯃꯅꯤꯄꯨꯔꯒꯤ ꯆꯤꯐ ꯃꯤꯅꯤꯁꯇꯔꯅ ꯀꯔꯤꯒꯤꯗꯃꯛꯇꯅꯣ ꯑꯩꯈꯣꯏꯒꯤ ꯃꯥꯅ ꯌꯥꯝ ꯇꯣꯏꯅ ꯄꯟꯖꯔꯤꯕ "ꯑꯩꯒꯤ ꯏꯄꯥꯅꯤ, ꯑꯩꯒꯤ ꯏꯃꯥꯅꯤ, ꯃꯦꯔꯥ ꯕꯥꯞ, ꯃꯦꯔꯥ ꯃꯥ" ꯍꯥꯏꯅ ꯍꯥꯏꯖꯔꯤꯕ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯎꯅꯔꯒ ꯃꯅꯤꯄꯨꯔ ꯂꯣꯏꯁꯤꯟꯅ ꯋꯥꯔꯤ ꯁꯥꯕ ꯉꯝꯗꯕ ꯀꯔꯤꯒꯤꯅꯣ? ꯑꯗꯨꯒ ꯑꯃꯔꯣꯝꯗ ꯑꯃꯨꯛ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯀꯔꯤꯒꯤꯗꯃꯛꯇꯅꯣ ꯃꯅꯤꯄꯨꯔꯁꯦ ꯑꯩꯈꯣꯏ ꯄꯥꯔꯠ ꯑꯣꯐ ꯏꯟꯗꯤꯌꯥꯒꯤꯅꯤ, ꯃꯅꯤꯄꯨꯔꯗ ꯑꯗꯨꯛ ꯁꯥꯡꯅ ꯊꯥ 19 ꯂꯥꯟ ꯊꯣꯛꯇꯅ ꯃꯤ ꯀꯌꯥ ꯃꯥꯡꯈ꯭ꯔꯕ, ꯃꯤ 230 ꯍꯦꯟꯅ ꯁꯤꯈ꯭ꯔꯕ, ꯌꯨꯝ ꯂꯤꯁꯤꯡ ꯀꯌꯥ ꯃꯩ ꯊꯥꯗꯣꯛꯇꯅ ꯔꯤꯂꯤꯐ ꯀꯦꯝꯞꯇ ꯃꯤ 64,000-5,000 ꯍꯦꯟꯅ ꯂꯩꯔꯕ ꯋꯥꯈꯜ ꯑꯃꯅꯤꯀꯣ꯫ ꯑꯁꯤ ꯃꯔꯛꯇ ꯑꯃꯨꯛ ꯇꯝꯅ, ꯆꯤꯡꯗ ꯀꯥꯗꯅ ꯆꯠꯄ ꯉꯝꯗ꯭ꯔꯦ, ꯑꯗꯒꯤ ꯆꯤꯡꯗ ꯇꯝꯄꯥꯛꯇ ꯆꯠꯇꯅ ꯑꯩꯈꯣꯏ ꯉꯝꯗ꯭ꯔꯦ꯫ ꯑꯃꯠꯇ ꯑꯩꯈꯣꯏ ꯃꯅꯤꯄꯨꯔꯁꯦ ꯁꯨꯃꯨꯛ ꯂꯩꯔꯦ꯫ ꯑꯗꯨꯅꯗꯤ ꯑꯩ ꯃꯁꯦ ꯑꯩ ꯚꯥꯔꯠꯀꯤ ꯄ꯭ꯔꯥꯏꯝ ꯃꯤꯅꯤꯁꯇꯔꯅ ꯍꯥꯏꯕꯗꯅꯦ, ꯑꯩ ꯂꯦꯝꯃꯔꯣꯏ꯫ ꯑꯩꯒꯤ ꯑꯄꯨꯟꯕ ꯃꯤꯠꯌꯦꯡ, ꯑꯄꯨꯟꯕ ꯚꯥꯔꯠ ꯍꯥꯏꯕꯗꯣ, One nation, one religion, one language ꯀꯥꯏ ꯍꯥꯏꯕꯒꯤ ꯑꯩꯒꯤ ꯄꯥꯝꯖꯔꯤꯕ ꯄꯨꯝꯅꯃꯛꯇꯣ ꯂꯣꯏꯅ ꯃꯥꯡꯉꯅꯤ꯫ ꯑꯗꯨꯅ ꯃꯅꯤꯄꯨꯔ ꯏꯁꯥꯃꯛ ꯆꯠꯂꯒ ꯂꯥꯜ ꯑꯁꯤ ꯈꯥꯝꯅꯤ ꯍꯥꯏꯕꯒꯤꯗꯤ ꯉꯥꯅ ꯈꯥꯝꯃꯝꯒꯅꯦꯕ꯫ ꯑꯄꯨꯟꯕ ꯚꯥꯔꯠꯄꯨ ꯅꯨꯡꯁꯤꯕ ꯄ꯭ꯔꯥꯏꯝ ꯃꯤꯅꯤꯁꯇꯔ ꯑꯃ ꯑꯣꯏꯔꯝꯃꯒꯗꯤ ꯃꯅꯤꯄꯨꯔ ꯅꯨꯡꯁꯤꯕ ꯌꯥꯎꯒꯗꯕꯅꯤ꯫ ꯑꯗꯨ ꯌꯥꯎꯗꯦꯕ꯫ ꯑꯗꯨꯅ ꯚꯥꯔꯠ ꯂꯩꯉꯥꯛꯅ ꯁꯥꯟꯅꯔꯤꯕ ꯑꯩꯈꯣꯏꯒꯤ ꯃꯌꯥꯝꯁꯦ, ꯂꯥꯂꯣꯡ ꯃꯌꯥꯝꯁꯦ ꯑꯩꯈꯣꯏꯒꯤ ꯃꯅꯤꯄꯨꯔꯒꯤ ꯂꯩꯉꯥꯛꯅ ꯑꯩꯈꯣꯏꯒꯤ ꯈꯪꯅ ꯈꯪꯅ ꯑꯗꯨꯒ ꯃꯤꯈꯥ ꯅꯤꯔꯒ ꯍꯤꯡꯉꯨꯕꯅꯤꯅ, ꯃꯅꯤꯡꯗ ꯊꯣꯛꯑꯒ ꯃꯔꯩꯕꯥꯛ ꯅꯤꯡꯕ, ꯃꯥꯅ ꯑꯩꯈꯣꯏ ꯅꯦꯁꯅꯦꯂꯤꯖꯝ ꯀꯣ, ꯑꯗꯨꯒꯤ ꯋꯥꯈꯜꯂꯣꯟ ꯑꯗꯣ ꯀꯔꯤꯝꯇ ꯉꯝꯗꯕꯅꯦꯕ꯫ ꯑꯗꯨꯅꯅꯤ꯫ ꯑꯗꯨꯒ ꯃꯅꯤꯄꯨꯔꯒꯤ ꯑꯁꯣꯝꯗꯒꯤ ꯁꯦꯟꯇ꯭ꯔꯦꯜ ꯑꯥꯔꯝ ꯐꯣꯔꯁ ꯃꯌꯥꯝꯁꯨ ꯊꯥꯖꯤꯜꯂꯛꯀꯅꯤ, ꯃꯣꯏꯒꯤ ꯆꯥꯕ ꯇꯤꯡꯅꯕ ꯀꯣ, ꯑꯩ ꯍꯥꯏꯁꯦ ꯂꯩꯕ, ꯑꯗꯨꯒ ꯇꯧꯐꯝ ꯊꯣꯛꯄꯗꯤ ꯑꯩꯈꯣꯏꯅ ꯊꯕꯛꯁꯦ ꯇꯧꯔꯣꯏꯕ꯫ ꯑꯗꯣ ꯁꯤꯒꯤ ꯃꯔꯛꯁꯤꯗ ꯑꯃꯨꯛ ꯃꯅꯤꯄꯨꯔꯒꯤ ꯐꯨꯔꯨꯞ ꯀꯥꯡꯂꯨꯞ ꯃꯌꯥꯝꯁꯤꯡꯁꯦ ꯑꯩꯈꯣꯏ ꯇꯣꯈꯥꯏ ꯇꯣꯈꯥꯏ ꯇꯥꯟꯅꯍꯜꯂꯀꯥꯟꯗ ꯑꯄꯨꯟꯕꯒꯤ ꯄꯥꯡꯒꯜ ꯁꯛꯇꯤ ꯁꯥꯒꯠꯄ ꯉꯝꯗꯕ꯫ ꯑꯗꯨꯒ ꯁꯤ ꯃꯔꯛꯁꯤꯗ ꯑꯃꯨꯛ ꯆꯤꯐ ꯃꯤꯅꯤꯁꯇꯔꯅ ꯃꯅꯤꯄꯨꯔ ꯊꯣꯛꯏꯕ ꯂꯥꯜ ꯑꯁꯦ ꯉꯁꯤꯁꯨ ꯍꯥꯏꯅꯦ, ꯃꯇꯝ ꯈꯔ ꯆꯪꯈꯤꯅꯤ ꯍꯥꯏꯌꯦ꯫ ꯃꯇꯝ ꯈꯔ ꯆꯪꯈꯤꯅꯤ ꯍꯥꯏꯌꯦꯕ꯫ ꯑꯗꯨꯅꯗꯤ ꯑꯗꯒꯤ ꯃꯅꯤꯄꯨꯔꯗꯤ ꯃꯥꯅ ꯆꯤꯐ ꯃꯤꯅꯤꯁꯇꯔꯅ ꯍꯥꯏꯅ ꯃꯅꯤꯄꯨꯔꯗꯤ ꯑꯩꯈꯣꯏꯒꯤ ꯑꯁꯦꯡꯕ ꯌꯦꯜꯍꯧꯃꯤꯗꯣ ꯈꯪꯗꯣꯛꯄꯗ ꯊꯕꯛ ꯂꯧꯈꯤꯒꯅꯤ, ꯑꯩꯈꯣꯏ NRC ꯆꯠꯍꯟꯒꯅꯤ ꯍꯥꯏꯌꯦꯕ꯫ NRC ꯆꯠꯍꯟꯒꯅꯤ ꯃꯥꯅ ꯍꯥꯏꯕꯗꯣ, ꯑꯩꯈꯣꯏ ꯌꯦꯜꯍꯧꯃꯤ ꯈꯟꯗꯣꯛꯄ ꯃꯌꯥꯝꯗꯣ ꯉꯁꯤ ꯐꯥꯎꯕꯗ ꯆꯤꯐ ꯃꯤꯅꯤꯁꯇꯔꯅ ꯍꯥꯏꯕ NRC ꯆꯠꯍꯟꯕ ꯍꯥꯏꯁꯦ ꯑꯆꯨꯝꯕ ꯈꯣꯡꯊꯥꯡꯅꯤ꯫ ꯌꯥꯡꯀꯣꯛꯅ ꯈꯞꯄꯒ ꯐꯝꯕꯥꯜ ꯈꯟꯗꯣꯛꯄ, ꯋꯥꯏ ꯈꯟꯗꯣꯛꯄꯗꯣ ꯑꯗꯨꯃꯥꯏꯅ ꯃꯁꯤ ꯐꯖꯅ ꯑꯩꯈꯣꯏꯒꯤ ꯑꯇꯩ ꯃꯌꯥꯝ ꯈꯟꯗꯣꯛꯇꯕ ꯌꯥꯔꯣꯏ ꯍꯥꯏꯕꯁꯤ ꯉꯁꯤ ꯐꯥꯎꯕ ꯃꯅꯤꯄꯨꯔꯗ NRC ꯆꯠꯍꯟꯅꯕꯒꯤ ꯊꯕꯛꯁꯦ ꯑꯩꯈꯣꯏ ꯚꯥꯔꯠ ꯂꯩꯉꯥꯛꯅꯅꯦ ꯄꯥꯏꯈꯠꯄꯤꯗꯅ ꯂꯩꯌꯦꯕ꯫ ꯑꯗꯨꯅ ꯌꯥꯝ ꯅꯨꯡꯉꯥꯏꯖꯩ ꯑꯣꯖꯥ, ꯑꯍꯥꯟꯕꯒꯤ ꯊꯝꯕꯤꯔꯤꯁꯦ꯫ ꯁꯤꯅꯤ ꯑꯩꯈꯣꯏꯅ ꯍꯥꯏꯖꯅꯤꯡꯉꯤꯁꯦ꯫ ꯃꯊꯪꯁꯦ ꯑꯩ ꯀꯩꯅꯣꯗ ꯂꯥꯛꯆꯒꯦ, ꯑꯣꯖꯥ ꯀꯩꯅꯣꯗ, ꯑꯣꯖꯥ ꯀꯤꯔꯟꯗ ꯂꯥꯛꯆꯒꯦ, ꯗꯥꯛꯇꯔ ꯀꯤꯔꯟ ꯌꯦꯟꯗ꯭ꯔꯦꯝꯕꯝꯗ ꯂꯥꯛꯆꯒꯦ, ꯁꯣꯁꯤꯌꯦꯜ ꯑꯦꯛꯇꯤꯚꯤꯁꯇ꯫ ꯑꯣꯖꯥ, ꯑꯩꯈꯣꯏꯅ ꯉꯁꯥꯏ ꯊꯝꯖꯔꯤꯕ ꯑꯩꯈꯣꯏ ꯇꯣꯄꯤꯛꯁꯤꯒ ꯃꯔꯤ ꯂꯩꯅꯅ ꯁꯤꯐꯥꯏꯗꯤ ꯂꯥꯛꯄ ꯑꯗꯨꯒ ꯆꯤꯡꯇꯝ ꯑꯅꯤꯗꯤ ꯐꯥꯎꯅꯔꯒ ꯆꯠꯄ ꯌꯥꯗꯕ, ꯁꯤ ꯀꯃꯥꯏꯅ ꯊꯝꯕꯤꯅꯤ, ꯀꯃꯥꯏꯅ ꯍꯥꯏꯕꯤꯅꯤ? ꯑꯣꯖꯥ, ꯁꯤ ꯇꯁꯦꯡꯅ ꯍꯥꯏꯔꯒꯗꯤ ꯑꯩꯈꯣꯏꯅ ꯍꯧꯖꯤꯛ ꯃꯅꯤꯄꯨꯔꯗ ꯊꯦꯡꯅꯔꯤꯕ, ꯃꯥꯌꯣꯛꯅꯔꯤꯕ ꯀꯩꯅꯣ, ꯀꯟꯐ꯭ꯂꯤꯛ ꯅꯠꯇ꯭ꯔꯒ ꯀ꯭ꯔꯥꯏꯁꯤꯁ ꯅꯠꯇ꯭ꯔꯒ ꯁꯤꯚꯤꯜ ꯋꯥꯔ ꯇꯥꯏꯞ ꯁꯤꯆꯨꯋꯦꯁꯟ ꯑꯁꯤ ꯑꯩꯈꯣꯏ ꯀꯀꯥ ꯁꯝꯖꯥꯏ ꯃꯃꯥꯡ ꯌꯥꯝ ꯐꯖꯅ ꯊꯝꯈ꯭ꯔꯦ꯫ ꯑꯗꯨꯒꯤ ꯃꯌꯥꯝꯗꯣ ꯑꯩ ꯍꯟꯖꯤꯟꯖꯔꯣꯏ꯫ ꯑꯗꯨꯒ ꯃꯥꯒꯤ ꯗ꯭ꯌꯨꯔꯦꯁꯟꯁꯤ ꯌꯥꯝ ꯁꯥꯡꯃꯟꯈ꯭ꯔꯦ, ꯀꯟꯐ꯭ꯂꯤꯛꯁꯤꯒꯤ ꯃꯦꯅꯦꯖꯃꯦꯟ ꯑꯃ ꯉꯁꯤ ꯉꯝꯗ꯭ꯔꯦ꯫ ꯑꯗꯨꯒ ꯔꯣꯡ ꯀꯟꯐ꯭ꯂꯤꯛ ꯃꯦꯅꯦꯖꯃꯦꯟ ꯍꯥꯏꯗꯨ ꯉꯁꯤꯗꯤ ꯇꯥꯔꯦ꯫ ꯑꯗꯨꯒ ꯇꯁꯦꯡꯅ ꯁꯤꯐꯥꯏ ꯃꯌꯥꯝ ꯑꯃ, ꯁꯦꯟꯇ꯭ꯔꯦꯜ ꯑꯥꯔꯝ ꯐꯣꯔꯁꯦꯁ, ꯄꯦꯔꯥꯃꯤꯂꯤꯇꯔꯤ ꯐꯣꯔꯁꯦꯁ ꯃꯌꯥꯝ ꯑꯃ ꯉꯁꯤ ꯂꯥꯛꯑꯒ ꯑꯩꯈꯣꯏ ꯁꯤꯗ ꯍꯥꯟꯅ ꯂꯩꯔꯝꯕ ꯀꯝꯄꯦꯅꯤ 185ꯀꯤ ꯃꯊꯛꯇ ꯄ꯭ꯂꯁ 50 ꯀꯝꯄꯦꯅꯤꯁ, ꯑꯦꯗꯤꯁꯅꯦꯜ ꯀꯝꯄꯦꯅꯤ ꯂꯥꯛꯈ꯭ꯔꯕꯅꯤ꯫ ꯑꯗꯣ ꯃꯈꯣꯏꯁꯤꯡꯁꯦ ꯑꯩꯈꯣꯏꯅ ꯉꯁꯤ ꯊꯕꯛ ꯇꯧꯗꯦ ꯍꯥꯏꯅ ꯑꯗꯨꯝ ꯂꯥꯎꯔꯤꯕꯅꯦ꯫ ꯊꯕꯛ ꯇꯧꯗ꯭ꯔꯤꯁꯦ ꯀꯔꯤ ꯃꯔꯝꯒꯤꯅꯣ ꯍꯥꯏꯕ ꯀꯥꯟꯗ, ꯑꯩꯈꯣꯏ ꯁ꯭ꯇꯦꯠꯀꯤ ꯑꯣꯏꯕ ꯁꯕꯖꯦꯛ, ꯌꯨꯅꯤꯌꯟ ꯁꯕꯖꯦꯛ, ꯑꯅꯤꯁꯤ ꯑꯗꯨꯝ ꯆꯌꯦꯠ ꯆꯌꯦꯠꯅꯔꯒ ꯂꯩꯔꯕ꯭ꯔꯥ? ꯑꯗꯨꯒ ꯃꯁꯤ ꯂꯩꯔꯤꯕ ꯄꯣꯠꯁꯤꯗ ꯑꯩꯈꯣꯏꯅ ꯀꯣꯟꯁꯇꯤꯇ꯭ꯌꯨꯁꯟꯒꯤ ꯄ꯭ꯔꯣꯕꯤꯖꯟ ꯃꯌꯥꯝ ꯑꯃ, ꯉꯁꯤ ꯄ꯭ꯔꯣꯚꯥꯏꯗ ꯇꯧꯔꯤꯕ ꯀꯣꯟꯁꯇꯤꯇ꯭ꯌꯨꯁꯟꯒꯤ ꯄ꯭ꯔꯣꯕꯤꯖꯟꯁꯤꯡꯁꯦ, ꯃꯁꯤ ꯑꯩꯈꯣꯏꯅ ꯆꯣꯡꯒꯥꯟ ꯆꯣꯡꯒꯥꯟ ꯀꯥꯜꯂꯒ ꯃꯥꯒꯤ ꯄ꯭ꯔꯣꯁꯤꯗꯨꯔ ꯃꯌꯥꯝꯁꯤꯡ, ꯆꯠꯅꯒꯗꯕ ꯃꯌꯥꯝ, ꯆꯠꯅ ꯀꯥꯡꯂꯣꯟ, ꯆꯠꯅ ꯄꯊꯥꯞ, ꯔꯨꯜꯁ, ꯔꯦꯒꯨꯂꯦꯁꯟ ꯃꯌꯥꯝꯁꯤꯡꯁꯦ ꯑꯣꯟꯅ ꯇꯩꯅ ꯑꯣꯟꯅ ꯇꯩꯅ ꯈꯪꯒꯗꯕꯁꯤꯡꯗꯨꯅ ꯈꯪꯗꯕꯒꯤꯔꯥ, ꯅꯠꯇ꯭ꯔꯒꯅ ꯈꯪꯅ ꯈꯪꯅ ꯃꯗꯨ ꯆꯣꯡꯒꯥꯟ ꯆꯣꯡꯒꯥꯟ ꯀꯥꯜꯂꯒ ꯆꯠꯄꯗꯒꯤꯔꯥ, ꯉꯁꯤꯗꯤ ꯑꯩꯈꯣꯏꯅ ꯈꯣꯡꯈꯥꯡ ꯆꯥꯏꯕ ꯂꯝꯗꯝ ꯑꯃ, ꯂꯩꯕꯥꯛ ꯑꯃ ꯅꯠꯇ꯭ꯔꯒ ꯁꯥꯁꯟ ꯑꯃ ꯑꯣꯏꯔꯛꯑꯦ ꯀꯥꯏꯅ ꯄ꯭ꯔꯖꯥ ꯃꯤꯌꯥꯝꯅ ꯉꯁꯤ ꯊꯥ 19 ꯃꯄꯨꯡ ꯐꯥꯖꯤꯜꯂꯕꯁꯤꯐꯥꯎ ꯁꯨꯃꯥꯏꯅ ꯇꯧꯋꯦꯅ ꯍꯥꯏꯅꯔꯛꯏꯁꯦ꯫ ꯁ꯭ꯋꯥꯏꯁꯤꯅꯦ꯫ ꯑꯗꯣ ꯀꯣꯟꯁꯇꯤꯇ꯭ꯌꯨꯁꯟ ꯀꯔꯤꯒꯤ ꯂꯩꯔꯝꯃꯤꯕꯅꯣ? ꯀꯣꯟꯁꯇꯤꯇ꯭ꯌꯨꯁꯟꯁꯤꯅ ꯑꯩꯈꯣꯏꯒꯤ ꯃꯥꯒꯤ ꯏꯝꯄꯣꯔꯇꯦꯟꯁ ꯀꯔꯤꯅꯣ ꯍꯥꯏꯕ ꯄꯣꯠꯁꯤꯡꯁꯦ ꯑꯩꯈꯣꯏ ꯉꯁꯤ ꯌꯥꯝ ꯀꯨꯞꯅ ꯅꯩꯅꯕ ꯃꯊꯧ ꯇꯥꯏꯌꯦꯕ꯫ ꯉꯁꯤꯗꯤ ꯑꯩꯈꯣꯏ ꯌꯦꯡꯕꯤꯌꯣꯕ, ꯑꯩꯈꯣꯏ ꯀꯥ ꯁꯝꯅ ꯍꯥꯏꯕꯁꯨ ꯈꯤꯇꯪꯗꯤ ꯌꯥꯎꯈꯤꯀꯣ, ꯑꯩ ꯈꯤꯇꯪ ꯁꯄ꯭ꯂꯤꯃꯦꯟ ꯇꯧꯖꯔꯒ ꯑꯩꯈꯣꯏꯅ ꯁꯨꯝ ꯉꯥꯡꯊꯣꯛꯇꯅ ꯊꯝꯃꯒꯦꯅ ꯈꯜꯂꯕꯁꯤꯡꯗꯨꯁꯨ ꯉꯥꯡꯕ ꯅꯨꯡꯉꯥꯏꯇꯦ ꯈꯟꯕꯁꯦ꯫ ꯉꯁꯤꯗꯤ ꯑꯩꯈꯣꯏꯁꯨ ꯃꯗꯨ, ꯋꯦꯗꯔ ꯃꯁꯦ ꯁꯕꯖꯦꯛ ꯇꯨ ꯀꯔꯦꯛꯁꯟ ꯑꯗꯨꯝ ꯑꯣꯏꯁꯤ, ꯕꯠ ꯑꯗꯨꯕꯨ ꯑꯩꯈꯣꯏꯒꯤ as far my knowledge is concerned, ꯑꯩꯈꯣꯏꯅ ꯊꯦꯡꯅꯖꯕ, ꯑꯩꯈꯣꯏꯅ ꯀꯣꯟꯁꯇꯤꯇ꯭ꯌꯨꯁꯟꯒꯤ ꯅꯠꯇ꯭ꯔꯒ ꯃꯥꯒꯤ ꯑꯥꯔꯇꯤꯀꯜ ꯃꯌꯥꯝ ꯁꯨꯝ ꯅꯩꯅꯔꯛꯄ ꯃꯇꯝꯗ, ꯉꯁꯤꯗꯤ ꯑꯥꯔꯇꯤꯀꯜ 19ꯁꯤ ꯌꯥꯝꯅ ꯃꯔꯨ ꯑꯣꯏꯕ ꯄꯣꯠ ꯑꯃꯅꯤ ꯍꯥꯏꯕ ꯇꯥꯔꯒꯁꯨ, ꯃꯁꯤ ꯂꯥꯟꯅ ꯃꯤꯁꯌꯨꯁ ꯇꯧꯕ, ꯃꯤꯁꯑꯦꯛꯁꯔꯁꯥꯏꯁ ꯇꯧꯕ, ꯑꯗꯨꯒ ꯑꯗꯨꯒꯨꯝꯕ ꯃꯌꯥꯝ ꯑꯃ ꯁꯤ ꯌꯥꯎꯗꯕ ꯅꯠꯇꯦ꯫ Article 19 clause 1 sub clause Aꯗ right to freedom of speech and expression ꯄꯤ ꯍꯥꯏꯅꯕꯨ ꯑꯩꯅ ꯉꯥꯡꯅꯤꯡ ꯉꯥꯡꯅꯤꯡꯕ, ꯇꯧꯅꯤꯡ ꯇꯧꯅꯤꯡꯕ ꯇꯧꯕꯁꯦ ꯌꯥꯕꯗꯤ ꯅꯠꯇꯦ, ꯑꯗꯨꯕꯨ ꯉꯥꯡꯅꯔꯤꯕꯅꯦꯕ꯫ ꯁ꯭ꯋꯥꯏꯁꯤꯗ ꯑꯩꯈꯣꯏ ꯑꯃꯅ ꯉꯥꯡꯕ, ꯑꯃꯅ ꯇꯥꯗꯕ, ꯑꯗꯒꯤ ꯑꯃꯅ ꯑꯃ ꯆꯤꯡꯊꯅꯕ ꯍꯣꯠꯅꯕ, ꯑꯃꯅ ꯇꯧꯕ, ꯑꯃꯅ ꯁꯤꯡꯊꯥꯗꯕ ꯄꯣꯠ ꯃꯌꯥꯝ ꯑꯃ ꯎꯔꯦ꯫ ꯁꯤ ꯎꯅꯔꯛꯏ ꯄꯣꯠ ꯃꯌꯥꯝ ꯃꯔꯛꯁꯤꯗ ꯉꯁꯤ ꯑꯩꯈꯣꯏ ꯋꯥꯍꯪ ꯑꯣꯏꯅ ꯏꯔꯥꯡꯁꯤꯅ ꯍꯦꯛ ꯍꯧꯔꯛꯄꯗꯒꯤ ꯑꯩꯈꯣꯏ ꯑꯃꯤꯠ ꯁꯥꯍ ꯑꯃꯨꯛꯇꯤ ꯀꯣꯏꯔꯝꯃꯒ ꯑꯃꯨꯛ ꯃꯈꯥ ꯇꯥꯕ ꯂꯥꯛꯀꯅꯤꯒ ꯂꯥꯛꯈꯤꯗ꯭ꯔꯦꯀꯣ꯫ ꯑꯗꯣ ꯉꯁꯤ ꯑꯩꯈꯣꯏ ꯄ꯭ꯔꯖꯥꯁꯤꯡꯒꯤ ꯋꯥꯍꯪꯗꯨꯅꯦ ꯑꯩꯅ ꯊꯝꯒꯅꯤꯅ, ꯋꯥꯍꯪꯗꯨꯒꯤ ꯃꯔꯨꯝꯗ ꯆꯦꯜꯂꯤꯕ ꯑꯅꯩꯕ ꯏꯆꯦꯜ ꯍꯥꯏꯒꯗ꯭ꯔꯥ, ꯅꯠꯇ꯭ꯔꯒꯅ ꯃꯗꯨꯒꯤ ꯋꯥꯍꯟꯊꯣꯛ ꯂꯥꯟꯅ ꯍꯟꯕ ꯍꯥꯏꯒꯗ꯭ꯔꯥ, ꯑꯩꯈꯣꯏꯅ ꯂꯥꯜꯂꯤꯕ꯭ꯔꯥ, ꯁ꯭ꯇꯦꯠꯀꯤ ꯀꯩꯅꯣꯗ ꯂꯥꯜꯂꯤꯕ꯭ꯔꯥ, ꯏꯂꯦꯛꯇꯦꯠ ꯃꯌꯥꯝ ꯂꯥꯜꯂꯤꯕ꯭ꯔꯥ, ꯅꯠꯇ꯭ꯔꯒ ꯌꯨꯅꯤꯌꯟꯒꯤ ꯀꯩꯅꯣ, ꯁꯦꯟꯇ꯭ꯔꯦꯜꯒꯤ ꯀꯩꯅꯣꯁꯤꯡꯁꯤꯅ ꯂꯥꯜꯂꯤꯕ꯭ꯔꯥ ꯍꯥꯏꯕꯗ, ꯑꯃꯤꯠ ꯁꯥꯍ ꯋꯥ ꯉꯥꯡꯗ꯭ꯔꯦ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯂꯥꯛꯇꯦ, ꯋꯥ ꯉꯥꯡꯗ꯭ꯔꯦ ꯍꯥꯏꯕ ꯋꯥꯐꯝꯁꯦ ꯑꯗꯨꯝ ꯍꯥꯏ꯫ ꯁ꯭ꯋꯥꯏꯗ ꯑꯩꯈꯣꯏꯒꯤ ꯍꯧꯖꯤꯛ ꯂꯩꯔꯤꯕ ꯁ꯭ꯇꯦꯠꯀꯤ ꯂꯩꯔꯤꯕ ꯃꯑꯣꯡ, ꯑꯗꯨꯒ ꯍꯧꯖꯤꯛ ꯂꯩꯔꯤꯕ ꯍꯤꯡꯉꯤꯕ ꯃꯑꯣꯡꯁꯦ, ꯑꯥꯔꯇꯤꯀꯜ 355ꯁꯦ ꯃꯁꯤ ꯆꯠꯅꯩ ꯅꯠꯇ꯭ꯔꯒ ꯆꯠꯅꯗꯦꯅ ꯑꯗꯨꯝ ꯆꯃꯝꯅꯕ ꯑꯃꯗꯤ ꯂꯩꯌꯦ꯫ Then ꯑꯩꯈꯣꯏꯅ ꯁ꯭ꯋꯥꯏꯗ ꯑꯥꯔꯇꯤꯀꯜ 356 ꯄ꯭ꯔꯁꯤꯗꯦꯟꯠ ꯔꯨꯜ ꯁꯤ ꯂꯥꯛꯇ꯭ꯔꯤꯉꯩ ꯃꯃꯥꯡꯗ ꯑꯩꯈꯣꯏ ꯀꯔꯤꯒꯨꯝꯕ ꯁ꯭ꯇꯦꯠꯀꯤ ꯃꯄꯥꯡꯒꯜꯁꯤꯡꯁꯦ ꯌꯥꯝꯅ ꯁꯣꯟꯊꯔꯛꯄ ꯇꯥꯔꯒꯗꯤ, ꯑꯥꯔꯇꯤꯀꯜ 355 ꯍꯥꯏꯕꯁꯦ ꯍꯦꯛꯇ ꯗꯥꯏꯔꯦꯛ ꯑꯣꯏꯅ ꯁ꯭ꯇꯦꯠꯀꯤ ꯄꯋꯥꯔꯁꯤꯡꯗꯣ ꯂꯧꯊꯣꯛꯑꯀꯥꯟꯗ, ꯗꯤꯖꯣꯜꯕ ꯇꯧꯊꯣꯛꯑꯀꯥꯟꯗ, ꯅꯠꯇ꯭ꯔꯒ ꯑꯦꯅꯤꯃꯦꯇꯦꯗ ꯁꯁꯄꯦꯟꯁꯟ ꯊꯝꯃꯀꯥꯟꯗ ꯑꯩꯈꯣꯏ ꯁ꯭ꯇꯦꯠꯀꯤ ꯁꯥꯁꯟ ꯂꯩꯉꯥꯛꯁꯦ ꯊꯨꯒꯥꯏꯕꯒꯤ ꯋꯥꯐꯝ ꯅꯠꯇꯕꯗ, ꯑꯣꯖꯥ ꯔꯟꯖꯤꯠ, ꯆꯥꯟꯁꯦꯁ ꯑꯃ 3 months or extendable up to 6 months or more, ꯑꯣꯏꯕ ꯌꯥꯏ, ꯕꯠ ꯑꯗꯨꯕꯨ ꯑꯥꯔꯇꯤꯀꯜ 355ꯁꯦ ꯍꯥꯟꯅ ꯏꯝꯄꯣꯁ ꯇꯧꯔꯀꯥꯟꯗ ꯉꯁꯤ ꯁ꯭ꯇꯦꯠ ꯑꯃꯗ ꯃꯥꯒꯤ ꯁꯥꯁꯟꯗꯨ ꯏꯝꯄ꯭ꯔꯨꯞ ꯇꯧꯕ꯭ꯔꯥ, ꯉꯝꯃꯤꯕ꯭ꯔꯥ, ꯆꯂꯥꯏꯕ ꯉꯝꯃꯤꯕ꯭ꯔꯥ, ꯁꯥꯁꯟ ꯇꯧꯕ ꯉꯝꯃꯤꯕ꯭ꯔꯥ ꯌꯦꯡꯅꯕꯒꯤꯗꯃꯛꯇ ꯄꯤꯔꯛꯄ ꯌꯥꯝꯅ ꯃꯑꯣꯡ ꯇꯥꯕ ꯑꯗꯨꯝꯕ ꯑꯥꯔꯇꯤꯀꯜ ꯑꯃꯈꯛꯅꯤ ꯏꯟꯁꯔꯠ ꯇꯧꯁꯤꯜꯂꯛꯏꯁꯦ꯫ ꯌꯥꯝꯅ ꯃꯃꯥꯡꯒꯤ ꯑꯥꯔꯂꯤ ꯄꯦꯔꯦꯗꯇ ꯑꯩꯈꯣꯏ ꯃꯗꯨ ꯀꯣꯟꯁꯇꯤꯇ꯭ꯌꯨꯁꯟꯗ ꯌꯥꯎꯔꯝꯕ ꯅꯠꯇꯦ, ꯕꯠ ꯑꯥꯔꯇꯤꯀꯜ 355 ꯀꯔꯤ ꯃꯔꯝꯒꯤ ꯏꯟꯁꯔꯠ ꯇꯧꯁꯤꯜꯂꯛꯏꯅꯣ ꯀꯣꯟꯁꯇꯤꯇ꯭ꯌꯨꯁꯟ ꯍꯥꯏ ꯃꯇꯝꯗ ꯍꯧꯖꯤꯛꯀꯤ ꯄꯣꯠꯇꯨꯅꯦ꯫ ꯃꯁꯤꯗꯤ ꯑꯩꯈꯣꯏꯅ ꯂꯥꯟꯅ ꯋꯥꯍꯟꯊꯣꯛ ꯈꯔ ꯍꯜꯂꯤꯕꯅꯤ꯫ ꯑꯩꯈꯣꯏꯁꯨ ꯃꯁꯦ ꯑꯩꯈꯣꯏꯅ ꯍꯥꯏꯅꯤꯡꯗ꯭ꯔꯒꯁꯨ ꯉꯁꯤ ꯍꯥꯏꯔꯛꯏꯁꯤ ꯀꯔꯤꯒꯤꯅꯣ ꯍꯥꯏ ꯀꯥꯟꯗ, ꯑꯥꯔꯇꯤꯀꯜ 355ꯁꯤꯅ ꯇꯧꯔꯤꯕꯁꯤꯗꯤ ꯁ꯭ꯇꯦꯠꯀꯤ ꯄꯥꯡꯒꯜ ꯍꯥꯞꯄꯤꯒꯦ ꯍꯥꯏꯅ ꯆꯪꯉꯛꯄ ꯄꯣꯠꯅꯦꯕ꯫ ꯑꯩꯈꯣꯏꯅ ꯂꯥꯟꯅ ꯃꯤꯁꯏꯟꯇꯔꯄ꯭ꯔꯤꯠ ꯇꯧꯅꯕ ꯈꯔ ꯂꯩꯔꯦ ꯑꯣꯖꯥ ꯁ꯭ꯋꯥꯏꯗꯀꯣ꯫ ꯁꯤꯒꯤꯁꯦ ꯑꯩꯈꯣꯏ ꯁꯨꯝ ꯑꯩꯈꯣꯏ ꯃꯌꯥꯝꯅ ꯉꯁꯥꯏꯒꯤ ꯌꯨꯅꯤꯌꯟ ꯁꯕꯖꯦꯛ ꯁ꯭ꯇꯦꯠꯁꯨ ꯈꯟꯅꯔꯛꯄꯒꯤ ꯄꯣꯠꯇꯨꯗ ꯑꯩꯈꯣꯏꯅ ꯌꯨꯅꯤꯌꯟꯅ ꯉꯁꯥꯏꯒꯤ ꯇꯧꯕꯗ, Union Government of India, central governmentꯅ ꯗꯣꯛ ꯂꯥꯎꯅ ꯑꯩꯈꯣꯏꯒꯤ ꯑꯦꯅꯤꯃꯦꯇꯦꯗ ꯁꯁꯄꯦꯟꯁꯟ ꯅꯠꯇ꯭ꯔꯒꯅ ꯗꯤꯖꯣꯜꯕ ꯄꯨꯔꯥ ꯇꯧꯊꯣꯛꯑꯀꯥꯟꯗ ꯇꯧꯕꯗꯨꯁꯨ ꯑꯩꯈꯣꯏ ꯗꯕꯜ ꯏꯟꯖꯤꯟ ꯒꯚꯔꯟꯃꯦꯟ ꯑꯣꯏꯕꯅꯤꯅ ꯇꯧꯅꯤꯡꯉꯝꯃꯣꯏ꯫ ꯇꯧꯅꯤꯡꯗ꯭ꯔꯕꯅꯤꯅ ꯃꯥꯒꯤ ꯉꯁꯥꯏꯒꯤ ꯁꯦꯟꯇꯔꯗ ꯉꯁꯥꯏꯒꯤ ꯑꯃꯤꯠ ꯁꯥꯍ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯍꯣꯏꯅ ꯁꯦꯟꯇꯔꯗ ꯄꯥꯏꯔꯤꯕ ꯄꯣꯠꯅꯤꯅ ꯉꯁꯥꯏꯒꯤ ꯃꯥꯒꯤ ꯒꯚꯔꯟꯃꯦꯟꯗꯨ ꯃꯥꯒꯤ ꯄꯣꯠꯇꯨ ꯌꯥꯔꯤꯈꯣꯏ ꯀꯜꯂꯒ ꯍꯤꯡꯉꯒ ꯆꯠꯂꯒ ꯃꯁꯤꯒꯤ ꯄꯣꯠꯁꯦ ꯉꯥꯛꯊꯣꯛꯄ ꯌꯥꯒꯗ꯭ꯔꯥꯅ ꯈꯜꯂꯦ꯫ ꯌꯨꯅꯤꯌꯟꯒꯤ ꯁꯕꯖꯦꯛꯇꯨꯒꯤ ꯃꯅꯨꯡ ꯆꯟꯅ ꯄꯥꯔꯠ ꯑꯦꯟ ꯄ꯭ꯔꯣꯁꯤꯖꯔ ꯑꯃ ꯑꯣꯏꯅ ꯉꯁꯥꯏꯒꯤ ꯁꯦꯟꯇ꯭ꯔꯦꯜ ꯑꯥꯔꯝ ꯐꯣꯔꯁꯦꯁ, ꯄꯦꯔꯥꯃꯤꯂꯤꯇꯔꯤ ꯐꯣꯔꯁꯦꯁꯁꯤꯡꯁꯦ ꯊꯥꯖꯤꯜꯂꯛꯄꯅꯦꯅ ꯂꯧꯋꯦꯕ꯫ ꯏꯐ ꯁ꯭ꯇꯦꯠꯁꯤꯅ ꯉꯁꯥꯏꯒꯤ ꯇꯧꯔꯤꯕ ꯊꯕꯛ ꯊꯧꯔꯝꯁꯤꯗ ꯅꯤꯡꯖꯤꯡ ꯃꯥꯡꯖꯤꯡꯅ ꯉꯁꯥꯏꯒꯤ ꯂꯩꯔꯤꯕ ꯍꯤꯡꯉꯤꯕ꯭ꯔꯥ ꯁꯤꯔꯤꯕ꯭ꯔꯥ ꯈꯪꯗꯕꯁꯤꯗ ꯉꯁꯥꯏꯒꯤ ꯗꯛ ꯂꯥꯎꯅ ꯑꯦꯅꯤꯃꯦꯇꯦꯗ ꯁꯁꯄꯦꯟꯁꯟ ꯊꯝꯖꯤꯟꯈ꯭ꯔꯒꯗꯤ ꯄꯣꯠꯇꯨ ꯉꯁꯥꯏ ꯁ꯭ꯇꯦꯠꯀꯤ ꯀꯩꯅꯣꯗꯤ ꯂꯩꯔꯔꯣꯏꯗꯅꯀꯣ, ꯅꯠꯇ꯭ꯔꯒ ꯗꯤꯖꯣꯜꯕ ꯇꯧꯊꯣꯛꯈ꯭ꯔꯒꯗꯤ, ꯗꯤꯖꯣꯜꯕꯃꯛꯇꯤ ꯇꯧꯅꯤ ꯊꯥꯖꯗꯦ꯫ ꯁ꯭ꯋꯥꯏꯗ ꯑꯩꯈꯣꯏꯒꯤ ꯃꯇꯦꯡ ꯄꯥꯡꯕ ꯂꯥꯛꯄꯅꯤ, ꯁ꯭ꯇꯦꯠ ꯑꯃ ꯃꯄꯥꯡꯒꯜ ꯁꯣꯟꯊꯕꯒꯤ ꯍꯥꯏꯕꯁꯦ ꯑꯩꯈꯣꯏ ꯉꯁꯤ ꯄ꯭ꯔꯖꯥꯁꯤꯡꯅ ꯉꯁꯥꯏ ꯂꯥꯟꯅ ꯃꯤꯁꯏꯟꯇꯔꯄ꯭ꯔꯤꯠ ꯇꯧꯕꯁꯨ ꯑꯗꯨꯝ ꯌꯥꯎꯅꯔꯤꯕꯀꯣ꯫ ꯏꯚꯟ ꯑꯩꯈꯣꯏꯁꯨ ꯉꯁꯥꯏ ꯁꯥꯎꯅꯤꯡꯕꯅꯤꯅ ꯃꯣꯏꯅ ꯇꯧꯗꯕ, ꯀꯩꯅꯣ, ꯂꯦꯖꯤꯁꯂꯦꯆꯔꯁꯤꯡꯒꯤ ꯃꯈꯣꯏꯒꯤ first and foremost duty of an elected representative ꯀꯔꯤꯅꯣ? ꯑꯩꯈꯣꯏꯅ ꯇꯣꯏꯅ ꯍꯪꯕ ꯀꯣꯏꯁꯟꯅꯤ꯫ ꯀꯔꯤꯒꯤꯅꯣ ꯍꯥꯏꯀꯥꯟꯗ, to protect the dignity of the house꯫ ꯀꯩꯒꯤꯅꯣ to protect the dignity of the house ꯍꯥꯏꯗꯤ? Because house serves the nation ꯍꯥꯏꯌꯦꯕꯀꯣ꯫ ꯍꯥꯏꯔꯕꯅꯦ ꯀꯩꯅꯣ ꯑꯗꯨꯋꯥꯏꯗ ꯃꯥꯒꯤ ꯇꯧꯗꯧꯁꯦ? To protect the property and life of the common people ꯍꯥꯏꯅ ꯉꯁꯥꯏꯒꯤ ꯈ꯭ꯋꯥꯏꯗꯒꯤ ꯑꯍꯥꯟꯕ ꯐꯥꯔꯁ ꯄ꯭ꯔꯥꯏꯌꯣꯔꯤꯇꯤ ꯑꯣꯏꯅ ꯂꯩꯒꯗꯕ ꯄꯣꯠꯁꯦ, what should be the first and foremost duty on elected representative ꯍꯥꯏꯕꯁꯦ ꯉꯁꯤꯗꯤ ꯑꯩꯈꯣꯏ protect life and property of common peopleꯁꯦ ꯉꯁꯤ ꯉꯝꯗ꯭ꯔꯦ ꯍꯥꯏꯕ ꯈꯪꯉꯕꯅꯤꯅ, ꯑꯩꯈꯣꯏꯒꯤ ꯑꯥꯔꯇꯤꯀꯜ 355ꯁꯦ ꯏꯝꯄꯣꯁ ꯇꯧꯁꯤꯜꯂꯀꯥꯟꯗ ꯉꯁꯥꯏꯒꯤ ꯑꯩꯈꯣꯏꯒꯤ ꯃꯇꯦꯡ ꯄꯥꯡꯕꯤꯅꯕ ꯂꯥꯛꯄꯗ PR ꯂꯥꯛꯇ꯭ꯔꯤꯐꯥꯎꯒꯤ ꯃꯃꯥꯡꯗ ꯍꯥꯏꯇꯥꯔꯦ꯫ ꯑꯗꯨ ꯑꯩꯈꯣꯏꯅ ꯁ꯭ꯋꯥꯏꯗ PR ꯄꯥꯝꯕꯒꯤ ꯋꯥꯗꯤ ꯅꯠꯇꯅ, ꯃꯌꯥꯝ ꯑꯃꯅ PR ꯗꯤꯃꯥꯟ ꯇꯧꯔꯤꯁꯤ ꯀꯅꯥꯅꯣ? ꯑꯩꯈꯣꯏ ꯇꯁꯦꯡꯅ ꯐꯨꯔꯨꯞꯁꯤꯒꯤ, ꯀꯥꯡꯂꯨꯞꯁꯤꯒꯤ ꯇꯁꯦꯡꯅ ꯆꯨꯝꯃꯒꯁꯨ ꯂꯥꯜꯂꯒꯁꯨ ꯅꯝꯊꯕ ꯄꯥꯝꯕ ꯈꯔꯅꯗꯤ ꯉꯁꯥꯏ ꯄ꯭ꯔꯁꯤꯗꯦꯟꯠ ꯔꯨꯜꯗꯨ ꯊꯝꯖꯤꯜꯂꯀꯥꯟꯗ ꯉꯁꯥꯏ ꯑꯩꯈꯣꯏꯒꯤ ꯁ꯭ꯇꯦꯠꯁꯤꯗ ꯑꯩꯈꯣꯏꯅ ꯑꯀꯤꯕ ꯇꯨꯖꯨꯡꯕ, ꯇꯦꯔꯔ ꯑꯣꯏꯕ ꯌꯥꯕ ꯃꯌꯥꯝ ꯄꯣꯛꯂꯛꯄ ꯌꯥꯏ ꯍꯥꯏꯅ ꯋꯥꯈꯜꯗ ꯁꯥꯒꯠꯄ ꯃꯌꯥꯝ ꯑꯃ ꯂꯩꯕꯗꯨꯅꯁꯨ ꯀꯤꯕꯒꯤ PR ꯂꯥꯛꯄ ꯀꯤꯅꯩ꯫ ꯑꯗꯨꯕꯨ ꯒꯚꯔꯟꯃꯦꯟꯠꯀꯤ ꯄꯥꯏꯔꯤꯕꯁꯤꯡꯗꯗꯤ ꯃꯗꯨꯅ ꯉꯁꯥꯏꯒꯤ ꯃꯈꯣꯏꯒꯤ ꯄꯥꯋꯔ ꯂꯧꯊꯣꯛꯄ, ꯐꯪꯁꯟ ꯂꯩꯍꯟꯗꯕ ꯄꯣꯠꯇꯨꯒꯤ ꯑꯃ ꯑꯣꯏꯔꯒꯁꯨ, ꯉꯁꯥꯏ ꯀꯣꯟꯁꯇꯤꯇ꯭ꯌꯨꯁꯟꯒꯤ ꯄ꯭ꯔꯣꯕꯤꯖꯟꯅ ꯄ꯭ꯔꯣꯚꯥꯏꯗ ꯇꯧꯔꯤꯕ ꯏꯃꯔꯖꯦꯟꯁꯤ ꯄ꯭ꯔꯣꯕꯤꯖꯟ ꯑꯥꯔꯇꯤꯀꯜ 352 ꯇꯨ 360 ꯐꯥꯎꯗ ꯌꯥꯎꯔꯤꯕ ꯃꯌꯥꯝꯁꯤꯡꯁꯦ ꯑꯩꯈꯣꯏ ꯁ꯭ꯋꯥꯏꯗ ꯑꯩꯈꯣꯏꯒꯤ ꯃꯅꯤꯄꯨꯔꯒꯤ ꯑꯣꯏꯅꯗꯤ ꯉꯁꯤ ꯐꯪꯉꯛꯇꯕꯅꯤꯅ, ꯑꯩꯈꯣꯏ ꯁ꯭ꯋꯥꯏꯗ ꯂꯣ ꯑꯣꯐ the ꯂꯦꯟ, ꯑꯗꯨꯒ ꯔꯨꯜ ꯑꯣꯐ ꯂꯣ ꯂꯩ ꯂꯩꯇꯦ ꯍꯥꯏꯅꯔꯤꯕ ꯄꯣꯠ ꯁ꯭ꯋꯥꯏ꯫ ꯑꯗꯨꯅ ꯉꯁꯥꯏꯒꯤ ꯃꯌꯥꯝ ꯑꯃ ꯆꯪꯁꯤꯜꯂꯛꯄ ꯄꯣꯠꯁꯤꯗꯤ ꯑꯩꯈꯣꯏꯅ ꯍꯥꯏ, ꯃꯃꯥꯡꯗ 2017 ꯑꯣꯔ 18ꯒꯤ ꯑꯗꯨꯋꯥꯏ ꯄꯥꯔꯠꯇ ꯑꯩꯈꯣꯏ ꯑꯃꯤꯠ ꯁꯥꯍꯅ ꯑꯦꯛꯁꯄ꯭ꯔꯦꯁ ꯇꯧꯈꯤꯕ ꯋꯥꯐꯝ ꯑꯃ ꯐꯣꯡꯗꯣꯛꯈꯤꯕ ꯑꯃꯗ, ꯅꯣꯔꯠ ꯏꯁꯀꯤ ꯏꯟꯁꯔꯖꯦꯟꯁꯤ ꯒ꯭ꯔꯨꯞ ꯃꯌꯥꯝ, ꯄꯥꯔꯇꯤꯀꯨꯂꯔꯂꯤ ꯅꯣꯔꯠ ꯏꯁꯇꯔꯟ ꯁ꯭ꯇꯦꯠꯇ ꯃꯅꯤꯄꯨꯔꯁꯨ ꯌꯥꯎꯅ, ꯁꯤꯗꯩꯁꯦ 2024, ꯊꯦꯡꯉꯕ 25 ꯃꯅꯨꯡꯗ ꯂꯣꯏꯅ ꯂꯣꯏꯁꯤꯟꯒꯅꯤ ꯍꯥꯏꯈꯤꯕ ꯄꯣꯠꯇꯨꯒꯤ ꯑꯣꯏꯅ ꯊꯥꯖꯤꯜꯂꯒ, ꯉꯁꯤꯗꯤ ꯑꯩꯈꯣꯏꯅ ꯈꯨꯜ ꯉꯥꯛꯄ, ꯑꯗꯒꯤ ꯚꯤꯂꯦꯖ ꯚꯣꯂꯨꯟꯇꯤꯌꯔ ꯐꯣꯔꯁ, ꯑꯦꯅꯤ ꯇꯣꯉꯥꯟ ꯇꯣꯉꯥꯟꯕ ꯂꯩꯉꯥꯛꯇꯒꯤ ꯑꯣꯏꯔꯁꯨ ꯈꯨꯠꯂꯥꯏ ꯄꯥꯏꯔꯀꯥꯟꯗ ꯂꯧꯈꯤꯕ ꯀꯥꯡꯕꯨ ꯃꯌꯥꯝ ꯑꯃꯅ ꯉꯁꯤ ꯈꯨꯠꯇ ꯂꯩꯔꯤꯕ ꯏꯆꯤꯜ ꯏꯅꯥꯎ ꯃꯌꯥꯝꯅ ꯉꯁꯤ ꯂꯩꯕꯥꯛꯁꯤ ꯀꯟꯗꯕ ꯌꯥꯗꯦ, ꯑꯗꯨꯅ ꯁ꯭ꯇꯦꯠꯀꯤ ꯃꯥꯒꯤ ꯁꯕꯖꯦꯛ, ꯌꯨꯅꯤꯌꯟ ꯁꯕꯖꯦꯛ ꯇꯧꯔꯛꯇꯨꯅ ꯂꯩꯕꯁꯤꯡꯁꯤꯁꯨ ꯑꯩꯈꯣꯏꯅ ꯅꯨꯡꯉꯥꯏꯇ꯭ꯔꯤꯕꯁꯤꯅ ꯉꯁꯥꯏꯒꯤ ꯑꯥꯔꯝ ꯐꯣꯔꯁꯦꯁ ꯃꯌꯥꯝ ꯊꯥꯖꯤꯜꯂꯛꯏꯕ ꯄꯣꯠꯁꯤꯅ ꯑꯩꯈꯣꯏꯒꯤ ꯆꯤꯡꯒꯤ ꯗꯤꯁꯇ꯭ꯔꯤꯛꯁꯤꯡꯗꯗꯤ ꯑꯩꯈꯣꯏꯅ ꯉꯁꯤ ꯌꯥꯝꯅ ꯂꯤꯃꯤꯇꯦꯠ ꯖꯒꯥ ꯈꯔꯗ ꯃꯄꯥꯟ ꯐꯥꯎꯕ ꯆꯠꯄ ꯌꯥꯕ ꯈꯣꯠꯄ ꯅꯠꯇꯅ ꯑꯩꯈꯣꯏ ꯁ꯭ꯋꯥꯏꯗ ꯑꯋꯥꯡꯗ ꯁꯦꯛꯃꯥꯏ, ꯑꯗꯒꯤ ꯁꯣꯝꯗ ꯀꯩꯅꯣꯗ ꯄꯂꯦꯟ ꯀꯣ, ꯑꯦꯛꯖꯥꯝꯄꯜꯅꯤ, ꯑꯗꯒꯤ ꯁꯣꯝꯗ ꯆꯨꯔꯆꯥꯟꯄꯨꯔ ꯌꯧꯗ꯭ꯔꯤꯉꯩ ꯃꯔꯛꯇ ꯑꯗꯨꯝ ꯇꯠꯂꯦ꯫ ꯑꯗꯒꯤ ꯁꯣꯝꯗ ꯑꯩꯈꯣꯏꯒꯤ ꯁꯅꯥ ꯀꯩꯊꯦꯜ ꯃꯥꯟꯕꯤꯐꯥꯎ ꯆꯠꯄ ꯌꯥꯒꯗ꯭ꯔꯥ ꯖꯤꯔꯤ ꯂꯝꯕꯤꯗꯅ? ꯁꯤꯗꯩ ꯌꯥꯔꯛꯇ꯭ꯔꯦ ꯍꯥꯏꯕ ꯄꯣꯠ ꯃꯌꯥꯝꯁꯤꯡꯁꯦ ꯉꯁꯤꯗꯤ ꯑꯩꯈꯣꯏ ꯈꯔ ꯈꯛꯇ ꯅꯠꯇꯅ ꯊꯋꯥꯏ ꯄꯥꯝꯃꯨꯗꯕ ꯅꯠꯇ꯭ꯔꯒ ꯂꯩꯕꯥꯛꯀꯤꯅꯦꯅ ꯈꯜꯂꯒ ꯊꯕꯛ ꯇꯧꯔꯤꯕ ꯈꯔꯗꯤ ꯆꯠꯂꯝꯒꯅꯤ꯫ ꯁꯤ ꯅꯠꯇꯅ ꯑꯩꯈꯣꯏ ꯇꯁꯦꯡꯅ ꯑꯣꯖꯥ ꯔꯟꯖꯤꯠ, ꯀꯃꯟ ꯄꯤꯄꯜꯁꯤꯡꯗꯤ ꯉꯝꯃꯛꯇ꯭ꯔꯦꯕ꯫ ꯁ꯭ꯋꯥꯏꯗ ꯑꯩꯈꯣꯏꯅ ꯑꯩꯈꯣꯏꯒꯤ ꯖꯝꯃꯨ ꯑꯦꯟ ꯀꯥꯁꯃꯤꯔꯗ ꯊꯝꯃꯤꯕ, ꯑꯦꯂꯣꯠ ꯇꯧꯔꯤꯕ ꯑꯥꯔꯝ ꯐꯣꯔꯁꯦꯁ, ꯏꯔꯥꯡ ꯂꯩꯔꯦ ꯍꯥꯏꯕ ꯖꯒꯥꯗ ꯊꯝꯈꯤꯕ ꯑꯥꯔꯝ ꯐꯣꯔꯁꯦꯁꯇꯒꯤ ꯋꯥꯟ ꯊꯔꯠ ꯑꯃꯨꯛ ꯃꯅꯤꯄꯨꯔꯒꯤ ꯑꯗꯨꯒꯨꯝꯕ ꯑꯥꯔꯝ ꯐꯣꯔꯁꯦꯁꯀꯤ ꯄꯨꯁꯤꯜꯂꯛꯏꯕ ꯄꯣꯄꯨꯂꯦꯁꯟꯁꯤꯅ ꯍꯦꯜꯂꯦ ꯍꯥꯏꯕ ꯄꯣꯠ ꯑꯃꯅꯦꯕ꯫ ꯁ꯭ꯋꯥꯏꯗꯗꯤ ꯑꯩꯈꯣꯏ ꯍꯧꯖꯤꯛ ꯏꯀꯅꯣꯃꯤꯀꯦꯂꯤ ꯄꯨꯔꯥ ꯗꯥꯎꯟꯐꯣꯜ ꯑꯣꯏꯔꯕ, ꯑꯩꯈꯣꯏ ꯇꯁꯦꯡꯅꯗꯤ ꯂꯦꯡꯐꯝ ꯆꯥꯐꯝ, ꯁꯨꯐꯝ ꯅꯣꯝꯐꯝꯐꯥꯎ ꯂꯩꯔꯛꯇꯕ ꯖꯒꯥꯁꯤꯡꯁꯤꯗ ꯉꯁꯤꯗꯤ ꯑꯥꯔꯝ ꯐꯣꯔꯁꯦꯁꯁꯤꯡꯁꯤ ꯊꯥꯛꯑꯒ ꯀꯩꯗꯧ ꯂꯩꯔꯤꯕꯅꯣ, ꯃꯈꯣꯏꯅ ꯀꯔꯤꯒꯤ ꯐꯪꯁꯟ ꯇꯧꯍꯟꯗ꯭ꯔꯤꯕꯅꯣ ꯍꯥꯏꯕꯁꯦ, it's a big question now. ꯁꯤꯒꯤ ꯄꯣꯠ ꯃꯌꯥꯝꯁꯦ ꯑꯩꯈꯣꯏꯅ ꯉꯁꯤꯗꯤ ꯃꯁꯤ ꯐꯪꯁꯟ ꯇꯧꯍꯟꯗꯕ ꯄꯣꯠꯁꯦ ꯑꯩꯈꯣꯏꯅ ꯍꯥꯏꯖꯅꯤꯡꯉꯤꯅ, ꯁ꯭ꯇꯦꯠꯀꯤ ꯏꯂꯦꯛꯇꯦꯠ ꯃꯌꯥꯝ ꯑꯃꯅ ꯑꯩꯈꯣꯏꯒꯤ ꯉꯁꯥꯏꯒꯤ ꯆꯧꯀ꯭ꯔꯤ ꯃꯈꯣꯡ ꯃꯨꯟꯅꯕ, ꯇꯦꯛꯇꯅꯕ ꯌꯥꯟꯕ, ꯃꯨꯟꯅꯕ, ꯏꯟꯊꯨꯅꯕ ꯍꯣꯠꯅꯕ ꯇꯧꯕ ꯃꯌꯥꯝꯁꯤꯡꯁꯦ, ꯃꯁꯤꯒꯨꯝꯕ ꯃꯌꯥꯝꯁꯦ ꯊꯥꯗꯣꯛꯄꯤꯔꯀꯥꯟꯗ ꯂꯩꯕꯥꯛꯀꯤ ꯑꯣꯏꯕ ꯄꯣꯠꯇ, ꯂꯩꯕꯥꯛꯀꯤ ꯑꯣꯏꯕꯁꯦ ꯑꯩꯈꯣꯏ ꯊꯃꯣꯏ ꯁꯦꯡꯅ, ꯌꯥꯝꯅ ꯇ꯭ꯔꯥꯟꯁꯄꯦꯔꯦꯟ, ꯑꯣꯅꯦꯁꯇꯤ, ꯁꯤꯟꯁꯤꯌꯔꯤꯇꯤ ꯌꯥꯎꯅ, ꯋꯤꯠ ꯗꯦꯗꯤꯀꯦꯁꯟ ꯊꯕꯛ ꯇꯧꯕ ꯈꯔ ꯃꯊꯧ ꯇꯥꯏꯅ ꯈꯜꯂꯦ꯫ ꯍꯧꯖꯤꯛ ꯑꯩꯈꯣꯏꯅ ꯑꯣꯅꯔꯦꯕꯜ CMꯅ ꯍꯧꯖꯤꯛ ꯀꯀꯥ ꯆꯟꯗ ꯍꯥꯏꯕ ꯉꯁꯤꯒꯤ ꯃꯣꯏꯒꯤ ꯐꯪꯁꯟ ꯑꯆꯧꯕ ꯑꯃ ꯂꯩꯕꯗꯣꯀꯣ, ꯑꯗꯣ ꯃꯗꯨꯒꯤ ꯄꯣꯠꯇ ꯍꯥꯏꯕ ꯋꯥꯐꯝꯁꯤꯗ ꯏꯔꯥꯡꯁꯦ ꯃꯇꯝ ꯈꯔ ꯂꯣꯏꯈꯤꯔꯣꯏ ꯍꯥꯏꯕꯁꯦ ꯂꯣꯏꯔꯣꯏꯕ, ꯑꯩꯈꯣꯏꯅꯁꯨ ꯎꯏꯌꯦꯕ꯫ ꯀꯩꯒꯤꯅꯣ ꯍꯥꯏ ꯀꯥꯟꯗ ꯑꯩꯈꯣꯏꯒꯤ ꯀꯥꯔꯤꯕ ꯏꯂꯦꯛꯇꯦꯠ ꯃꯌꯥꯝꯁꯤꯒꯤ ꯃꯅꯨꯡꯗ ꯑꯩꯈꯣꯏꯅ ꯍꯥꯏꯁꯦ ꯂꯥꯟꯕ ꯌꯥꯏ ꯅꯠꯇ꯭ꯔꯒ ꯆꯨꯝꯕ ꯌꯥꯏꯀꯣ, ꯂꯦꯠ ꯁꯕꯖꯦꯛ ꯇꯨ ꯀꯔꯦꯛꯁꯟ, ꯀꯃꯟ ꯄꯤꯄꯜ ꯑꯃ ꯑꯣꯏꯅ ꯑꯩꯈꯣꯏꯒꯤ ꯚ꯭ꯌꯨꯗ, ꯑꯩꯈꯣꯏꯒꯤ ꯑꯣꯕꯖꯥꯔꯕꯦꯁꯟꯗ ꯃꯈꯣꯏꯅ ꯉꯁꯤ ꯎꯠꯂꯤꯕ, ꯇꯧꯊꯣꯔꯛꯏꯕ, ꯉꯥꯡꯉꯛꯏꯕ ꯈꯣꯟꯗꯥ ꯂꯥꯛꯇꯥ ꯃꯌꯥꯝꯁꯤꯡꯁꯦ ꯑꯩꯈꯣꯏ ꯇꯁꯦꯡꯅ ꯍꯥꯏꯔꯒꯗꯤ ꯑꯣꯖꯥ ꯔꯟꯖꯤꯠꯇ ꯍꯧꯖꯤꯛ ꯑꯣꯅꯔꯦꯕꯜ CMꯒꯤ ꯀꯩꯅꯣ ꯐꯝꯁꯦ ꯄꯤꯔꯒꯦ, CM ꯑꯣꯏꯌꯨꯅꯦ, ꯊꯥ ꯑꯃꯇꯅ ꯄꯤꯁꯤ ꯅꯠꯇ ꯅꯣꯡꯇ ꯑꯣꯏꯅ ꯃꯗꯨꯒꯤ ꯄꯣꯠꯇꯣ ꯑꯣꯏꯕ ꯉꯝꯕꯒꯤ ꯂꯩꯒꯗꯧꯕ ꯃꯤ ꯂꯩꯖꯕ ꯃꯥꯟꯗꯦ ꯃꯅꯤꯄꯨꯔꯗ ꯍꯧꯖꯤꯛ꯫ ꯀꯀꯥ ꯁꯝꯖꯥꯏꯗ ꯄꯤꯔꯁꯨ ꯀꯀꯥꯅ ꯀꯩꯁꯨ ꯂꯧ ꯌꯥꯔꯣꯏ, ꯑꯩꯉꯣꯟꯗ ꯄꯤꯔꯁꯨ ꯑꯣꯏꯅꯤꯡꯉꯣꯏꯕ꯫ ꯍꯧꯖꯤꯛ ꯂꯩꯔꯤꯕ ꯄꯣꯠꯁꯦ ꯀꯔꯤꯒꯤꯅꯣ, ꯀꯔꯝ ꯀꯥꯟꯗ ꯑꯣꯏꯒꯅꯤ ꯍꯥꯏ ꯀꯥꯟꯗ ꯁꯤꯒꯤ ꯔꯨꯝꯁꯤꯗ ꯗꯤꯁꯀꯁꯟ ꯇꯧꯔꯤꯕ ꯑꯩꯈꯣꯏꯒꯤ ꯁꯨꯃꯥꯏꯅ ꯑꯩꯈꯣꯏꯒꯤ ISCOMꯒꯤ ꯔꯨꯝ ꯃꯅꯨꯡꯗ ꯐꯝꯃꯤꯟꯅꯔꯤꯕ ꯑꯩꯈꯣꯏ ꯑꯍꯨꯝꯁꯦ ꯉꯁꯤꯗꯤ ꯑꯦꯡꯀꯔ ꯑꯣꯏꯅ, ꯍꯦꯗ ꯑꯣꯏꯅ ꯑꯩꯈꯣꯏꯕꯨ ꯁꯤꯗꯩꯁꯤꯗ ꯑꯩꯈꯣꯏꯅ ꯀꯣꯏꯁꯟ ꯑꯩꯈꯣꯏ ꯈꯨꯝꯅꯕ ꯂꯩꯕ ꯑꯣꯖꯥ ꯔꯟꯖꯤꯠꯀꯤ ꯄꯣꯠꯁꯤꯗ ꯀꯀꯥ ꯁꯝꯖꯥꯏꯒ ꯑꯩꯒꯅꯁꯨ ꯆꯞ ꯆꯥꯕ ꯑꯣꯖꯥ ꯔꯟꯖꯤꯠꯀꯤ ꯄꯥꯝꯃꯤꯕ ꯈꯟꯅꯔꯤꯕ ꯇꯣꯄꯤꯛꯁꯤꯒꯤ ꯀꯩꯅꯣꯗꯨꯗ ꯆꯦꯅꯦꯜꯗꯨꯗ ꯆꯞ ꯆꯥꯅ ꯅꯤꯇꯤ ꯆꯥꯅ ꯆꯠꯃꯤꯟꯅꯁꯤ ꯍꯥꯏꯔꯒꯗꯤ ꯑꯩꯈꯣꯏ ꯑꯍꯨꯝꯁꯤ ꯀꯔꯤꯝꯇ ꯀꯥꯏꯅꯗꯅ ꯑꯗꯨꯝ ꯃꯥꯏ ꯄꯥꯛꯅ ꯆꯠꯈꯤꯕ ꯌꯥꯏ꯫ ꯑꯗꯨꯕꯨ ꯁꯣꯝꯗ ꯀꯀꯥꯅ ꯑꯇꯣꯞꯄ ꯂꯥꯏꯟ ꯑꯃꯗ ꯆꯨꯝꯃꯁꯨ ꯂꯥꯜꯂꯁꯨ ꯑꯩꯒꯤ ꯄꯣꯠꯁꯤꯅ ꯁꯤꯅ ꯆꯨꯝꯒꯗꯕꯅꯤ ꯏꯜꯂꯛꯄ, ꯑꯩꯅꯁꯨ ꯑꯃ ꯏꯟꯕ, ꯑꯣꯖꯥ ꯔꯟꯖꯤꯠꯅ ꯑꯩꯅ ꯍꯪꯉꯤꯕ ꯋꯥꯍꯪꯁꯤꯗꯒꯤ ꯈꯨꯝꯒꯗꯕꯅꯦꯅ ꯑꯃ ꯇꯛꯈꯥꯏꯔꯛꯄ ꯄꯣꯠ ꯇꯥꯔꯗꯤ ꯃꯗꯨꯒꯤ ꯁꯣꯂꯨꯁꯟ ꯐꯪꯉꯣꯏꯗꯕ ꯃꯑꯣꯡꯗꯨꯗ ꯉꯁꯤ ꯑꯩꯈꯣꯏꯅ ꯎꯕꯁꯦ꯫ ꯑꯩꯈꯣꯏ ꯇꯪꯗꯨ ꯂꯩꯇꯥꯕ ꯄꯨꯟꯁꯤ ꯑꯃ ꯑꯣꯏꯒꯦꯅ ꯍꯥꯏꯕ ꯇꯥꯔꯒꯗꯤ ꯑꯩꯈꯣꯏꯅ ꯍꯧꯖꯤꯛ ꯇꯁꯦꯡꯅ ꯍꯥꯏꯔꯒꯗꯤ ꯑꯩꯈꯣꯏꯅ ꯅꯥꯔꯀꯣ ꯇꯦꯔꯣꯔꯤꯁꯁꯤꯡꯒꯤ ꯃꯈꯣꯏꯒꯤ ꯌꯨꯝꯐꯝꯗ ꯄꯣꯛꯊꯣꯔꯛꯄ ꯅꯠꯇ꯭ꯔꯒ ꯃꯈꯣꯏꯅ ꯁ꯭ꯄꯣꯟꯁꯔ ꯇꯧꯔꯛꯄ ꯅꯠꯇ꯭ꯔꯒ ꯃꯈꯣꯏꯅ ꯊꯥꯗꯣꯔꯛꯑꯀꯥꯟꯗ ꯉꯁꯤ ꯁ꯭ꯇꯦꯠꯀꯤ ꯑꯗꯨꯒꯨꯝꯕ ꯃꯌꯥꯝ ꯊꯨꯒꯥꯏꯅꯕ ꯁꯤꯜꯂꯤꯕ ꯄꯣꯠ ꯃꯌꯥꯝꯗ ꯉꯁꯤꯗꯤ ꯑꯩꯈꯣꯏꯅ ꯍꯌꯦꯡ ꯇꯥꯔꯤꯛ 10ꯁꯦ ꯑꯩꯈꯣꯏ ꯑꯆꯧꯕ ꯔꯤꯂꯦ ꯑꯃ ꯁꯤꯟꯅꯦꯅ ꯑꯩꯈꯣꯏꯁꯦ ꯍꯥꯏꯅꯔꯒ ꯂꯩꯔꯤꯉꯩ ꯃꯔꯛꯇ ꯉꯁꯤꯒꯤ ꯄꯦꯄꯔꯁꯤꯡꯗ ꯀꯀꯥ ꯑꯌꯨꯛꯇ ꯋꯥꯏ ꯆꯥꯏꯔꯦꯕ꯫ ꯆꯤꯟ ꯀꯨꯀꯤ ꯅꯥꯔꯀꯣ ꯇꯦꯔꯣꯔꯤꯁꯁꯤꯡꯒ ꯑꯗꯨꯝ ꯁꯝꯅꯔꯦꯅ ꯍꯥꯏꯔꯤꯕ ꯃꯦꯖꯣ ꯀꯝꯃꯨꯅꯤꯇꯤꯁꯤꯡ ꯅꯠꯇ꯭ꯔꯒ ꯀꯨꯀꯤ ꯀꯥꯡꯕꯨꯁꯤꯡꯒꯤ ꯑꯣꯏꯕ ꯑꯦꯟꯇꯥꯌꯔ ꯑꯩꯈꯣꯏ ꯏꯟꯗꯤꯌꯥꯒꯤ ꯅꯠꯇ꯭ꯔꯒ ꯃꯣꯏꯅ ꯍꯦꯛ ꯇꯥꯕ ꯃꯐꯝꯁꯤꯡꯗ ꯑꯆꯧꯕ ꯔꯤꯂꯦ ꯑꯃ ꯆꯠꯂꯅꯦꯅ ꯉꯁꯤ ꯍꯧꯔꯛꯑꯦ꯫ ꯑꯦꯛꯁꯦꯞ ꯋꯥꯔꯤ chief minister north eastern state ꯂꯩꯔꯤꯕ ꯈꯨꯗꯤꯡꯃꯛ ꯂꯣꯏꯅ ꯁꯥꯒꯅꯤ, ꯑꯦꯛꯁꯦꯞ ꯆꯤꯐ ꯃꯤꯅꯤꯁꯇꯔ ꯑꯣꯐ ꯃꯅꯤꯄꯨꯔꯗꯤ ꯁꯥꯔꯣꯏ꯫ ꯁꯤꯒꯤ ꯋꯥꯐꯝꯁꯤꯡꯁꯦ ꯁꯨꯃꯥꯏꯅ ꯂꯥꯛꯄ ꯃꯅꯨꯡꯁꯤꯗ ꯉꯁꯤ ꯏꯚꯟ ꯃꯈꯣꯏꯒꯤ ꯑꯣꯏꯕ ꯃꯤ ꯌꯥꯝꯅ ꯃꯔꯨ ꯑꯣꯏꯕ ꯑꯅꯤꯁꯦ ꯃꯃꯤꯡ ꯍꯦꯛꯇ ꯄꯜꯂꯕꯗ ꯃꯤꯅꯤꯁꯇꯔ ꯂꯩꯄꯥꯛ ꯍꯥꯎꯀꯤꯞ, ꯃꯤꯅꯤꯁꯇꯔ ꯅꯤꯝꯆꯥ ꯀꯤꯞꯖꯦꯟ, ꯃꯅꯤꯄꯨꯔꯒꯤ ꯌꯥꯝꯅ ꯃꯔꯨꯑꯣꯏꯕ ꯗꯤꯄꯥꯔꯠꯃꯦꯟꯁꯤꯡ ꯃꯈꯣꯏ ꯑꯗꯨꯝ ꯄꯥꯏꯔꯤ꯫ ꯃꯈꯣꯏꯒꯤ ꯑꯣꯏꯕ ꯁꯦꯚꯔꯦꯜ ꯀ꯭ꯔꯣꯔ ꯃꯌꯥꯝ ꯂꯥꯛꯏ꯫ ꯁ꯭ꯋꯥꯏꯁꯤꯗ ꯑꯩꯈꯣꯏꯅ ꯃꯁꯤ ꯂꯥꯟꯕ ꯆꯨꯝꯕ ꯃꯈꯣꯏꯗ ꯉꯁꯤ ꯊꯕꯛ ꯑꯗꯨꯝ ꯁꯤꯟꯅꯔ ꯂꯩꯕꯁꯤꯗꯤ ꯑꯩꯈꯣꯏꯅ ꯍꯨꯔꯥꯟꯕ ꯂꯥꯛꯄ ꯃꯇꯝ ꯍꯨꯔꯥꯟꯕꯗ ꯁꯣ ꯁꯦꯟꯅꯧ ꯍꯥꯏꯅ ꯍꯥꯏꯕ ꯄꯣꯠꯇꯣ, ꯃꯗꯨ ꯍꯨꯔꯥꯜꯂꯔꯣꯏꯗꯧꯅꯤ, ꯁꯣꯗꯣ ꯃꯉꯣꯟ ꯁꯤꯟꯅꯔꯅꯤ ꯍꯥꯏꯕ ꯄꯣꯠꯇ ꯁꯤꯟꯅꯕꯒꯤ ꯄꯣꯠ ꯑꯣꯏꯔꯝꯕꯗꯤ ꯌꯥꯏ꯫ ꯕꯠ ꯑꯗꯨꯕꯨ ꯑꯩꯈꯣꯏꯅ ꯄꯥꯝꯖꯕꯗꯤ ꯄ꯭ꯔꯖꯥꯁꯤꯡꯅ ꯄꯥꯝꯕ, ꯑꯗꯨ ꯂꯩꯉꯥꯛꯇ ꯅꯠꯇ꯭ꯔꯒ ꯑꯦꯅꯤ ꯄꯣꯠꯇ ꯑꯣꯄꯟ ꯑꯣꯏꯅ ꯍꯥꯏꯕ ꯉꯝꯗꯕ ꯋꯥꯐꯝ ꯑꯃ ꯉꯁꯤ ꯂꯥꯛꯏꯗꯤ ꯑꯣꯖꯥ ꯔꯟꯖꯤꯠ ꯀꯩꯅꯣ ꯍꯥꯏ ꯀꯥꯟꯗ, ꯃꯈꯣꯏ 10ꯃꯛ ꯇꯥꯟꯊꯣꯛꯇ꯭ꯔꯒꯁꯨ ꯃꯈꯣꯏ ꯑꯅꯤꯗꯣ MLA ꯑꯣꯏꯅ ꯂꯩꯖꯁꯅꯨ꯫ ꯕꯠ ꯑꯗꯨꯕꯨ ꯃꯣꯏꯅ ꯄꯥꯏꯔꯤꯕ ꯀꯦꯕꯤꯅꯦꯠ ꯃꯤꯅꯤꯁꯇꯔꯒꯤ ꯄꯣꯁ ꯑꯅꯤꯗꯣ ꯔꯤꯁꯐꯜ ꯇꯧꯊꯣꯛꯑꯒ ꯑꯇꯣꯞꯄ ꯃꯔꯤ ꯂꯩꯅꯕꯁꯤꯡ ꯄꯥꯏꯍꯟꯕ ꯑꯃꯗꯤ ꯃꯊꯧ ꯇꯥꯏꯅ ꯈꯜꯂꯦ꯫ ꯅꯠꯇ꯭ꯔꯒꯗꯤ ꯍꯧꯖꯤꯛ ꯑꯩꯈꯣꯏ ꯁꯤꯒꯨꯝꯕ ꯍꯧꯖꯤꯛ ꯁ꯭ꯇꯦꯠꯅ ꯄꯤꯊꯣꯛꯇꯕꯒꯤ ꯄꯩꯁꯥꯒꯤꯅꯦꯅ ꯍꯌꯦꯡ ꯍꯪꯆꯤꯠ ꯇꯥꯔꯤꯛ 15ꯗꯒꯤ ꯑꯃꯨꯛ ꯇꯣꯉꯥꯟꯅ ꯁꯤꯒꯤ ꯂꯝꯕꯤ ꯅꯦꯁꯅꯦꯜ ꯍꯥꯏꯋꯦꯁꯤꯡ ꯀꯩꯅꯣ ꯕ꯭ꯂꯣꯀꯦꯠ ꯇꯧꯔꯅꯦꯅ ꯍꯥꯄꯛꯄ ꯇꯣꯉꯥꯟ ꯇꯣꯉꯥꯟꯕ ꯅꯥꯀꯟ ꯈꯨꯗꯤꯡꯃꯛꯀꯤ ꯊ꯭ꯔꯦꯠ ꯃꯌꯥꯝ ꯑꯃ ꯉꯁꯤ ꯂꯥꯛꯏꯕꯁꯦ ꯑꯩꯈꯣꯏ ꯂꯩꯉꯥꯛ ꯁꯥꯁꯟ ꯌꯥꯎꯕꯤꯔꯤꯕꯁꯤꯡꯁꯤꯅ ꯂꯩꯉꯥꯛꯀꯤ ꯍꯥꯎꯁꯀꯤ ꯂꯤꯗꯔꯅꯦꯅ ꯃꯈꯣꯏꯅ ꯈꯜꯂꯒ ꯊꯝꯃꯤꯕ ꯑꯣꯅꯔꯦꯕꯜ CMꯁꯦ ꯑꯗꯨꯝ ꯆꯤꯡꯊꯅꯕ ꯆꯧꯀꯤ ꯃꯈꯣꯡ ꯄꯥꯏꯔ ꯅꯤꯛꯄꯗ ꯑꯃ ꯃꯊꯛꯇ ꯇꯥꯗꯅꯕꯅꯦꯅ ꯂꯩꯕꯗꯣ, ꯑꯩꯁꯨ ꯑꯩꯅ ꯉꯝꯕꯈꯣꯏ ꯇꯧꯒꯦꯅ ꯂꯩꯕ ꯃꯑꯣꯡꯗ ꯆꯠꯊꯅꯔꯛꯑꯒꯗꯤ ꯁꯤꯒꯤ ꯄꯣꯠꯁꯤꯗ ꯃꯈꯣꯏ ꯀꯣꯛ ꯋꯥꯈꯜ ꯆꯨꯡꯁꯤꯟꯅꯗ꯭ꯔꯒꯗꯤ ꯁꯤꯒꯤ ꯂꯥꯟꯁꯦ ꯂꯣꯏꯔꯣꯏ꯫ ꯀꯩꯒꯨꯝꯕ ꯃꯈꯣꯏ 10ꯗꯨꯅ ꯌꯥꯎꯗ꯭ꯔꯒ ꯇꯥꯔꯒꯁꯨ ꯇꯁꯦꯡꯅ ꯁꯦꯄꯔꯦꯇꯤꯁ ꯃꯨꯚꯃꯦꯟꯗꯨꯗ ꯑꯣꯔ ꯏꯟꯗꯤꯌꯥꯒꯤ ꯀꯣꯟꯁꯇꯤꯇ꯭ꯌꯨꯁꯟꯒꯤ ꯄꯦꯖ ꯑꯃꯠꯇꯗ ꯌꯥꯗ꯭ꯔꯕ ꯄꯣꯠꯇꯨꯗ ꯃꯈꯣꯏꯅ ꯁꯞꯄꯣꯔꯠ ꯇꯧꯔꯒ ꯃꯈꯣꯏꯒꯤ ꯆꯥꯎꯄꯣꯛ ꯆꯥꯎꯄꯣꯛ ꯄꯣꯛꯄ ꯐ꯭ꯔꯟꯇꯦꯜ ꯃꯌꯥꯝ ꯑꯃ ꯁꯦꯝꯖꯤꯜꯂꯀꯥꯟꯗ ꯑꯩꯈꯣꯏꯒꯤ ꯇꯁꯦꯡꯅ ꯐꯨꯔꯨꯞ, ꯏꯟꯗꯤꯖꯤꯅꯁ ꯐꯨꯔꯨꯞ ꯃꯌꯥꯝ ꯑꯃ ꯅꯠꯇ꯭ꯔꯒ ꯍꯧꯃꯤꯟ ꯀꯥꯃꯤꯟꯅꯕ ꯐꯨꯔꯨꯞ ꯃꯌꯥꯝ ꯑꯃ ꯃꯅꯤꯄꯨꯔꯗꯒꯤ, ꯃꯅꯤꯄꯨꯔꯒꯤ ꯁꯣꯏꯜꯗꯒꯤ ꯄꯨꯂꯞ ꯃꯨꯊꯠꯂꯀꯥꯟꯗ ꯃꯈꯣꯏ ꯈꯛꯇꯪ ꯍꯤꯡꯒꯦ ꯍꯥꯏꯕ ꯄꯣꯠ ꯂꯩꯇꯥꯔꯒꯁꯨ ꯃꯗꯨꯒꯤ ꯄꯣꯠꯇꯣ ꯃꯥꯏꯊꯤꯕ ꯄꯤꯒꯦ ꯍꯥꯏꯕ ꯇꯥꯔꯒꯗꯤ ꯂꯩꯕꯤꯔꯤꯕ ꯀꯥꯔꯛꯏꯕ ꯏꯂꯦꯛꯇꯦꯠ ꯃꯌꯥꯝꯁꯦ ꯁꯤꯅ ꯏꯚꯟ ꯃꯈꯣꯏꯅ ꯆꯤꯐ ꯃꯤꯅꯤꯁꯇꯔ ꯕꯤꯔꯦꯟ ꯄꯥꯝꯗ꯭ꯔꯦ, ꯃꯈꯣꯏꯅ ꯑꯃ ꯁꯤꯟꯒꯦ, ꯃꯅꯨꯡꯗ ꯁꯤꯟꯕꯤꯌꯣ꯫ ꯃꯄꯥꯟ ꯊꯣꯛꯅ ꯍꯧꯖꯤꯛ ꯁꯨꯃꯥꯏꯅ ꯄ꯭ꯔꯣꯄꯥꯒꯦꯟꯗꯥ ꯇꯧꯅꯕꯁꯤꯅ ꯃꯌꯥꯝꯗꯨꯅ ꯃꯗꯨꯒꯤ ꯈꯨꯗꯣꯡꯆꯥꯕ ꯂꯧꯔꯒ ꯍꯧꯖꯤꯛ ꯀꯔꯤꯒꯨꯝꯕ ꯃꯈꯣꯏꯅ ꯁꯨꯝꯕ ꯄꯣꯠ ꯇꯧꯔꯛꯄ ꯇꯥꯔꯒꯗꯤ ꯁꯤ ꯑꯣꯏꯕ ꯌꯥꯏ ꯍꯥꯏꯕꯁꯤ ꯃꯌꯥꯝꯅ ꯈꯪꯅꯕ ꯄꯣꯠꯇ ꯍꯧꯖꯤꯛ ꯁꯦꯄꯔꯦꯠ ꯑꯦꯗꯃꯤꯅꯤꯁꯇ꯭ꯔꯦꯁꯟ, ꯑꯗꯒꯤ ꯁꯦꯄꯔꯦꯠ ꯁ꯭ꯇꯦꯠ, ꯁꯦꯄꯔꯦꯠ ꯇꯦꯔꯤꯇꯣꯔꯤ, ꯇꯣꯉꯥꯟ ꯇꯣꯉꯥꯟꯕ ꯑꯗꯨꯒꯤ ꯄꯣꯠ ꯃꯌꯥꯝ ꯑꯃ ꯉꯁꯤ ꯗꯤꯃꯥꯟ ꯇꯧ ꯂꯥꯛꯄꯁꯦ, ꯍꯦꯛ ꯉꯁꯤꯕꯨꯗ ꯀꯨꯀꯤ ꯁ꯭ꯇꯦꯠ ꯗꯤꯃꯥꯟ ꯀꯃꯤꯇꯤ ꯑꯃꯨꯛ ꯁꯦꯝꯃꯝꯃꯦ, ꯑꯗꯒꯤ ꯍꯧꯖꯤꯛ ꯁꯦꯄꯔꯦꯠ ꯑꯦꯗꯃꯤꯅꯤꯁꯇ꯭ꯔꯦꯁꯟ ꯑꯃꯨꯛ ꯍꯥꯏꯔꯦ, ꯑꯗꯒꯤ ꯑꯃꯃꯨꯛ ꯍꯥꯏꯔꯦ꯫ ꯁ꯭ꯋꯥꯏꯗ ꯑꯥꯔꯇꯤꯀꯜ 371C ꯌꯥꯝꯅ ꯃꯔꯨ ꯑꯣꯏꯕ ꯄꯣꯠꯁꯦ ꯑꯩꯈꯣꯏꯅ ꯁ꯭ꯀ꯭ꯔꯦꯞ ꯇꯧꯕꯃꯛꯇꯤ ꯍꯥꯏꯖꯔꯣꯏ, ꯖꯝꯃꯨ ꯑꯦꯟ ꯀꯥꯁꯃꯤꯔꯗ 370 ꯁ꯭ꯀ꯭ꯔꯦꯞ ꯇꯧꯈꯤ ꯑꯗꯨꯃꯥꯏꯅ꯫ ꯑꯗꯨꯕꯨ 371Cꯁꯤꯒꯤ ꯃꯔꯨꯝꯗ ꯉꯁꯤ ꯆꯤꯡꯒꯤ ꯖꯒꯥꯁꯤꯡꯗ ꯑꯃꯨꯛ ꯍꯧꯖꯤꯛ ꯑꯩꯈꯣꯏꯅ ꯈꯟꯖꯕꯗ ꯑꯣꯇꯣꯅꯣꯃꯁ ꯑꯣꯏꯅ ꯌꯥꯝꯅ ꯐꯨꯜ ꯄꯋꯥꯔ ꯄꯤꯔꯀꯥꯟꯗ ꯑꯃꯨꯛ ꯇꯧꯕ ꯌꯥꯕꯒꯤ ꯄꯣꯁꯤꯕꯤꯂꯤꯇꯤ ꯉꯁꯤ ꯇꯥꯜꯂꯛꯄ ꯌꯥꯕꯒꯤ ꯄꯣꯠ ꯑꯗꯨꯝ ꯂꯩ ꯍꯥꯏꯅꯤꯡꯉꯥꯏ ꯂꯩ꯫ ꯑꯗꯨꯒ ꯃꯁꯤ ꯑꯦꯟꯖꯣꯏ ꯇꯧꯕꯁꯦ ꯑꯩꯈꯣꯏ ꯏꯟꯗꯤꯖꯤꯅꯁ ꯇ꯭ꯔꯥꯏꯕꯦꯜ ꯄꯤꯄꯜꯁꯤꯡ, ꯑꯩꯈꯣꯏꯅ ꯌꯥꯝ ꯍꯥꯏꯅꯤꯡꯗ꯭ꯔꯦ ꯃꯃꯤꯡ ꯑꯣꯏꯅꯀꯣ, ꯁꯤꯅ ꯑꯦꯟꯖꯣꯏ ꯇꯧꯔꯒꯁꯨ ꯃꯌꯥꯝꯁꯤꯡꯁꯦ ꯑꯦꯟꯖꯣꯏ ꯇꯧꯗꯅꯕ, ꯑꯗꯨꯒ ꯉꯁꯤ ꯒꯚꯔꯟꯃꯦꯟꯠꯅ ꯄ꯭ꯔꯣꯁꯦꯁ ꯇꯧꯕꯤꯔꯤꯕ NRC ꯈꯪꯗꯦ, ꯑꯃ ꯈꯪꯗꯦ, ꯃꯌꯥꯝꯁꯤꯡꯁꯦ ꯐꯨꯜꯂꯤ ꯐꯨꯜ ꯁ꯭ꯋꯤꯡꯗ ꯏꯝꯄ꯭ꯂꯤꯃꯦꯟ ꯇꯧꯗ꯭ꯔꯒꯗꯤ ꯑꯩꯈꯣꯏ ꯁꯤꯒꯤ ꯑꯥꯔꯃꯤ ꯂꯥꯛꯀꯦꯔꯥ, ꯑꯗꯒꯤ ꯃꯅꯤꯄꯨꯔꯒꯤ ꯀꯩꯅꯣ ꯄꯨꯂꯤꯁ ꯃꯁꯤꯡ ꯍꯦꯟꯒꯠꯍꯟꯒꯦꯔꯥ, ꯅꯠꯇ꯭ꯔꯒ ꯆꯤꯡꯒꯤ ꯁꯤꯛꯇ ꯆꯠꯄ ꯌꯥꯕꯒꯤ ꯌꯥꯗꯕꯒꯤ ꯄꯣꯠ ꯃꯇꯥꯡ ꯈꯟꯅ ꯉꯁꯤ ꯕꯐꯔ ꯖꯣꯟ ꯂꯩꯔꯤꯁꯦ ꯍꯦꯟꯅ ꯁꯣꯟꯖꯜꯂꯛꯇꯅ ꯑꯩꯈꯣꯏꯁꯦ ꯍꯦꯟꯅ ꯇꯦꯟꯖꯜꯂꯛꯄ, ꯆꯠꯊꯣꯛꯄ ꯌꯥꯗꯕ ꯄꯣꯠ ꯑꯃ ꯂꯥꯛꯀꯅꯤ꯫ ꯑꯗꯨꯒ ꯃꯅꯤꯄꯨꯔ ꯖꯒꯥꯁꯤꯗꯤ ꯏꯟꯗꯤꯌꯥꯒꯤ ꯀꯣꯟꯁꯇꯤꯇ꯭ꯌꯨꯁꯟꯗ ꯍꯤꯜ ꯁ꯭ꯇꯦꯠ ꯑꯃ ꯑꯣꯏꯅ ꯑꯗꯨꯝ ꯂꯩ꯫ ꯑꯗꯨꯒ ꯃꯥꯒꯤ ꯑꯩꯈꯣꯏꯒꯤ ꯍꯤꯜ ꯁ꯭ꯇꯦꯠ ꯃꯅꯨꯡꯗꯨꯗ ꯑꯩꯈꯣꯏꯒꯤ ꯚꯦꯂꯤꯒꯤ ꯑꯦꯔꯤꯌꯥꯅꯦꯅ ꯈꯔꯁꯤ ꯑꯩꯈꯣꯏꯅ ꯈꯥꯏꯗꯣꯛꯏꯕ ꯆꯥꯎꯔꯥꯛꯅ 10%ꯒꯨꯝꯕꯒꯤ ꯑꯦꯔꯤꯌꯥ, ꯋꯥꯇꯔ ꯂꯣꯒꯤꯡ ꯕꯣꯗꯤ ꯀꯩꯀꯥ ꯌꯥꯎꯔꯒ ꯍꯥꯏꯕ ꯇꯥꯔꯦ꯫ ꯑꯗꯨ ꯁꯤꯒꯤ ꯖꯒꯥꯁꯦ, ꯁꯤꯁꯤꯅ ꯚꯦꯂꯤꯅꯤ, ꯁꯤꯅ ꯍꯤꯜꯅꯦꯅ ꯈꯥꯏꯗꯣꯛꯑꯒ ꯌꯥꯝ ꯅꯨꯡꯉꯥꯏꯖꯩ ꯑꯣꯖꯥ꯫ ꯑꯣꯖꯥ ꯊꯝꯕꯤꯔꯤꯕ ꯄꯨꯝꯅꯃꯛꯁꯤ ꯑꯩꯈꯣꯏ MLAꯁꯤꯡꯁꯤ, ꯀꯥꯕꯤꯔꯤꯕ ꯂꯨꯆꯤꯡꯕꯁꯤꯡꯁꯤ ꯂꯤꯡꯖꯦꯜ ꯃꯥꯟꯅꯗꯕꯁꯤꯅ ꯑꯩꯈꯣꯏꯒꯤ ꯃꯁꯤꯒꯨꯝꯕ ꯊꯧꯗꯣꯛꯁꯤ ꯊꯣꯛꯂꯛꯄꯗ ꯍꯦꯟꯅ ꯑꯆꯧꯕ ꯑꯃ ꯑꯣꯏꯔꯛꯏ ꯍꯥꯏꯕ ꯋꯥꯐꯝꯗꯨꯅꯤ꯫ ꯃꯊꯪꯁꯤ ꯀꯩꯅꯣꯗ ꯂꯥꯛꯆꯒꯦ, ꯑꯣꯖꯥ ꯁꯝꯖꯥꯏꯗ ꯂꯥꯛꯆꯒꯦ꯫ ꯑꯣꯖꯥ ꯁꯝꯖꯥꯏ, ꯁꯤꯐꯥꯏ ꯊꯥꯖꯤꯜꯂꯛꯑꯒ ꯃꯁꯤꯗ ꯄꯤꯁ ꯄꯣꯔꯛꯄ ꯉꯝꯗꯕ, ꯆꯤꯡ ꯂꯥꯟꯊꯣꯛ ꯂꯥꯟꯁꯤꯟ ꯇꯧꯕ ꯌꯥꯗꯕ, ꯃꯁꯤ ꯁꯤꯐꯥꯏ ꯊꯥꯖꯤꯜꯂꯒꯁꯨ ꯃꯁꯤ ꯑꯣꯏꯕ ꯉꯝꯗꯕ ꯇꯥꯔꯒꯗꯤ ꯄꯤꯄꯜꯁꯤꯡꯁꯤꯅ ꯁꯤꯐꯥꯏꯁꯤꯡꯁꯤ ꯍꯟꯕꯤꯈ꯭ꯔꯣ, ꯅꯠꯇ꯭ꯔꯒꯅ ꯏꯟꯗꯤꯌꯥ ꯒꯣꯔꯃꯦꯟꯗ ꯅꯠꯇ꯭ꯔꯒꯅ ꯃꯅꯤꯄꯨꯔ ꯂꯩꯉꯥꯛꯇ ꯑꯇꯣꯞꯄ ꯃꯤꯠꯌꯦꯡ ꯑꯃ ꯌꯦꯡꯉꯛꯄ ꯌꯥꯕꯒꯤ ꯑꯣꯏꯊꯣꯛꯄ ꯂꯩꯔꯣꯏ ꯍꯥꯏꯅꯤꯡꯉꯥꯏ ꯂꯩꯕ꯭ꯔꯥ? ꯀꯔꯝꯍꯥꯏꯅ ꯊꯝꯕꯤꯅꯤ? ꯌꯥꯝ ꯆꯨꯝꯃꯤ, ꯑꯣꯖꯥ ꯍꯪꯕꯤꯔꯤꯕꯗꯣ꯫ ꯑꯩ ꯈꯨꯝꯖꯒꯦ꯫ ꯉꯁꯥꯏ ꯑꯩꯈꯣꯏꯒꯤ ꯗꯥꯛꯇꯔ ꯀꯤꯔꯟꯅ ꯐꯣꯡꯗꯣꯛꯈꯤꯕꯗꯣ, ꯁ꯭ꯇꯦꯠ ꯁꯕꯖꯦꯛ, ꯌꯨꯅꯤꯌꯟ ꯁꯕꯖꯦꯛ ꯍꯥꯏꯕꯁꯤ ꯐꯖꯅ ꯀꯟꯁꯇꯤꯇ꯭ꯌꯨꯁꯟꯗ ꯂꯩꯖꯕꯅꯦ꯫ ꯑꯗꯨꯒꯤ ꯚꯥꯔꯠ ꯁꯪꯕꯤꯙꯥꯟꯅ ꯑꯩꯈꯣꯏꯒꯤ ꯄꯤꯔꯤꯕ ꯑꯩꯈꯣꯏꯒꯤ MLA ꯑꯃꯒꯤ, ꯃꯤꯅꯤꯁꯇꯔ ꯑꯃꯒꯤ ꯃꯥꯒꯤ ꯃꯊꯧ ꯃꯉꯝ ꯑꯁꯦ ꯀꯔꯤ ꯀꯔꯤꯅꯣ ꯍꯥꯏꯕꯁꯤ ꯌꯥꯝ ꯁꯦꯡꯅꯕꯅꯤ ꯑꯩꯈꯣꯏꯒꯤ ꯌꯥꯎ ꯂꯩꯖꯔꯤꯕꯅꯦꯕ꯫ ꯃꯣꯏꯅ ꯈꯪꯗ꯭ꯔꯒꯁꯨ ꯃꯅꯤꯄꯨꯔꯁꯦ ꯂꯣ ꯗꯤꯄꯥꯔꯠꯃꯦꯟ ꯂꯩꯕ, ꯑꯦꯗꯚꯣꯀꯦꯠ ꯖꯦꯅꯔꯦꯜ ꯂꯩꯕ, ꯑꯗꯨꯒꯨꯝꯕ ꯑꯩꯈꯣꯏꯒꯤ ꯁ꯭ꯇꯦꯠ ꯑꯃꯅꯦꯕ꯫ ꯑꯗꯨꯅ ꯃꯅꯤꯄꯨꯔꯒꯤ ꯂꯣ ꯑꯦꯟ ꯑꯣꯔꯗꯔ ꯃꯌꯥꯝꯒꯤ ꯄꯨꯟꯁꯤ ꯂꯟꯊꯨꯝ ꯉꯥꯛꯄ ꯁ꯭ꯇꯦꯠ ꯁꯕꯖꯦꯛ ꯍꯥꯏꯕꯁꯦ, ꯃꯁꯤ ꯑꯩꯈꯣꯏꯒꯤ ꯁ꯭ꯇꯦꯠ ꯁꯕꯖꯦꯛꯅꯤ꯫ ꯆꯤꯐ ꯃꯤꯅꯤꯁꯇꯔꯁꯦ ꯍꯣꯝ ꯄꯥꯏꯔꯤꯕꯅꯤ꯫ ꯑꯗꯨ ꯃꯥꯅ ꯇꯧꯒꯦ ꯍꯥꯏꯕ ꯊꯕꯛꯇꯨꯗꯤ ꯃꯥꯅ ꯁꯦꯟꯇꯔꯒꯤ, ꯑꯩꯈꯣꯏꯒꯤ ꯌꯨꯅꯤꯌꯟꯒꯤ ꯁꯕꯖꯦꯛ, ꯁ꯭ꯇꯦꯠ ꯁꯕꯖꯦꯛ ꯍꯥꯏꯗꯣ, ꯈꯨꯗꯝ ꯑꯣꯏꯅ ꯍꯥꯏꯕꯗ, ꯃꯨꯏꯚꯥ ꯑꯩꯈꯣꯏꯒꯤ ꯀꯩꯅꯣꯗ ꯃꯅꯤꯄꯨꯔꯗ ꯆꯪꯍꯟꯒꯅꯤ ꯍꯥꯏꯅ ꯃꯇꯝꯗꯨꯗ ꯀꯣꯡꯒ꯭ꯔꯦꯁ ꯒꯚꯔꯟꯃꯦꯟꯠꯅ ꯍꯥꯏꯕ ꯃꯇꯝꯗ, ꯑꯩꯈꯣꯏꯒꯤ ꯍꯣꯝ ꯄꯥꯏꯔꯤꯕ ꯑꯣꯏꯔꯤꯕ ꯑꯩꯈꯣꯏꯒꯤ ꯃꯇꯝꯗꯨꯒꯤ ꯍꯧꯖꯤꯛꯀꯤ ꯏꯕꯣꯕꯤ, ꯏꯌꯥꯝꯕ ꯏꯕꯣꯕꯤꯅ ꯆꯪꯍꯟꯕ ꯉꯝꯗꯦ꯫ ꯃꯥꯅ ꯃꯥꯒꯤ ꯃꯊꯛꯇ ꯀꯦꯁ ꯑꯁꯨꯛ ꯑꯁꯨꯛ ꯂꯩ, ꯃꯥ ꯆꯪꯍꯟꯕ ꯌꯥꯔꯣꯏ ꯍꯥꯏꯅ ꯀꯩꯗꯧꯈꯤꯒꯦꯕ? ꯁ꯭ꯇꯦꯠ ꯁꯕꯖꯦꯛꯅꯤꯗꯣ꯫ ꯂꯧꯐꯝ ꯊꯣꯛꯄꯁꯦ ꯑꯩꯈꯣꯏꯒꯤ ꯀꯩꯅꯣꯁꯦ ꯆꯞ ꯆꯥꯅ ꯑꯩꯈꯣꯏꯒꯤ ꯂꯧꯕ ꯌꯥꯏꯑꯕ꯫ ꯑꯗꯒꯤ ꯂꯥꯛꯆꯒꯦꯀꯣ꯫ ꯑꯗ ꯍꯧꯖꯤꯛ ꯑꯩꯈꯣꯏꯒꯤ ꯀꯩꯅꯣꯗ ꯁ꯭ꯇꯦꯠ ꯒꯚꯔꯟꯃꯦꯟꯁꯤꯅ ꯂꯩꯔꯤꯕ ꯃꯇꯝꯁꯤꯗ ꯏꯟꯗꯤꯌꯥ ꯒꯚꯔꯟꯃꯦꯟꯅ ꯇꯧꯔꯤꯁꯤ ꯀꯩꯅꯣ ꯍꯥꯏꯕꯗ ꯑꯩꯈꯣꯏ ꯃꯦꯖꯔ ꯏꯁꯨ ꯑꯩꯈꯣꯏ ꯂꯥꯟ ꯑꯁꯤ ꯂꯣꯏꯁꯤꯟꯕ, ꯅꯨꯡꯁꯤ ꯆꯥꯟꯅꯅ ꯂꯩꯃꯤꯟꯅꯕ ꯃꯅꯤꯄꯨꯔ ꯄꯣꯄꯨꯂꯦꯁꯟ ꯁꯛꯇꯝ ꯀꯥꯏꯗ ꯍꯣꯠꯅꯕ ꯍꯥꯏꯕꯁꯦ ꯃꯁꯤ ꯃꯣꯏ ꯂꯣꯏꯁꯤꯜꯍꯟꯅꯤꯡꯗꯦꯕ꯫ ꯃꯦꯖꯔ ꯏꯁꯨꯁꯦ ꯅꯥꯊꯩ ꯊꯝꯃꯒꯅꯦ ꯏꯁꯨ ꯃꯆꯥ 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 ꯊꯣꯛꯑꯒ ꯗꯥꯏꯚꯔꯁ ꯇꯧꯔ ꯂꯩꯒꯅꯦꯕ꯫ ꯈꯨꯗꯝ ꯍꯥꯏꯕꯗ ꯑꯩꯈꯣꯏ ꯖꯤꯔꯤꯕꯥꯝꯗꯒꯤ ꯀꯨꯀꯤ ꯅꯥꯔꯀꯣ ꯃꯥꯔ ꯇꯦꯔꯣꯔꯤꯁ ꯀꯩꯀꯩ ꯃꯌꯥꯝꯗꯨꯅ ꯑꯩꯈꯣꯏꯒꯤ ꯑꯉꯥꯡ ꯊꯥ 8 ꯑꯉꯥꯡ ꯌꯥꯎꯅ ꯃꯣꯏ ꯇꯔꯨꯛ ꯍꯥꯠꯂꯦ꯫ ꯑꯗꯨꯒꯤ ꯏꯔꯥꯡꯗ ꯃꯤꯌꯥꯝꯁꯦ ꯂꯣꯏꯁꯤꯜꯍꯟꯅꯤꯡꯗꯕꯒꯤ ꯋꯥꯐꯝ ꯂꯩꯇꯥꯔꯒꯗꯤ ꯁꯤꯐꯥꯏ ꯊꯥꯔꯛꯄꯒꯤ ꯀꯥꯟꯅꯕꯁꯤ ꯀꯔꯤꯅꯣ ꯍꯥꯏꯕꯒꯤ ꯑꯣꯖꯥꯗ ꯂꯥꯛꯀꯅꯤ ꯋꯥꯐꯝꯁꯦ꯫ ꯑꯗꯨꯗꯤ ꯁꯨꯃꯥꯏꯅ ꯑꯩꯈꯣꯏꯒꯤ ꯃꯊꯪ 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 ꯈꯥꯏꯗꯣꯛꯅꯔꯒꯅꯦ, ꯍꯧꯖꯤꯛꯅ ꯑꯩꯈꯣꯏ ꯀꯃꯟ ꯃꯥꯔꯕꯣꯜ ꯃꯥꯡꯈꯤꯕꯒꯤꯗ ꯑꯃꯨꯛ ꯑꯩꯈꯣꯏ ꯇꯧꯔꯅꯦꯕꯀꯣ꯫ ꯑꯗꯨꯅ ꯑꯃꯗ ꯇꯧꯔꯅꯦꯕꯀꯣ꯫ ꯑꯗꯨꯅ ꯀꯩꯅꯣ ꯍꯥꯏꯕꯗ ꯑꯩꯅ ꯍꯥꯏꯕꯗꯨ ꯂꯣꯏꯁꯤꯟꯒꯦ ꯍꯥꯏꯔꯒꯗꯤ ꯉꯍꯥꯟ ꯑꯩꯈꯣꯏꯒꯤ ꯂꯣꯏꯁꯤꯟꯕ ꯌꯥꯏ ꯍꯥꯏꯕꯅꯤ꯫ ꯂꯣꯏꯁꯤꯟꯗꯕ ꯍꯥꯏꯕꯁꯤ ꯍꯧꯖꯤꯛ ꯑꯩꯈꯣꯏꯅ ꯁꯤꯐꯥꯏ ꯊꯥꯖꯤꯜꯂꯛꯏꯕꯁꯤꯡꯁꯦ ꯀꯔꯤꯅꯣ ꯍꯥꯏꯕꯗ ꯑꯩꯒꯤ ꯋꯥꯈꯜꯗꯗꯤ ꯃꯅꯤꯄꯨꯔ ꯄ꯭ꯔꯖꯥ ꯅꯝꯊꯅꯕ ꯑꯩꯈꯣꯏꯒꯤ ꯌꯦꯛꯅꯕ ꯑꯣꯏꯔꯤꯕ ꯀꯨꯀꯤ ꯅꯥꯔꯀꯣ ꯇꯦꯔꯣꯔꯤꯁꯁꯤꯡꯁꯦ ꯌꯣꯛꯈꯠꯅꯕꯒꯤꯗꯃꯛꯇ ꯊꯝꯕꯅꯤ ꯍꯥꯏꯕꯁꯦ ꯃꯤꯌꯥꯝꯅ ꯍꯥꯏ꯫ ꯍꯥꯏꯔꯤꯕ ꯀꯔꯤꯒꯤꯅꯣ? ꯃꯣꯏꯒꯤ ꯊꯧꯑꯣꯡꯁꯤꯅꯅꯦ ꯍꯥꯏꯕꯁꯦ꯫ ꯑꯗꯨꯗꯤ ꯃꯤꯌꯥꯝꯅ ꯄꯥꯎꯈꯨꯝ ꯑꯃ ꯄꯤꯔꯛꯑꯣꯏꯗ꯭ꯔꯥ ꯍꯥꯏꯕꯅꯤ ꯑꯣꯖꯥ꯫ ꯑꯗꯨ ꯃꯅꯨꯡꯗ ꯍꯧꯖꯤꯛ ꯇꯔꯪ ꯇꯔꯪ ꯍꯧꯖꯤꯛ ꯑꯩꯈꯣꯏ ꯃꯅꯤꯄꯨꯔ ꯂꯩꯉꯥꯛ ꯍꯥꯏꯕ ꯑꯃ ꯂꯩꯔꯤꯕꯅꯤ꯫ ꯃꯅꯤꯄꯨꯔꯒꯤ ꯉꯥꯛ ꯁꯦꯟꯕ ꯍꯣꯝꯁꯦ ꯄꯥꯏꯔꯤꯕ ꯑꯗꯨ ꯂꯩꯔꯤꯅꯦꯕ꯫ ꯑꯗꯨꯅ ꯊꯥꯖꯤꯜꯂꯛꯏꯕ ꯑꯩꯈꯣꯏ ꯁꯤꯐꯥꯏꯁꯤꯡ ꯑꯁꯤꯅ, ꯁꯦꯟꯇ꯭ꯔꯦꯜ ꯐꯣꯔꯁꯁꯤꯡꯁꯤꯅ ꯃꯥꯏ ꯇꯧꯐꯝ ꯊꯣꯛꯄ ꯊꯕꯛ ꯇꯧꯗ꯭ꯔꯦ ꯍꯥꯏꯔꯒꯗꯤ ꯃꯅꯤꯄꯨꯔ ꯃꯤꯌꯥꯝꯅ ꯑꯩꯈꯣꯏꯒꯤ ꯀꯩꯅꯣꯗꯤ ꯅꯣꯏ ꯒꯣ ꯕꯦꯛ ꯑꯁꯥꯝ ꯔꯥꯏꯐꯜꯅ ꯍꯥꯏ ꯑꯗꯨꯃꯥꯏꯅ ꯒꯣ ꯕꯦꯛ ꯁꯦꯟꯇ꯭ꯔꯦꯜ ꯁꯦꯀ꯭ꯌꯨꯔꯤꯇꯤ ꯐꯣꯔꯁꯅ ꯍꯥꯏꯕꯒꯤ ꯂꯥꯎꯔꯛꯇꯧꯔꯦꯕ꯫ ꯂꯥꯎꯔꯛ ꯍꯧꯔꯦ, ꯃꯤꯌꯥꯝ ꯈꯣꯜꯂꯥꯎ ꯉꯥꯛꯄꯤꯗ꯭ꯔꯦꯕ꯫ ꯑꯗꯨ ꯁꯤꯒꯤ ꯃꯔꯛꯁꯤꯗ ꯃꯣꯏꯅ ꯑꯁꯤ ꯑꯩꯈꯣꯏꯒꯤ ꯚꯥꯔꯠ ꯂꯩꯉꯥꯛꯅ ꯁꯥꯟꯅꯔꯤꯕ ꯇꯧꯔꯤꯕ ꯃꯑꯣꯡ ꯄꯨꯝꯅꯃꯛꯁꯦ ꯑꯩꯈꯣꯏꯒꯤ ꯃꯅꯤꯄꯨꯔ ꯒꯚꯔꯟꯃꯦꯟꯠꯅ ꯑꯩꯈꯣꯏ ꯈꯪꯐꯝ ꯊꯣꯛꯄꯅꯦꯃꯤ꯫ ꯑꯗꯨ ꯃꯣꯏꯅ ꯍꯥꯏꯒꯗꯕꯅꯦꯃꯤ ꯃꯣꯏꯅ꯫ ꯑꯣꯅꯔꯦꯕꯜ ꯑꯩꯈꯣꯏꯒꯤ ꯌꯨꯅꯤꯌꯟ ꯍꯣꯝ ꯃꯤꯅꯤꯁꯇꯔ, ꯀꯔꯤꯒꯤꯗꯃꯛꯇꯅꯣ ꯑꯩꯈꯣꯏ ꯗꯤꯐꯦꯟꯁ ꯃꯤꯅꯤꯁꯇꯔ ꯑꯩꯈꯣꯏꯅ ꯃꯅꯤꯄꯨꯔꯒꯤ ꯂꯥꯟꯁꯦ ꯂꯣꯏꯁꯤꯟꯅꯕꯅꯦꯅ ꯑꯩꯈꯣꯏꯒꯤ ꯅꯥꯔꯀꯣ ꯇꯦꯔꯣꯔꯤꯁ ꯇꯛꯊꯣꯛꯅꯕꯅꯦꯅ ꯑꯩꯈꯣꯏ ꯊꯥꯖꯤꯜꯂꯤꯕ ꯃꯌꯥꯝꯁꯤꯅ ꯃꯊꯧ ꯇꯧꯔꯤꯁꯤ ꯀꯔꯤꯒꯤꯗꯃꯛꯇꯅꯣꯁꯨ ꯍꯥꯏꯕ ꯉꯝꯗꯕꯅꯤ꯫ ꯅꯣꯡꯇ ꯍꯥꯏꯌꯨꯅꯦ, ꯑꯩꯈꯣꯏ ꯈꯨꯕꯥꯛ ꯈꯨꯒꯦ ꯃꯌꯥꯝꯅ꯫ ꯆꯤꯐ ꯃꯤꯅꯤꯁꯇꯔꯅ ꯍꯥꯏꯌꯨ, ꯑꯦꯅꯤ MLAꯅ ꯍꯥꯏꯌꯨ, ꯆꯤꯐ ꯃꯤꯅꯤꯁꯇꯔ ꯇꯣꯛꯈ꯭ꯔꯣꯕ, ꯑꯦꯅꯤ ꯀꯦꯕꯤꯅꯦꯠ ꯃꯤꯅꯤꯁꯇꯔꯅ ꯍꯥꯏꯌꯣꯕ, ꯁꯤ ꯑꯩꯈꯣꯏ ꯌꯥꯔꯣꯏꯅ ꯍꯥꯏꯌꯣ꯫ ꯆꯞ ꯆꯥꯅ ꯊꯣꯛꯈ꯭ꯔꯤꯁꯤ ꯑꯩꯈꯣꯏ ꯌꯥꯔꯣꯏ, ꯁꯤꯅꯤ ꯑꯩꯈꯣꯏꯕꯨ ꯂꯥꯛꯅꯕ ꯃꯥꯜꯂꯤ, ꯁꯤ ꯑꯩꯈꯣꯏ, ꯃꯣꯏ ꯍꯥꯏꯗꯦꯕ ꯍꯥꯏꯁꯦ꯫ ꯄꯨꯔꯥ ꯄꯄꯦꯠꯀꯤ ꯒꯚꯔꯟꯃꯦꯟꯠ ꯑꯁꯣꯝꯗ ꯑꯩꯈꯣꯏ ꯂꯩꯕꯅꯦꯕ꯫ ꯌꯥꯝ ꯂꯥꯏꯅ ꯁꯥꯟꯅꯍꯜꯂꯤ ꯀꯩꯅꯣ ꯍꯧꯖꯤꯛ ꯃꯣꯏ ꯃꯨꯠꯊꯠꯅꯕ ꯁꯥꯟꯅꯕꯗꯤ꯫ ꯃꯣꯏꯅ ꯁꯥꯟꯅꯕ ꯈꯨꯗꯝ ꯀꯔꯤꯅꯣ ꯍꯥꯏꯗ, ꯃꯅꯤꯄꯨꯔꯗ ꯃꯣꯏꯅ ꯁꯤ ꯅꯥꯔꯀꯣ ꯇꯦꯔꯣꯔꯤꯁꯁꯤꯡꯅ ꯂꯥꯟꯗꯥꯔꯛꯑꯦ, ꯂꯥꯟ ꯑꯁꯤ ꯉꯥꯛꯄꯤꯅꯕꯒꯤꯗꯃꯛꯇ ꯁꯦꯟꯇ꯭ꯔꯦꯜ ꯁꯦꯀ꯭ꯌꯨꯔꯤꯇꯤ ꯐꯣꯔꯁꯅ ꯇꯧꯕ ꯃꯅꯤꯄꯨꯔ ꯀꯟꯕ ꯉꯝꯃꯛꯇ꯭ꯔꯦ꯫ ꯑꯗꯨꯗꯤ ꯀꯩꯗꯧꯔꯛꯑꯦ? ꯑꯔꯥꯝꯕꯥꯏ ꯇꯦꯡꯒꯣꯜ ꯊꯣꯛꯂꯛꯑꯦ꯫ ꯑꯔꯥꯝꯕꯥꯏ ꯇꯦꯡꯒꯣꯜ ꯊꯣꯛꯂꯛꯑꯦ, ꯑꯗꯒꯤ ꯃꯣꯏꯅ ꯃꯅꯤꯄꯨꯔꯒꯤ ꯀꯩꯒꯤ ꯃꯌꯥꯝꯗꯒꯤ ꯑꯩꯈꯣꯏꯒꯤ ꯑꯥꯔꯃꯤ, ꯀꯩꯅꯣꯒꯤ ꯄꯨꯂꯤꯁꯇꯒꯤ ꯈꯨꯠꯂꯥꯏ ꯅꯨꯡꯂꯥꯏ ꯑꯃ ꯂꯥꯛꯑꯦ꯫ ꯂꯥꯛꯏꯕ ꯈꯨꯠꯂꯥꯏꯗꯨ ꯃꯣꯏꯅ ꯐꯣꯡꯅ ꯄꯥꯏꯔꯒ ꯆꯠꯄ ꯉꯝꯍꯜꯂꯦ꯫ ꯑꯗꯣ ꯑꯥꯏꯟꯅ ꯌꯥꯗꯦꯅ ꯃꯇꯝꯗꯨꯗ ꯑꯥꯏꯟ ꯆꯠꯅꯕ ꯂꯩꯕꯥꯛꯅꯦꯅ ꯃꯅꯤꯄꯨꯔ ꯂꯩꯉꯥꯛꯅ ꯏꯆꯥ ꯏꯅꯥꯎꯁꯤꯡꯁꯦ ꯃꯣꯏ ꯊꯤꯡꯕ ꯉꯝꯕ꯭ꯔꯥ? ꯃꯣꯏꯒꯤ ꯃꯃꯥꯡꯗꯅ ꯆꯠꯍꯜꯂꯤꯁꯨ ꯈꯨꯟ ꯉꯥꯛꯄ ꯊꯣꯛꯍꯜꯂꯦ꯫ ꯀꯩꯒꯤꯅꯣ? ꯃꯣꯏꯅ ꯑꯩꯈꯣꯏꯒꯤ ꯃꯅꯤꯄꯨꯔ ꯉꯥꯛꯄꯤꯗꯕꯤ ꯈꯨꯟ ꯉꯥꯛꯄ ꯑꯔꯥꯝꯕꯥꯏ ꯇꯦꯡꯒꯣꯜ 60 ꯍꯦꯟꯅ ꯁꯤꯈ꯭ꯔꯦꯅ, ꯁꯕꯖꯦꯛ ꯀꯔꯦꯛꯁꯟ꯫ ꯀꯅꯥꯒꯤꯗꯃꯛꯇ? ꯃꯔꯩꯕꯥꯛꯀꯤꯗꯃꯛꯇꯅꯦꯅ꯫ ꯃꯗꯨ ꯏꯟꯗꯤꯌꯥꯟ ꯁꯦꯀ꯭ꯌꯨꯔꯤꯇꯤ ꯐꯣꯔꯁ ꯂꯩꯅ ꯄ꯭ꯔꯤꯊꯤꯕꯤꯗ ꯃꯤꯒꯤ ꯀꯩꯅꯣ ꯂꯥꯟꯃꯤꯒꯤ ꯃꯄꯥꯡꯒꯜ ꯀꯟꯕꯗ ꯃꯔꯤꯁꯨꯕ ꯊꯥꯛꯇ ꯂꯩꯔꯤꯕ ꯀꯩꯅꯣꯒꯤ ꯏꯟꯗꯤꯌꯥꯗꯨꯅꯕꯨ ꯃꯅꯤꯄꯨꯔ ꯉꯥꯛꯄ ꯉꯝꯗꯅ, ꯉꯥꯛꯄ ꯉꯝꯗꯅ ꯊꯥꯖꯤꯜꯂꯛꯑꯦ꯫ ꯑꯗꯨ ꯉꯝꯗꯕꯗꯒꯤ ꯑꯩꯈꯣꯏꯅ ꯑꯔꯥꯝꯕꯥꯏ ꯇꯦꯡꯒꯣꯜ ꯊꯣꯛꯂꯛꯑꯦ꯫ ꯅꯨꯡꯁꯤꯗ꯭ꯔꯣ? ꯑꯔꯥꯝꯕꯥꯏ ꯇꯦꯡꯒꯣꯜ ꯀꯅꯥ ꯀꯅꯥ ꯁꯦꯝꯈꯤꯕꯅꯣ ꯈꯪꯉꯤꯅꯦꯕꯀꯣ꯫ ꯃꯔꯩꯕꯥꯛꯀꯤꯗꯃꯛꯇꯅꯦꯅ ꯊꯣꯛꯂꯛꯏ꯫ ꯅꯨꯡꯁꯤꯗ꯭ꯔꯥ ꯌꯦꯡꯉꯨꯅꯦ꯫ ꯑꯗꯣ ꯑꯗꯨꯒꯨꯝꯕ ꯃꯔꯩꯕꯥꯛ ꯀꯟꯅꯕ ꯁꯦꯝꯕ, ꯀꯣꯏꯔꯨ ꯍꯣꯟꯕ ꯂꯨꯆꯤꯡꯕꯗꯨꯅ ꯑꯃꯨꯛ NIA ꯄꯥꯜꯂꯒ ꯀꯦꯁ ꯄꯥꯏꯔ ꯐꯥꯅꯦꯅ ꯍꯥꯏꯅ꯫ ꯑꯗꯨ ꯀꯣꯏꯔꯨ ꯍꯣꯟꯕ ꯐꯥꯕ ꯌꯥꯔꯣꯏ꯫ ꯑꯗꯨ ꯇꯧꯔ ꯏꯃꯥꯟꯅꯕ ꯍꯧꯔꯛꯑꯦ꯫ ꯑꯗꯨ ꯃꯦꯖꯔ ꯏꯁꯨꯁꯦ ꯊꯩꯗꯣꯛꯑꯒ ꯅꯥꯀꯟ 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 ꯇꯧꯕꯅꯤ꯫ ꯃꯣꯏꯅ ꯁꯥꯟꯅꯔꯤꯕꯁꯤꯕꯨ, ꯑꯗꯨꯛ ꯌꯥꯝ ꯁꯥꯟꯅꯔꯤꯁꯤꯕꯨ, ꯏꯐꯣꯡ ꯐꯣꯡꯅ ꯁꯥꯟꯅꯔꯤꯁꯤꯕꯨ꯫ ꯁꯦꯟꯇ꯭ꯔꯦꯜ ꯁꯦꯀ꯭ꯌꯨꯔꯤꯇꯤ ꯐꯣꯔꯁ ꯃꯌꯥꯝ ꯑꯃ ꯂꯥꯛꯑꯦ, ꯂꯣꯏꯅ ꯂꯥꯛꯑꯦ, ꯂꯥꯛꯇꯅ ꯂꯩꯈ꯭ꯔꯦ꯫ ꯑꯗꯨꯁꯨ ꯑꯩꯈꯣꯏꯅ ꯃꯅꯤꯄꯨꯔꯗꯒꯤ ꯊꯨꯒꯥꯏꯅꯕ ꯍꯣꯠꯅꯔꯤꯕ, ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕ, ꯐꯣꯔꯝ ꯑꯣꯐ ꯏꯟꯗꯤꯌꯟ ꯇꯦꯔꯤꯇꯣꯔꯤ ꯇꯧꯔꯤꯕ ꯃꯌꯥꯝꯁꯦ, ꯁꯤꯁꯨ ꯃꯣꯏꯅ ꯇꯛꯊꯣꯛꯄ ꯉꯝꯗ꯭ꯔꯦ꯫ ꯑꯗꯨ ꯑꯔꯥꯝꯕꯥꯏ ꯇꯦꯡꯒꯣꯜꯅ ꯉꯥꯛꯆꯈꯔꯦ, ꯃꯔꯩꯕꯥꯛ ꯑꯗꯒꯤ ꯈꯨꯟ ꯉꯥꯛꯄꯅ ꯉꯥꯛꯑꯦ, ꯊꯋꯥꯏꯅ ꯄꯣꯟꯊꯥ ꯑꯣꯏꯔꯦ ꯃꯔꯩꯕꯥꯛꯀꯤꯗꯃꯛꯇ꯫ ꯑꯁꯤꯕꯨ ꯚꯥꯔꯠ ꯂꯩꯉꯥꯛ ꯑꯃꯁꯨꯡ ꯃꯅꯤꯄꯨꯔ ꯂꯩꯉꯥꯛ ꯊꯣꯛꯂꯤꯕ ꯅꯠꯇ꯭ꯔꯕ? ꯃꯣꯏꯒꯤ ꯂꯥꯟꯃꯤ ꯂꯩꯔꯤꯅ ꯑꯩꯈꯣꯏꯅ ꯁꯤ ꯑꯩꯈꯣꯏꯅ ꯇꯧꯔꯝꯈꯤꯗ꯭ꯔꯕ? ꯑꯗꯨꯅꯗꯤ ꯃꯣꯏꯅ ꯁꯥꯟꯅꯔꯤꯕ ꯁꯤꯗꯤ ꯁ꯭ꯋꯥꯏꯗ ꯑꯗꯨꯝ ꯈꯪꯉꯦꯕ꯫ ꯑꯗꯒꯤ ꯈ꯭ꯋꯥꯏꯗꯒꯤ ꯑꯃꯨꯛ ꯌꯥꯝ ꯅꯣꯛꯅꯤꯡꯉꯤꯕꯅ, ꯃꯌꯥꯝ ꯂꯛꯅꯔꯤꯕꯅ, ꯃꯅꯤꯄꯨꯔꯗꯒꯤ ꯁꯦꯄꯔꯦꯠ ꯑꯦꯗꯃꯤꯅꯤꯁꯇ꯭ꯔꯦꯁꯟ ꯇꯥꯟꯅ ꯃꯅꯤꯄꯨꯔ ꯊꯨꯒꯥꯏꯅꯕ ꯍꯣꯠꯅꯔꯤꯕ, ꯃꯤ ꯂꯩꯉꯥꯛ ꯄꯥꯏꯕ ꯌꯥꯎꯅꯔꯤꯕ ꯀꯨꯀꯤ, ꯑꯩꯈꯣꯏꯒꯤ MLA ꯃꯣꯏꯒꯤ ꯑꯗꯨꯒꯤ ꯃꯣꯏ 10ꯗꯨ ꯐꯥꯎꯗ ꯃꯣꯏ ꯀꯩꯗꯧꯕ ꯉꯝꯃꯤ? ꯚꯥꯔꯠ ꯁꯪꯕꯤꯙꯥꯟꯒꯤ ꯃꯔꯝꯗ ꯊꯨꯒꯥꯏꯔꯤꯕ ꯈꯣꯠꯂꯤꯕ ꯑꯗꯨꯝ ꯀꯟꯕ ꯉꯝꯒꯦꯕ? ꯑꯗꯨ MLA minister ꯑꯃ ꯍꯥꯞꯄ ꯂꯧꯊꯣꯛꯄ ꯍꯥꯏꯕꯁꯤ ꯆꯤꯐ ꯃꯤꯅꯤꯁꯇꯔ ꯈꯛ ꯃꯅꯤꯄꯨꯔꯗ ꯂꯩꯔꯤꯅꯤ꯫ ꯑꯗ ꯀꯩꯒꯤꯗꯃꯛꯇꯅꯣ ꯆꯤꯐ ꯃꯤꯅꯤꯁꯇꯔ ꯕꯤꯔꯦꯟ ꯉꯁꯤꯐꯥꯎꯗ ꯅꯦꯝꯆꯥ ꯀ꯭ꯌꯨꯆꯦꯜ ꯑꯃꯗꯤ ꯏꯕꯨꯡꯉꯣ ꯂꯦꯞꯄ ꯍꯥꯎꯕ ꯂꯧꯊꯣꯛꯄ ꯉꯝꯗꯦ ꯀꯔꯤꯒꯤꯅꯣꯕ? ꯃꯗꯨꯒꯤ ꯃꯃꯤꯁꯤ ꯑꯣꯖꯥ, ꯑꯩꯈꯣꯏꯒꯤ ꯅꯠꯇꯦ, ꯁꯤꯒꯤ ꯃꯃꯤꯁꯦ, ꯁꯤꯒꯤ ꯃꯃꯤꯁꯤ ꯑꯩꯈꯣꯏ ꯑꯣꯅꯔꯦꯕꯜ ꯆꯤꯐ ꯃꯤꯅꯤꯁꯇꯔ ꯕꯤꯔꯦꯟꯅ ꯂꯨꯆꯤꯡꯕꯤꯔꯤꯕ ꯂꯩꯉꯥꯛꯁꯤꯗ ꯌꯥꯎꯕꯤꯔꯤꯕ, ꯔꯨꯂꯤꯡꯗ ꯌꯥꯎꯕꯤꯔꯤꯕ MLA ꯄꯨꯝꯅꯃꯛꯁꯦ ꯃꯁꯤ ꯑꯩꯈꯣꯏ ꯃꯆꯣꯏ ꯃꯆꯣꯏ ꯇꯥꯈꯤꯕ, ꯑꯗꯨꯒ ꯄꯨꯟꯁꯤꯟꯕ ꯉꯝꯗꯕꯒꯤ, ꯃꯁꯤꯅ ꯃꯔꯝ ꯑꯣꯏꯔꯒ ꯊꯦꯡꯅꯕ ꯉꯝꯗꯕꯅꯤꯅ ꯍꯥꯏꯕ ꯌꯥꯒꯗ꯭ꯔꯥ? ꯀꯃꯥꯏꯅ? ꯆꯨꯝꯃꯤ꯫ ꯑꯩ ꯍꯥꯏꯒꯦ, ꯑꯩꯅ ꯌꯥꯝ ꯇꯣꯏꯅ ꯄꯟꯖꯕ ꯑꯃ ꯂꯩꯕꯀꯣ, ꯌꯥꯝꯅ ꯆꯥꯏꯔꯤꯕ ꯃꯐꯝ ꯍꯥꯏꯕꯁꯦ ꯁꯤꯠꯄꯤꯅꯕ ꯁꯦꯡꯕꯤꯅꯕ ꯂꯩꯇꯕ ꯃꯤꯗꯒꯤ ꯑꯆꯥꯏꯕ ꯃꯐꯝ ꯑꯣꯏꯔꯤꯅꯦꯕ꯫ ꯁꯨꯝꯆꯤꯠ ꯄꯥꯏꯔꯒ ꯁꯤꯠꯄꯤꯅꯕ ꯂꯩꯔꯒꯗꯤ ꯃꯐꯝꯗꯣ ꯆꯥꯏꯔꯣꯏꯕ꯫ ꯑꯗꯨꯒ ꯑꯦꯖ ꯑꯦ ꯂꯤꯗꯔ ꯑꯃ, ꯂꯤꯗꯔ ꯑꯗꯨ ꯇꯥꯏꯁꯨ ꯌꯥꯗꯕ꯫ ꯌꯥꯗꯦꯕ꯫ ꯂꯤꯗꯔ ꯂꯨꯆꯤꯡꯕ ꯑꯃ ꯍꯥꯏꯕꯁꯦ ꯃꯥꯒꯤ ꯁꯦꯀ꯭ꯔꯤꯐꯥꯏꯁ, ꯅꯦꯁꯅꯦꯂꯤꯖꯝ, ꯗꯦꯗꯤꯀꯦꯁꯟ ꯀꯣ, ꯂꯣꯏ ꯂꯩꯒꯗꯕꯅꯦꯕ꯫ ꯂꯨꯆꯤꯡꯕꯁꯤꯡꯗꯨꯅ ꯃꯥꯒꯤ ꯃꯐꯝ, ꯃꯥꯒꯤ ꯍꯥꯏꯔꯤꯗꯨꯗꯤ ꯀꯩꯗꯧꯒꯦ? ꯑꯩꯉꯣꯟꯗ ꯃꯤꯒꯤ MLA 32ꯗꯤ ꯄꯤꯌꯨ, ꯁꯟꯗ ꯂꯩꯕꯥꯛ ꯃꯅꯤꯄꯨꯔ ꯑꯣꯜꯍꯟꯒꯦ꯫ ꯅꯣꯡ ꯇꯥꯔꯤꯉꯩꯗ ꯉꯥ ꯐꯥꯎꯔꯣ, ꯅꯔꯦꯟꯗ꯭ꯔ ꯃꯣꯗꯤ ꯂꯩꯔꯤꯉꯩꯗ ꯅꯨꯡꯉꯥꯏꯍꯧꯔꯣꯅ ꯍꯥꯏꯔꯤꯗꯨꯗꯤ꯫ ꯑꯗꯨꯗ ꯄꯨꯛꯆꯦꯜ ꯁꯦꯡꯗꯕ MLA ꯉꯥꯛꯇ ꯑꯣꯏꯔꯝꯃꯦ ꯍꯥꯏꯇꯥꯔꯒꯗꯤ? ꯑꯗꯨꯗ ꯇꯤꯃꯤꯠ ꯑꯣꯏꯔꯤꯕ MLAꯅꯤ ꯍꯥꯏꯗꯤ ꯃꯥꯅ ꯍꯥꯏꯇꯥꯔꯦꯅ꯫ ꯂꯧꯊꯣꯛꯎꯗꯅ, ꯑꯗꯨꯅ ꯃꯥ ꯁꯤ ꯇꯧꯗ꯭ꯔꯦ ꯍꯥꯏꯔꯗꯤ꯫ ꯑꯩꯅ ꯁꯤ, ꯑꯩ ꯏꯆꯥ ꯑꯣꯏꯔꯨꯔꯦ, ꯏꯆꯥ ꯑꯣꯏꯔꯨꯔꯦ, ꯃꯤꯃꯥꯡ ꯊꯣꯛꯑ ꯉꯥꯡ ꯌꯥꯔꯣꯏ, ꯁꯤ ꯇꯧꯔꯣꯏ ꯍꯥꯏꯔꯒꯗꯤ ꯈꯣꯝꯖꯤꯜꯂꯣ ꯃꯣꯏ, ꯃꯌꯥꯝ ꯄꯟꯃꯤꯟꯅꯁꯦꯅ꯫ ꯍꯧꯖꯤꯛꯇꯤ ꯑꯩꯈꯣꯏꯒꯤ MLA ꯔꯥꯃꯦꯁꯣꯔꯗꯨ ꯐꯖꯅ ꯉꯥꯡꯉꯛꯑꯦꯅ, ꯆꯩꯕ ꯅꯠꯇꯕ, ꯃꯥꯅ ꯑꯄꯥꯝꯕꯗꯣ꯫ ꯑꯗꯩ MLA ꯑꯩꯈꯣꯏꯒꯤ ꯁꯤꯗꯒꯤ ꯑꯩꯈꯣꯏꯒꯤ ꯏꯟꯗꯤꯄꯦꯟꯗꯦꯟ MLA ꯀꯩꯁꯥꯝꯊꯣꯡꯒꯤ ꯀꯩꯅꯣ, ꯐꯖꯅ ꯃꯥ ꯍꯥꯞꯄꯛꯑꯦꯅ ꯐꯖꯅ꯫ ꯑꯗꯩ ꯑꯩꯈꯣꯏꯒꯤ ꯏꯕꯨꯡꯉꯣ ꯑꯩꯈꯣꯏꯒꯤ ꯈꯦꯝꯆꯥꯟ ꯐꯖꯅ ꯍꯥꯏꯔꯛꯑꯦꯅ ꯍꯥꯏꯗꯤ꯫ ꯑꯗꯨ ꯃꯣꯏ ꯃꯁꯦꯟ ꯑꯃ ꯗꯤꯚꯥꯏꯗꯦꯗ ꯄꯣꯂꯤꯁꯤ ꯑꯩꯈꯣꯏꯒꯤ ꯁꯦꯛꯇꯦꯔꯤꯌꯥꯟ ꯑꯣꯏꯔꯛꯑꯦ꯫ ꯑꯗꯨꯗꯤ ꯌꯦꯛꯅꯕꯅ ꯍꯔꯥꯎꯔꯦ, ꯆꯐꯨ ꯀꯥꯏꯔ ꯀ꯭ꯋꯥꯛ ꯍꯔꯥꯎꯋꯦꯗꯣ꯫ ꯑꯗꯨꯒꯤ ꯑꯗꯨꯃꯥꯏꯅ ꯇꯧꯔꯦꯕ ꯍꯥꯏꯗꯤ꯫ ꯑꯩ ꯍꯥꯏꯅ ꯂꯨꯆꯤꯡꯕ ꯑꯃ ꯑꯣꯏꯔꯒꯁꯨ ꯅꯤꯇꯥ ꯍꯥꯏꯔꯕꯣꯅ ꯑꯗꯨꯗꯤ ꯀꯨꯡꯒꯝ ꯃꯤꯗꯨꯗꯤ ꯁꯛꯎ ꯁꯛꯎ ꯖꯣꯏ, ꯑꯄꯨꯟꯕꯅ ꯖꯣꯏ, ꯃꯥꯏꯀꯩ ꯃꯔꯤ ꯀꯣꯟꯅꯤ ꯑꯄꯨꯟꯕꯅ ꯖꯣꯏ ꯍꯥꯏꯅ ꯍꯥꯏꯗꯨꯗꯤ ꯈꯣꯝꯖꯤꯜ ꯉꯝꯃꯤꯗꯨꯗꯤ꯫ ꯂꯨꯆꯤꯡꯕ ꯑꯃ ꯗꯦꯗꯤꯀꯦꯁꯟ ꯇꯧꯗꯣꯔꯤ, ꯃꯥꯅ ꯁꯦꯀ꯭ꯔꯤꯐꯥꯏꯁꯤꯡꯗ ꯂꯩꯒꯗꯕꯅꯤ, ꯅꯦꯁꯅꯦꯂꯤꯖꯝꯗ ꯂꯩꯒꯗꯕꯅꯤ꯫ ꯑꯗꯨꯁꯨ ꯉꯝꯗ꯫ ꯃꯣꯏ ꯃꯁꯦꯟ ꯃꯛꯅꯁꯨ ꯃꯣꯏ ꯁꯤꯗ ꯊꯨꯒꯥꯏꯅꯔꯒ ꯈꯠꯅꯔꯒꯗꯤ ꯁꯦꯟꯇ꯭ꯔꯦꯜ ꯒꯚꯔꯟꯃꯦꯟꯗꯤ ꯋꯥ ꯋꯥ ꯅꯣꯛꯑꯦꯕ꯫ ꯌꯦꯡꯉꯨ, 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 ꯌꯦꯡꯉꯨꯅ꯫ ꯑꯗꯨꯒꯤ ꯃꯔꯛꯇ ꯑꯩꯈꯣꯏꯒꯤ ꯃꯅꯤꯄꯨꯔꯗ ꯁꯤꯚꯤꯜ ꯁꯣꯁꯥꯏꯇꯤ ꯑꯣꯔꯒꯅꯥꯏꯖꯦꯁꯟ, ꯏꯃꯥ ꯂꯨꯞ ꯃꯌꯥꯝ, ꯑꯇꯩ ꯂꯨꯞ ꯃꯌꯥꯝꯁꯦ ꯄꯨꯡꯆꯥꯏ ꯆꯥꯏꯅ ꯑꯃꯒ ꯑꯃ ꯄꯨꯁꯤꯟꯗꯨꯅ ꯂꯩꯔꯤ꯫ ꯍꯌꯦꯡ ꯆꯠꯀꯗꯧꯔꯤꯕ ꯑꯩꯈꯣꯏꯒꯤ ꯁꯤꯁꯨ ꯑꯩꯈꯣꯏꯒꯤ ꯂꯨꯞ ꯃꯉꯥ ꯈꯛꯇꯪ ꯆꯠꯇꯣꯔꯤꯅꯤ꯫ ꯂꯨꯞꯁꯤ ꯂꯤꯁꯤꯡꯅ ꯌꯥꯎꯕꯤꯔꯦ ꯍꯥꯏꯔꯗꯤ ꯍꯌꯦꯡ, ꯍꯥ? ꯑꯆꯨꯝꯕ ꯈꯣꯡꯊꯥꯡꯅꯤ ꯍꯌꯦꯡ ꯆꯠꯇꯣꯔꯤꯕꯁꯦ꯫ ꯍꯌꯦꯡ ꯑꯁꯤꯗ ꯑꯩꯈꯣꯏ ꯂꯣꯏ ꯌꯥꯎꯒꯅꯤ, ꯑꯩꯈꯣꯏ ꯇꯧꯒꯅꯤ, ꯑꯩꯈꯣꯏ ꯇꯧꯒꯅꯤꯅ ꯍꯥꯏꯕ ꯇꯥꯔꯒꯗꯤ ꯚꯥꯔꯠꯇꯤ ꯀꯤꯕ ꯂꯣꯏꯔꯅꯤ, ꯅꯤꯛꯑꯅꯦꯕ꯫ ꯃꯅꯤꯄꯨꯔ ꯂꯩꯉꯥꯛꯇꯤ ꯅꯤꯛꯑꯅꯦꯕ꯫ ꯑꯁꯨꯛ ꯌꯥꯝ ꯂꯩꯔꯤꯕ ꯂꯨꯞꯁꯤꯡꯁꯤꯗ ꯃꯉꯥ ꯈꯛꯇꯅꯅꯦꯕ ꯇꯧꯕ꯫ ꯃꯉꯥ ꯈꯛꯇꯅꯦꯕ꯫ ꯆꯠꯂꯤꯁꯤ ꯐꯗꯣꯏꯅꯤꯀꯣ꯫ ꯃꯉꯥꯁꯦ ꯁꯤ ꯐꯗꯣꯏꯅꯦꯕ꯫ ꯑꯗꯨ ꯂꯩꯔꯗꯤ ꯂꯨꯞ ꯃꯌꯥꯝ ꯑꯃꯁꯨ ꯂꯩꯔꯤꯅꯦꯕ꯫ ꯁꯤ ꯌꯦꯡꯉꯣꯕ, ꯁꯤ ꯑꯄꯨꯟꯕꯒꯤ ꯁꯛꯇꯤꯁꯦ ꯊꯨꯒꯥꯏꯅꯕ ꯀꯅꯥꯅ ꯍꯣꯠꯅꯩ ꯍꯥꯏꯕꯁꯦ ꯂꯣꯏꯅ ꯈꯪꯉꯦ, ꯂꯣꯏꯅ ꯈꯪꯉꯦ ꯍꯥꯏꯕꯗꯣ꯫ ꯈꯪꯉꯝꯃꯅꯤ, ꯑꯣꯅꯔꯦꯕꯜ ꯆꯤꯐ ꯃꯤꯅꯤꯁꯇꯔ ꯈꯪꯉꯝꯃꯅꯤ, ꯁ꯭ꯄꯤꯀꯔ ꯈꯪꯉꯝꯃꯅꯤ, ꯑꯩꯈꯣꯏ ꯈꯦꯝꯆꯥꯟ ꯈꯪꯉꯝꯃꯅꯤ, ꯑꯗꯒꯤ ꯔꯥꯙꯦꯁ꯭ꯌꯥꯝ ꯈꯪꯉꯝꯃꯅꯤ, ꯂꯣꯏ ꯈꯪꯉꯝꯃꯅꯤ꯫ ꯑꯗꯣ ꯑꯩꯈꯣꯏꯁꯦ ꯊꯨꯒꯥꯏꯅ ꯍꯣꯠꯅꯩ, ꯑꯗꯨꯗꯤ ꯐꯠꯇꯦꯀꯣ, ꯑꯗꯨꯗꯤ ꯑꯩꯈꯣꯏꯁꯦ ꯄꯨꯟꯁꯤꯟꯒꯦꯀꯣ ꯍꯥꯏꯕꯁꯦ ꯃꯣꯏ ꯀꯔꯤꯒꯤꯗꯃꯛꯇ ꯑꯩꯈꯣꯏ ꯄꯨꯟꯕ ꯉꯝꯗꯕꯅꯣꯕ? ꯁꯪꯕꯤꯙꯥꯟꯁꯨ ꯃꯣꯏꯅ ꯆꯤꯟꯐꯥꯗꯣ ꯕ꯭ꯔꯣꯡ ꯕ꯭ꯔꯣꯡ ꯄꯨꯔꯝꯃꯅꯤ꯫ ꯚꯥꯔꯠ ꯁꯪꯕꯤꯙꯥꯟꯅ ꯃꯣꯏꯗꯤ MLA ꯑꯃꯗ ꯄꯤꯔꯕ ꯃꯊꯧ ꯃꯉꯝ, ꯃꯤꯅꯤꯁꯇꯔꯅ ꯃꯊꯧ ꯃꯉꯝ ꯄꯤꯔꯤꯕꯗꯨ ꯀꯔꯤꯒꯤꯅꯣꯕ? ꯈꯪꯗ꯭ꯔꯒꯗꯤ ꯑꯩ ꯍꯥꯏꯖꯔꯤꯕ, ꯑꯦꯗꯚꯣꯀꯦꯠ ꯖꯦꯅꯔꯦꯜꯗ ꯍꯪꯉꯣ, ꯂꯣ ꯗꯤꯄꯥꯔꯠꯃꯦꯟ ꯂꯩꯔꯤꯁꯦ ꯆꯥꯎ ꯂꯩꯔꯤꯑꯕ, ꯀꯥꯏ ꯂꯩꯔꯤꯒꯦꯅ ꯍꯪꯉꯣꯕ꯫ ꯁꯪꯕꯤꯙꯥꯟꯗ ꯐꯥꯛꯑꯣꯕ, ꯃꯣꯏꯅꯗꯤ ꯋꯥꯁꯛꯄꯗ ꯑꯂꯣꯜ ꯑꯊꯨꯝ ꯉꯥꯡꯅꯕ, ꯑꯗꯨ ꯇꯧꯅꯕ, ꯑꯄꯨꯟꯕ ꯁꯔꯨꯛ ꯀꯥꯏꯗꯅ ꯋꯥꯁꯛꯏꯅ꯫ ꯁꯤ ꯂꯩꯔꯦꯕ꯫ ꯑꯗꯨꯅꯗꯤ ꯍꯧꯖꯤꯛ ꯊꯥꯖꯤꯜꯂꯛꯏꯕ ꯁꯦꯟꯇ꯭ꯔꯦꯜ ꯁꯦꯀ꯭ꯌꯨꯔꯤꯇꯤ ꯐꯣꯔꯁ ꯃꯌꯥꯝ ꯄꯨꯝꯅꯃꯛꯁꯦ, ꯃꯁꯤꯅ ꯑꯩꯈꯣꯏꯒꯤ ꯃꯅꯤꯄꯨꯔꯁꯤꯗꯒꯤ ꯌꯦꯛꯅꯕ, ꯃꯅꯤꯄꯨꯔ ꯊꯨꯒꯥꯏꯅꯕ, ꯏꯟꯗꯤꯌꯥ ꯊꯨꯒꯥꯏꯅꯕꯁꯦ ꯇꯛꯊꯣꯛꯅꯕ ꯊꯕꯛ ꯇꯧꯔꯤꯕ꯭ꯔꯥ? ꯑꯗꯨ ꯇꯧꯕ ꯑꯣꯏꯔꯤꯕ꯭ꯔꯥ, ꯇꯧꯗꯕ꯭ꯔꯥ? ꯑꯗꯨ ꯃꯣꯏ ꯀꯔꯤꯒꯤꯅꯣ ꯍꯥꯏꯕꯁꯤꯗꯤ ꯑꯩꯈꯣꯏꯒꯤ ꯃꯅꯤꯄꯨꯔ ꯂꯩꯉꯥꯛꯅ ꯑꯗꯨꯝ ꯈꯪꯉꯒ ꯑꯗꯨꯝ ꯂꯩꯔꯒꯅꯦꯕ꯫ ꯑꯩ ꯍꯥꯏꯁꯦ꯫ ꯌꯥꯝ ꯅꯨꯡꯉꯥꯏꯖꯩ, ꯑꯣꯖꯥ꯫ ꯃꯅꯤꯄꯨꯔꯒꯤ SPꯗ ꯍꯪꯉꯁꯨ ꯈꯪꯒꯅꯤ꯫ ꯌꯥꯝ ꯅꯨꯡꯉꯥꯏꯖꯩ, ꯑꯣꯖꯥ꯫ ꯑꯩ ꯍꯥꯏꯁꯦ DGPꯗ ꯍꯪ ꯈꯪꯅꯦꯕ꯫ ꯑꯗꯨ ꯍꯪꯉꯨꯅꯦ ꯍꯥꯏꯗꯤ ꯍꯌꯦꯡ ꯍꯦꯛꯇ꯫ DGPꯗ ꯍꯪꯉꯤ ꯍꯌꯦꯡ ꯍꯦꯛꯇ꯫ DGP ꯀꯩꯅꯣꯅ, ꯆꯤꯐ ꯁꯦꯀ꯭ꯔꯦꯇꯔꯤ ꯍꯪꯅ ꯈꯪꯒꯅꯤ꯫ ꯑꯗꯨ ꯑꯣꯅꯔꯦꯕꯜ ꯆꯤꯐ ꯃꯤꯅꯤꯁꯇꯔꯗ ꯍꯪꯉꯨꯅꯦ꯫ ꯊꯥꯗꯔꯤ ꯃꯌꯥꯝ ꯑꯗꯨ ꯃꯣꯏꯒꯤ ꯑꯥꯔꯃꯤꯒꯤ ꯃꯌꯥꯝꯗ GOCꯗ ꯀꯩꯗ ꯍꯦꯛꯇ ꯍꯪꯉꯨ, ꯑꯇꯩ ꯍꯪꯉꯨꯅꯦ꯫ ꯑꯗꯨ ꯈꯪꯉ ꯄꯣꯠꯅꯦꯕ, ꯈꯪ ꯈꯪꯅꯕꯅꯦ꯫ ꯃꯄꯨ ꯏꯕꯨꯡꯉꯣꯅ ꯁꯥꯎꯒꯅꯤ, ꯅꯔꯦꯟꯗ꯭ꯔ ꯃꯣꯗꯤꯅ ꯁꯥꯎꯒꯅꯤ, ꯑꯗꯨꯅ ꯁꯥꯎꯒꯅꯤ ꯍꯥꯏꯅ ꯃꯣꯏꯅ ꯑꯗꯨ ꯍꯪꯗꯦꯕ꯫ ꯁꯨꯛꯅꯦꯅ ꯁꯨꯅꯕ ꯄꯨꯔꯛꯄ, ꯁꯨ ꯌꯥꯗ꯭ꯔꯕ ꯁꯨꯛꯇꯣ, ꯊꯧ ꯌꯥꯗ꯭ꯔꯕ ꯒꯥꯔꯤꯗꯣ ꯑꯗꯨꯝ ꯃꯄꯨ ꯏꯕꯨꯡꯉꯣꯅ ꯄꯤꯔꯛꯄꯅꯦꯅ ꯑꯗꯨꯝ ꯑꯁ ꯁꯤ ꯂꯤꯡꯉꯦꯍꯦ, ꯌꯥꯡꯉꯦꯍꯦꯅ ꯂꯩꯕꯒꯤ ꯐꯤꯕꯝꯗ ꯂꯩꯔꯕ꯭ꯔꯥ ꯍꯥꯏꯕꯒꯤ ꯃꯌꯥꯝꯅ ꯍꯪꯅꯔꯕꯅꯦꯕ꯫ ꯑꯗꯨꯅ ꯑꯩꯅ ꯍꯥꯏꯖꯔꯤꯕꯗꯤ, ꯃꯅꯤꯄꯨꯔ ꯊꯨꯒꯥꯏꯅꯕ ꯍꯥꯏꯕꯁꯤ ꯍꯣꯠꯅꯕ, ꯏꯟꯗꯤꯌꯥ ꯊꯨꯒꯥꯏꯅꯕ ꯍꯣꯠꯅꯕꯅꯤ꯫ ꯑꯗꯨ ꯃꯅꯤꯄꯨꯔ ꯑꯄꯨꯟꯕ ꯁꯛꯇꯝ ꯊꯨꯒꯥꯏꯅꯕ ꯍꯣꯠꯅꯔꯤꯕ ꯅꯥꯔꯀꯣ ꯇꯦꯔꯣꯔꯤꯁ ꯃꯌꯥꯝꯁꯤꯡ ꯑꯁꯦ ꯃꯁꯤꯒꯤ ꯀꯟꯇ꯭ꯔꯣꯜ ꯇꯧꯅꯕ, ꯃꯣꯏ ꯇꯛꯊꯣꯛꯈꯤꯅꯕ ꯊꯥꯖꯤꯜꯂꯤꯕ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡ ꯑꯗꯣ ꯗ꯭ꯌꯨ ꯗ꯭ꯌꯨꯇꯤ ꯃꯣꯏꯒꯤ ꯃꯊꯧ ꯆꯞ ꯆꯥꯅ ꯇꯧꯍꯜꯂꯨ ꯀꯣ꯫ ꯑꯗꯨ ꯑꯣꯏꯔꯒꯗꯤ ꯃꯤꯀꯨꯞꯇ ꯃꯣꯏ ꯂꯣꯏꯅꯃꯛ ꯇꯛꯊꯣꯛꯈ꯭ꯔꯀꯥꯟꯗ ꯑꯩꯈꯣꯏ ꯃꯅꯤꯄꯨꯔ ꯁꯥꯟꯇꯤ ꯑꯣꯏꯕ ꯂꯩꯕꯥꯛ ꯑꯣꯏꯒꯅꯤ꯫ ꯃꯗꯨ ꯉꯝꯗꯗꯅ ꯃꯅꯤꯄꯨꯔ ꯂꯩꯉꯥꯛꯅꯁꯨ ꯀꯨꯝꯍꯩ ꯌꯦꯡꯕ, ꯚꯥꯔꯠ ꯂꯩꯉꯥꯛꯅꯁꯨ ꯀꯨꯝꯍꯩ ꯌꯦꯡ ꯂꯩꯔꯀꯥꯟꯗ ꯑꯗꯨꯒꯤ ꯑꯋꯥꯕꯗꯨꯅ ꯂꯥꯟ ꯁꯣꯛꯅꯔꯕ ꯂꯥꯟꯐꯝꯗ ꯋꯥꯔꯤꯕꯗꯤ ꯀꯅꯥꯝꯇ ꯅꯠꯇꯦ, ꯅꯥꯄꯤꯗꯨꯅ ꯍꯦꯟꯅ ꯋꯥꯏ, ꯁꯒꯣꯜ ꯃꯌꯥꯝꯅ ꯂꯩꯈꯠꯂ ꯃꯌꯥꯝꯗꯣ꯫ ꯑꯗꯨꯅ ꯑꯩꯈꯣꯏ ꯃꯤꯆꯝ ꯄ꯭ꯔꯖꯥ ꯃꯌꯥꯝ ꯋꯥꯏ꯫ ꯃꯤꯆꯝ ꯄ꯭ꯔꯖꯥ ꯃꯌꯥꯝꯁꯨ ꯑꯃꯒ ꯑꯃꯒ ꯗꯤꯚꯥꯏꯠ ꯔꯨꯜ ꯈꯥꯏꯗꯣꯛꯅꯔꯒ ꯊꯝꯃꯤ꯫ ꯑꯩꯈꯣꯏꯒꯤ ꯃꯄꯨ ꯀꯅꯥꯅꯣ? ꯑꯩꯈꯣꯏ ꯂꯝꯖꯤꯡꯃꯤꯟꯅꯕ ꯀꯅꯥꯅꯣꯕ? ꯑꯩꯈꯣꯏꯒꯤ ꯃꯄꯨ ꯀꯅꯥꯅꯣ? ꯂꯝꯖꯤꯡꯃꯤꯟꯅꯕ ꯀꯅꯥꯅꯣ? ꯑꯩꯈꯣꯏꯕꯨ ꯁꯤ ꯑꯝꯇ ꯂꯩꯇꯕꯅꯦ, ꯑꯩꯈꯣꯏ ꯂꯩꯇꯕꯅꯦꯕ꯫ ꯌꯥꯝ ꯅꯨꯡꯉꯥꯏꯖꯩ, ꯁꯤꯅꯤ ꯑꯣꯖꯥ꯫ ꯑꯩꯅ ꯍꯥꯏꯖꯔꯤꯁꯦ꯫ ꯑꯅꯤꯔꯛꯁꯨꯕ ꯊꯝꯕꯤꯔꯤꯕ꯫ ꯃꯊꯪꯁꯦ ꯑꯩ ꯀꯩꯅꯣꯗ ꯂꯥꯛꯆꯒꯦ, ꯗꯥꯛꯇꯔ ꯀꯤꯔꯟ ꯆꯟꯗ꯭ꯔ, ꯁꯣꯁꯤꯌꯦꯜ ꯑꯦꯛꯇꯤꯚꯤꯁꯇ ꯂꯥꯛꯆꯒꯦ, ꯑꯣꯖꯥ꯫ ꯏꯀꯣꯅꯣꯃꯤꯛ ꯑꯦꯛꯇꯤꯚꯤꯇꯤꯁꯁꯤ ꯑꯩꯈꯣꯏꯗ ꯁꯣꯟꯊꯔꯒ ꯂꯩꯔꯒꯗꯤ, ꯃꯄꯥꯡꯒꯜꯁꯤ ꯁꯣꯟꯊꯔꯒ ꯂꯩꯔꯒꯗꯤ ꯍꯤꯔꯝ ꯈꯨꯗꯤꯡꯃꯛꯇ ꯃꯅꯤꯡ ꯍꯟꯒꯅꯤ ꯍꯥꯏꯕꯁꯤ ꯑꯈꯪ ꯑꯍꯩꯁꯤꯡꯅ ꯇꯥꯛꯄꯤꯕ ꯋꯥꯐꯝ ꯑꯃꯅꯤ꯫ ꯊꯪꯅꯕ ꯅꯥꯒꯥꯂꯦꯟꯗꯅ ꯍꯣꯔꯟꯕꯤꯜ ꯐꯦꯁꯇꯤꯚꯦꯜ, ꯑꯗꯨꯒ ꯃꯅꯤꯄꯨꯔꯗꯅ ꯗꯤꯜꯂꯤꯗ ꯋꯥꯀꯠ ꯃꯤꯐꯝ, ꯃꯅꯤꯄꯨꯔꯗ ꯋꯥꯀꯠ ꯈꯣꯡꯆꯠ꯫ ꯃꯁꯤ ꯀꯔꯝꯍꯥꯏꯅ ꯊꯝꯕꯤꯅꯤꯡꯉꯤ, ꯑꯣꯖꯥ? ꯑꯣꯖꯥꯁꯤ ꯇꯁꯦꯡꯅ ꯍꯥꯏꯔꯒꯗꯤ ꯑꯩꯈꯣꯏꯒꯤ ꯂꯩꯉꯥꯛ ꯁꯥꯁꯟ ꯀꯩꯅꯣꯗ ꯅꯨꯡꯉꯥꯏꯅ ꯂꯩꯕ ꯍꯥꯏꯕꯁꯤ ꯁ꯭ꯇꯦꯠꯀꯤ ꯂꯣ ꯑꯦꯟ ꯑꯣꯔꯗꯔ ꯐꯖꯅ ꯃꯦꯟꯇꯦꯟ ꯇꯧꯔꯒꯅꯤ꯫ ꯑꯗꯨꯒꯤ ꯁ꯭ꯇꯦꯠꯀꯤ ꯁꯕꯖꯦꯛ ꯃꯇꯨꯡ ꯏꯟꯅ ꯁ꯭ꯇꯦꯠꯀꯤ ꯁꯦꯀ꯭ꯌꯨꯔꯤꯇꯤ ꯐꯣꯔꯁꯦꯁꯁꯤꯡ ꯂꯩꯔꯤ꯫ ꯑꯗꯨꯒ ꯑꯩꯈꯣꯏꯅ ꯍꯧꯖꯤꯛ ꯅꯥꯀꯜ ꯑꯃꯔꯣꯝꯗ ꯑꯩꯈꯣꯏꯒꯤ ꯍꯣꯔꯟꯕꯤꯜ ꯐꯦꯁꯇꯤꯚꯦꯜ ꯑꯩꯈꯣꯏꯗꯅ ꯑꯩꯈꯣꯏꯒꯤ ꯗꯦꯜꯂꯤꯗ ꯁꯨꯃꯥꯏꯅ ꯇꯧꯕ ꯍꯥꯏꯕ ꯋꯥꯐꯝꯁꯦ ꯂꯥꯛꯄ ꯃꯇꯝꯗ, ꯑꯗꯨ ꯈꯛꯇ ꯅꯠꯇꯅ ꯑꯩꯈꯣꯏꯅ ꯉꯁꯥꯏ ꯀꯀꯥ ꯁꯪꯖꯣꯏꯅ ꯍꯥꯏꯕꯗꯣ ꯂꯣꯏꯅꯗꯤ ꯌꯥꯎꯈ꯭ꯔꯦꯀꯣ꯫ ꯌꯥꯝ ꯅꯨꯡꯉꯥꯏꯇꯕ ꯋꯥꯐꯝ ꯑꯃꯅꯤ꯫ ꯑꯩꯈꯣꯏꯅ ꯉꯁꯤ ꯈꯟꯅꯔꯤꯕ ꯇꯣꯄꯤꯛꯁꯤꯗ ꯑꯃꯨꯛ ꯆꯤꯡꯁꯤꯟꯖꯔꯒ ꯑꯣꯖꯥ ꯍꯧꯖꯤꯛꯀꯤꯗꯨꯒ ꯑꯅꯤ ꯇꯨꯅ ꯌꯦꯡꯕ ꯃꯇꯝꯗ, ꯁꯦꯀ꯭ꯌꯨꯔꯤꯇꯤ ꯐꯣꯔꯁꯦꯁ ꯁꯦꯟꯇ꯭ꯔꯦꯜ ꯁꯦꯀ꯭ꯌꯨꯔꯤꯇꯤ ꯐꯣꯔꯁꯦꯁ, ꯄꯦꯔꯥꯃꯤꯂꯤꯇꯔꯤ ꯐꯣꯔꯁꯦꯁꯁꯤꯡ ꯂꯥꯛꯑꯒꯁꯨ ꯉꯁꯤ ꯑꯩꯈꯣꯏꯅ ꯂꯦꯡꯕ ꯈꯣꯠꯄ ꯌꯥꯗꯕ ꯃꯑꯣꯡ ꯂꯩꯕꯗꯣ, ꯃꯈꯣꯏꯒꯤ ꯐꯪꯁꯟ, ꯗ꯭ꯌꯨꯇꯤꯁ, ꯔꯦꯁꯄꯣꯟꯁꯤꯕꯤꯂꯤꯇꯤꯁ ꯀꯔꯤ ꯀꯔꯤꯅꯣ ꯍꯥꯏꯁꯦ ꯃꯌꯥꯝꯅ ꯑꯗꯨꯝ ꯂꯣꯏ ꯈꯪꯉꯁꯤ꯫ ꯑꯩꯈꯣꯏꯅ ꯍꯟꯖꯤꯟ ꯍꯟꯖꯤꯟ ꯗꯤꯁꯀꯁꯟ ꯉꯥꯡꯉꯤ ꯃꯌꯥꯝꯁꯦ ꯑꯦꯋꯦꯔ ꯑꯣꯏꯅꯕ ꯉꯥꯡꯖꯔꯤꯅꯤꯀꯣ꯫ ꯑꯩꯈꯣꯏꯅ ꯁ꯭ꯋꯥꯏꯗ ꯑꯩꯈꯣꯏꯁꯦ, ꯀꯀꯥ, ꯑꯩ ꯑꯣꯏꯔꯣ, ꯀꯀꯥ ꯑꯣꯏꯔꯣ, ꯑꯣꯖꯥ ꯔꯟꯖꯤꯠ, ꯑꯩꯈꯣꯏꯅ ꯁꯨꯝ ꯉꯥꯡꯕ ꯄꯣꯠꯁꯤꯡꯁꯦ ꯃꯅꯨꯡ ꯊꯣꯛꯅ ꯁꯨꯝ ꯍꯟꯖꯟꯅ ꯌꯦꯡꯕ ꯃꯇꯝꯗ ꯑꯩꯈꯣꯏꯒꯤ ꯄꯣꯠꯁꯦ ꯑꯅꯤ ꯊꯣꯛ ꯂꯩꯔꯝꯕꯒꯤ ꯄꯣꯠꯇ ꯂꯩꯌꯦꯕ꯫ ꯑꯩꯒꯤ ꯋꯥꯐꯝꯁꯤ ꯐꯥꯎꯕꯗ ꯉꯁꯤ ꯑꯩꯈꯣꯏꯅ ꯍꯥꯏꯔꯛꯀꯅꯦꯕ ꯃꯌꯥꯝꯅ, "ꯗꯥꯛꯇꯔ ꯀꯤꯔꯟꯗꯣ ꯃꯥꯅ ꯁꯣꯁꯤꯌꯦꯜ ꯑꯦꯛꯇꯤꯚꯤꯁ ꯑꯃ ꯑꯣꯏꯅ ꯇꯤꯚꯤꯗ ꯋꯥ ꯉꯥꯡꯕ ꯃꯇꯝꯗ ꯃꯃꯥꯡꯗ ꯁꯨꯃꯥꯏꯅ ꯍꯥꯏ, ꯉꯁꯤꯅ ꯁꯨꯃꯥꯏꯅ ꯍꯥꯏ"꯫ ꯃꯥꯅ ꯍꯥꯏꯁꯦ ꯀꯩꯅꯣꯗꯤ, ꯃꯗꯨꯒꯤ ꯗꯤꯞꯂꯤ ꯑꯦꯅꯥꯂꯥꯏꯁ ꯇꯧꯅꯕ, ꯑꯗꯨꯒ ꯃꯗꯨ ꯀ꯭ꯔꯤꯇꯤꯀꯦꯜꯂꯤ ꯃꯗꯨ ꯅꯩꯅꯅꯕ ꯄꯣꯠ ꯅꯩꯅꯕꯤꯔꯀꯥꯟꯗ ꯆꯨꯝꯃꯤ ꯅꯠꯇ ꯂꯥꯜꯂꯤꯗꯨ ꯌꯦꯡꯗꯅ ꯈꯨꯗꯛꯇ ꯃꯣꯕ ꯍꯦꯛꯇ ꯁꯥꯒꯠꯄ ꯈꯣꯠꯄ ꯇꯧꯔꯀꯥꯟꯗ, ꯐꯨꯕ ꯆꯩꯕ, ꯌꯩꯈꯥꯏꯕ ꯊꯨꯒꯥꯏꯕ ꯇꯧꯔꯛꯄ ꯄꯣꯠꯇꯨꯅ ꯃꯌꯥꯝꯁꯦ ꯉꯥꯡꯅꯤꯡꯕ ꯋꯥꯁꯦ ꯉꯥꯡꯗꯦꯕ꯫ ꯑꯩꯈꯣꯏꯅ ꯍꯧꯖꯤꯛ ꯌꯦꯡꯕꯤꯌꯨꯅꯦ, ꯑꯩꯈꯣꯏꯅ ꯁꯤꯗꯩꯁꯤꯗ ꯑꯩꯈꯣꯏꯅ ꯉꯁꯥꯏ ꯃꯃꯥꯡꯗ ꯄꯟꯕꯗ ꯈꯔ ꯌꯥꯎꯈ꯭ꯔꯕ, ꯑꯩ ꯃꯇꯦꯛ ꯑꯃ ꯁꯝꯖꯔꯒ ꯍꯧꯖꯤꯛꯀꯤ ꯑꯟꯁꯔꯗ ꯑꯩ ꯇꯥꯖꯒꯦ꯫ ꯑꯩꯈꯣꯏꯅ ꯁ꯭ꯋꯥꯏꯗ ꯅꯔꯦꯟꯗ꯭ꯔ ꯃꯣꯗꯤ ꯂꯥꯛꯇꯦ, ꯑꯃꯤꯠ ꯁꯥꯍ ꯂꯥꯛꯇꯦ ꯍꯥꯏꯅ ꯑꯩꯈꯣꯏꯅ ꯂꯣꯏꯅꯃꯛ ꯃꯩꯔꯥ ꯄꯥꯏꯕꯤ, ꯏꯃꯥ ꯏꯕꯦꯜ ꯀ꯭ꯂꯕ, CSO ꯑꯩꯈꯣꯏ ꯌꯥꯎꯅ ꯂꯥꯎꯔꯦꯕ꯫ ꯂꯥꯎꯕ ꯃꯌꯥꯝ ꯃꯔꯝꯗꯨꯗ ꯑꯃꯨꯛ ꯑꯩꯈꯣꯏꯅ ꯑꯃꯨꯛ ꯁꯣꯝ ꯅꯥꯀꯟꯗ ꯁꯦꯟꯇ꯭ꯔꯦꯜ ꯄꯦꯔꯥꯃꯤꯂꯤꯇꯔꯤ ꯐꯣꯔꯁꯦꯁ ꯃꯌꯥꯝ ꯊꯥꯖꯤꯜꯂꯛꯄ ꯃꯇꯝꯗ ꯑꯩꯈꯣꯏꯒꯤ ꯃꯗꯨꯒꯤ ꯊꯥꯖꯤꯜꯂꯛꯏ ꯃꯔꯝ ꯀꯩꯒꯤꯅꯣ ꯑꯩꯈꯣꯏꯁꯨ ꯂꯥꯎꯔꯤꯅꯤ꯫ ꯀꯔꯤ ꯃꯔꯝꯒꯤ ꯊꯥꯖꯤꯜꯂꯛꯏꯅꯣ? ꯁ꯭ꯇꯦꯠꯀꯤ ꯁꯕꯖꯦꯛ ꯁꯣꯛꯂꯛꯄ ꯃꯇꯝꯗ, ꯁ꯭ꯇꯦꯠꯀꯤ ꯃꯄꯥꯡꯒꯜ ꯁꯣꯛꯂꯛꯄ ꯃꯇꯝꯗ ꯀꯟꯈꯠꯅꯕꯒꯤꯗꯃꯛꯇ ꯑꯥꯔꯇꯤꯀꯜ 355ꯗꯣ, ꯃꯗꯨꯒꯤ ꯄꯣꯠꯇꯨ ꯏꯝꯄꯣꯁ ꯇꯧꯁꯜꯂꯛꯑꯕ, 356 ꯏꯝꯄꯣꯁ ꯇꯧꯗ꯭ꯔꯤꯉꯩꯗ ꯃꯇꯦꯡ ꯄꯥꯡꯅꯕ ꯀꯟꯈꯠꯅꯕ ꯊꯥꯖꯤꯜꯂꯛꯄ ꯃꯇꯝꯗ ꯁ꯭ꯇꯦꯠꯀꯤ ꯁꯦꯀ꯭ꯌꯨꯔꯤꯇꯤ ꯐꯣꯔꯁ ꯃꯌꯥꯝ ꯂꯥꯛꯄ ꯍꯥꯏꯕꯁꯦ, ꯃꯈꯣꯏ ꯂꯥꯛꯑꯣꯅ ꯍꯥꯏꯔꯒ ꯂꯥꯛꯇꯦꯅ ꯍꯥꯏꯔꯤꯕ ꯂꯥꯛꯑꯣꯅ ꯀꯧꯔꯤꯕꯗꯨꯒꯤ ꯃꯍꯨꯠ ꯁꯤꯜꯂꯒ ꯃꯗꯨꯒꯤ ꯊꯕꯛ ꯄꯥꯡꯊꯣꯛꯄ ꯂꯥꯛꯅꯕ ꯊꯥꯔꯛꯄ ꯑꯣꯏꯔꯝꯕ ꯌꯥꯏꯌꯦꯅ ꯍꯜꯂꯒꯗꯤ, ꯄꯣꯖꯤꯇꯤꯚ ꯑꯣꯏꯅ ꯍꯜꯂꯒꯗꯤ ꯃꯗꯨ ꯑꯆꯨꯝꯕꯁꯨ ꯑꯣꯏꯒꯅꯤ꯫ ꯑꯗꯨꯒ ꯃꯗꯨ ꯑꯃꯨꯛ ꯌꯥꯅꯤꯡꯗ꯭ꯔꯤꯅꯦꯕ ꯑꯩꯈꯣꯏꯅꯁꯨꯀꯣ꯫ ꯁꯤꯒꯤ ꯃꯊꯛꯇ ꯑꯃꯨꯛ ꯃꯈꯣꯏꯒꯤ duty, first and foremost duty of electedꯇꯨ ꯀꯩꯅꯣ ꯍꯥꯏ ꯀꯥꯟꯗ, to protect the dignity of house, because house of nation, to protect life and property of the common people ꯍꯥꯏꯕ ꯄꯣꯠꯇꯨꯅ ꯏꯂꯦꯛꯇꯦꯗꯁꯤꯡꯒꯤ ꯂꯩꯈ꯭ꯔꯦ꯫ ꯑꯃꯨꯛ ꯏꯂꯦꯛꯇꯦꯗꯁꯤꯡꯗꯨꯅ ꯃꯈꯣꯏꯒ ꯂꯣꯏꯅꯅ ꯃꯁꯤꯒꯤ ꯁꯥꯁꯟ ꯃꯔꯛꯇ ꯑꯦꯗꯃꯤꯅꯤꯁꯇ꯭ꯔꯦꯁꯟꯗ ꯌꯥꯝꯅ ꯃꯔꯨ ꯑꯣꯏꯕ ꯄꯣꯠ ꯊꯧꯗꯥꯡ ꯂꯧꯒꯗꯣꯏꯁꯤꯗꯤ state police forces, state forces ꯂꯩꯔꯤꯕꯁꯤꯡ, ꯑꯗꯨꯒ ꯁꯦꯟꯇ꯭ꯔꯦꯜ ꯄꯦꯔꯥꯃꯤꯂꯤꯇꯔꯤ ꯐꯣꯔꯁꯦꯁ ꯃꯌꯥꯝ, ꯏꯟꯀ꯭ꯂꯨꯗꯤꯡ ꯑꯦꯕ꯭ꯔꯤꯊꯤꯡ, BSF, Assam Rifle, ꯑꯗꯨꯗꯨ ꯃꯌꯥꯝ, Indo Tibetan Border Police Force, ꯑꯗꯨ ꯃꯌꯥꯝꯁꯤꯡꯗꯨꯅ ꯀꯩꯅꯣ? ꯅꯝꯕꯔ 1ꯗ ꯏꯟꯇꯔꯅꯦꯜ ꯁꯦꯀ꯭ꯌꯨꯔꯤꯇꯤ ꯃꯈꯣꯏꯅ ꯉꯥꯛꯄ ꯇꯥꯕꯅꯤ, ꯃꯈꯣꯏꯒꯤ ꯗ꯭ꯌꯨꯇꯤꯅꯦꯕ꯫ ꯑꯗꯒꯤ ꯑꯅꯤꯁꯨꯕꯗ ꯕꯣꯔꯗꯔ ꯁꯦꯀ꯭ꯌꯨꯔꯤꯇꯤ, ꯕꯣꯔꯗꯔ ꯉꯥꯛꯄ꯫ ꯑꯩꯈꯣꯏ ꯃꯅꯤꯄꯨꯔꯗꯤ ꯕꯣꯔꯗꯔ ꯂꯩꯕꯅꯤ, ꯑꯩꯈꯣꯏꯅ ꯁꯤꯗ ꯍꯥꯟꯅ ꯐꯥꯔꯁ ꯑꯩꯈꯣꯏ ꯅꯤꯡꯁꯤꯡꯖꯔꯛꯏꯁꯤꯅꯅꯤꯀꯣ꯫ ꯑꯍꯨꯝꯁꯨꯕꯗ ꯑꯦꯟꯇꯤ ꯇꯦꯔꯣꯔꯤꯖꯝ, ꯑꯗꯒꯤ ꯃꯔꯤꯁꯨꯕꯗ ꯀꯝꯕꯥꯇꯤꯡ ꯏꯟꯁꯔꯖꯦꯟꯁꯤ, ꯑꯩꯈꯣꯏ ꯏꯟꯁꯔꯖꯦꯟꯁꯤ ꯊꯦꯡꯅꯕꯗ ꯃꯔꯤꯁꯨꯕꯗ ꯂꯣ ꯑꯦꯟ ꯑꯣꯔꯗꯔ, ꯑꯩ ꯉꯁꯥꯏ ꯃꯃꯥꯡꯗ ꯄꯨꯈꯠꯂꯒꯗꯤ ꯍꯥꯏꯖꯜꯂꯦ꯫ ꯃꯉꯥꯁꯨꯕꯗ ꯔꯦꯁꯀ꯭ꯌꯨ ꯑꯦꯟ ꯔꯤꯂꯤꯐ꯫ ꯔꯦꯁꯀ꯭ꯌꯨ ꯔꯤꯂꯤꯐꯀꯤ ꯃꯇꯥꯡꯗ ꯌꯦꯡꯕꯤꯌꯨꯀꯣ꯫ ꯑꯩꯈꯣꯏ ꯍꯟꯗꯛꯀꯤ ꯂꯩꯃꯈꯣꯡꯒꯤ ꯑꯥꯔꯃꯤꯗ ꯊꯕꯛ ꯁꯨꯔꯒ ꯂꯩꯕ ꯑꯩꯈꯣꯏꯒꯤ ꯀꯂꯥꯕ ꯃꯥꯡꯕꯒꯤ ꯃꯇꯥꯡꯗ ꯑꯩꯈꯣꯏ ꯍꯧꯖꯤꯛ ꯄꯨꯊꯣꯛ ꯄꯨꯊꯣꯛꯑ ꯉꯥꯡꯅꯔꯤ꯫ ꯑꯉꯥꯡ ꯃꯆꯥ ꯑꯃꯅ ꯍꯧꯖꯤꯛ ꯗꯤꯜꯂꯤ ꯆꯠꯂꯀꯥꯟꯗ ꯃꯥꯒꯤ ꯀꯩꯅꯣ ꯁ꯭ꯇꯦꯠꯃꯦꯟꯒ ꯄꯤꯕ ꯍꯧꯔꯛꯏꯀꯣ꯫ ꯁ꯭ꯋꯥꯏꯗ ꯁꯨꯃꯥꯏꯅ ꯃꯥꯒꯤ ꯑꯗꯨꯒꯤ ꯖꯒꯥꯗꯨꯗ ꯁꯤ ꯇꯧꯔꯁꯤ ꯀꯃꯥꯏꯅ ꯇꯧꯕ ꯍꯥꯏꯅ ꯍꯥꯏꯅꯔꯛꯏ ꯄꯣꯠ ꯃꯌꯥꯝꯁꯤꯗ ꯏꯚꯟ ꯀꯦꯃꯦꯔꯥ ꯃꯌꯥꯝ ꯂꯩꯕꯗꯨꯕꯨ ꯃꯥ ꯀꯗꯥꯏ ꯃꯥꯡꯉꯤꯅꯣ ꯈꯪꯍꯟꯗꯕ ꯃꯑꯣꯡꯗ ꯉꯁꯤ ꯃꯥꯡꯉ ꯑꯗꯨꯝ ꯂꯩꯔꯤꯀꯣ꯫ ꯁꯤꯒꯨꯝꯕ ꯄꯣꯠ, ꯑꯗꯒꯤ ꯑꯩꯈꯣꯏꯅ ꯀ꯭ꯔꯥꯏꯝ ꯄ꯭ꯔꯤꯚꯦꯟꯁꯟ ꯍꯥꯏ, ꯑꯩꯈꯣꯏ ꯑꯗꯨ ꯇꯥꯔꯒꯗꯤ ꯃꯗꯨꯒꯤ ꯊꯣꯛꯏꯕ ꯃꯅꯤꯄꯨꯔꯒꯤ ꯀ꯭ꯔꯥꯏꯝ ꯃꯌꯥꯝ ꯑꯩꯈꯣꯏꯅ ꯄ꯭ꯔꯤꯚꯦꯟ ꯇꯧ ꯉꯝꯗꯦ꯫ ꯁꯦꯀ꯭ꯌꯨꯔꯤꯇꯤ ꯑꯦꯛꯁꯄꯔꯇꯥꯏꯁ ꯃꯣꯏꯅ ꯍꯥꯏꯕ ꯄꯣꯠ ꯂꯩꯔꯗꯤ, ꯑꯗꯨꯒ ꯑꯩꯈꯣꯏꯅ ꯇꯁꯦꯡꯅ ꯍꯥꯏꯔꯗꯤ ꯑꯩꯈꯣꯏꯒꯤ ꯁꯄꯣꯔꯇꯤꯡ ꯔꯤꯒꯨꯂꯔ ꯑꯥꯔꯝ ꯐꯣꯔꯁꯦꯁ ꯃꯌꯥꯝꯗꯨ ꯑꯩꯈꯣꯏꯒꯤ ꯂꯩꯔꯤꯕ ꯑꯩꯈꯣꯏ ꯁ꯭ꯇꯦꯠ ꯐꯣꯔꯁꯦꯁ ꯑꯣꯏꯔꯁꯨ ꯃꯣꯏ ꯁꯄꯣꯔꯠ ꯇꯧꯒꯅꯤ ꯍꯥꯏꯕꯁꯦ, ꯃꯈꯣꯏꯁꯨ ꯁ꯭ꯇꯦꯠ ꯐꯣꯔꯁꯦꯁꯀ ꯃꯈꯣꯏꯒꯤ ꯃꯔꯛꯇ ꯀꯣꯑꯣꯔꯗꯤꯅꯦꯁꯟ, ꯀꯣꯑꯣꯄꯔꯦꯁꯟ, ꯁꯄꯣꯔꯠ ꯍꯥꯏꯕꯁꯦ ꯑꯃꯠꯇ ꯂꯩꯇꯕ ꯃꯥꯟꯕ ꯄꯣꯠ ꯃꯌꯥꯝ ꯑꯃ ꯉꯁꯤ ꯃꯅꯤꯄꯨꯔꯗ ꯊꯣꯛꯑꯦ꯫ ꯏꯔꯥꯡ ꯊꯣꯛꯄ ꯃꯇꯝꯗ ꯁ꯭ꯇꯦꯠ ꯐꯣꯔꯁꯦꯁꯁꯤꯡꯅ ꯆꯪꯁꯤꯟꯒꯦ ꯇꯧꯕ ꯃꯇꯝꯗ ꯁꯦꯟꯇ꯭ꯔꯦꯜ ꯄꯦꯔꯥꯃꯤꯂꯤꯇꯔꯤ ꯐꯣꯔꯁꯦꯁꯁꯤꯡ, ꯄꯥꯔꯇꯤꯀꯨꯂꯔꯂꯤ ꯑꯁꯥꯝ ꯔꯥꯏꯐꯜ ꯃꯌꯥꯝꯁꯤꯡꯁꯦ ꯊꯠꯂꯒ ꯆꯪꯍꯟꯗꯕ ꯈꯣꯠꯄ, ꯀꯦꯁꯄꯔ ꯊꯠꯆꯜꯂꯒ ꯇꯧꯕ, ꯃꯤꯒꯤ ꯄꯨꯂꯤꯁ ꯁ꯭ꯇꯦꯁꯟ ꯃꯃꯥꯡꯗ ꯁꯨꯒꯅꯨꯗ ꯊꯥꯏꯅ ꯊꯠꯆꯜꯂꯒ ꯇꯧꯕꯒꯤ ꯂꯥꯎꯅꯗꯅ ꯈꯣꯠꯇꯅ ꯀꯥꯞꯅꯒꯦ ꯇꯧꯕ ꯄꯣꯠ ꯌꯥꯎꯔꯛꯄ, ꯁꯨꯝꯕ ꯄꯣꯠ ꯃꯌꯥꯝ ꯑꯃ, ꯁꯨꯝꯕ ꯊꯣꯛꯂꯛꯄ ꯃꯌꯥꯝꯁꯤꯅ ꯑꯩꯈꯣꯏ ꯉꯁꯤꯗꯤ ꯇꯣꯇꯦꯜ ꯀꯣꯟꯁꯇꯤꯇ꯭ꯌꯨꯁꯅꯦꯜ ꯃꯦꯁꯤꯅꯔꯤ ꯕ꯭ꯔꯦꯛꯗꯥꯎꯟ ꯑꯣꯏꯔꯦ, ꯑꯦꯗꯃꯤꯅꯤꯁꯇ꯭ꯔꯦꯇꯤꯚ ꯐꯦꯂꯔ ꯑꯣꯏꯔꯦ, ꯑꯗꯨꯒ ꯏꯟꯇꯔꯅꯦꯜ ꯁꯦꯀ꯭ꯌꯨꯔꯤꯇꯤꯗ ꯑꯩꯈꯣꯏ ꯊ꯭ꯔꯦꯠ ꯂꯩꯔꯦ, ꯑꯦꯛꯁꯇꯔꯅꯦꯜ ꯑꯦꯒ꯭ꯔꯦꯁꯟ ꯂꯩꯔꯦ ꯍꯥꯏꯕ ꯄꯣꯠꯁꯨ ꯂꯩ ꯂꯩꯅ ꯉꯁꯤ ꯃꯈꯣꯏꯒꯤꯁꯨ ꯊꯕꯛ ꯇꯧꯔꯛꯇꯕꯅꯦꯕ꯫ ꯑꯗꯨꯅ ꯑꯩꯈꯣꯏꯒꯤꯗꯤ ꯐꯦꯂꯔꯁꯦ not only the failure of the elected representative, ꯑꯗꯨꯒ ꯂꯦꯖꯤꯁꯂꯦꯆꯔꯁꯤꯡꯒꯤ ꯐꯦꯂꯔ ꯈꯛꯇꯪ ꯑꯣꯏꯗ꯭ꯔꯦꯕ꯫ ꯃꯥꯒꯤ ꯂꯣꯏꯅꯅ ꯆꯠꯃꯤꯟꯅꯒꯗꯕ ꯗꯤꯚꯤꯖꯟ ꯑꯣꯐ ꯄꯥꯋꯔꯁꯇ ꯀꯣꯟꯁꯇꯤꯇ꯭ꯌꯨꯁꯟ ꯄꯤꯔꯤꯕ ꯂꯦꯖꯤꯁꯂꯦꯆꯔꯒꯤ, ꯑꯦꯛꯖꯤꯀ꯭ꯌꯨꯇꯤꯚꯀꯤ, ꯖꯨꯗꯤꯁꯔꯤꯒꯤ, ꯃꯤꯗꯤꯌꯥꯒꯤ ꯐꯥꯎꯗ ꯐꯣꯔꯠ ꯄꯤꯂꯔ ꯑꯣꯐ ꯁꯣꯁꯥꯏꯇꯤꯅꯦꯅ ꯑꯦꯛꯁꯄꯣꯖ ꯇꯧꯒꯗꯕ, ꯃꯤꯗꯤꯌꯥꯅ ꯍꯥꯞꯀꯗꯕ, ꯑꯗꯨꯒ ꯐꯣꯡꯒꯗꯕ ꯃꯌꯥꯝꯁꯤꯐꯥꯎꯗ ꯆꯞꯄꯒ ꯀꯥꯇꯤꯅ ꯊꯝꯕꯒꯤ ꯐꯤꯕꯝꯗ ꯂꯥꯛꯑꯕꯅꯤꯅ, ꯑꯩꯈꯣꯏꯒꯤ ꯑꯣꯏꯕ ꯀꯣꯟꯁꯇꯤꯇ꯭ꯌꯨꯁꯅꯦꯜ ꯄ꯭ꯔꯣꯇꯦꯛꯁꯟ, ꯁꯦꯐꯒꯥꯔꯗ, ꯑꯩꯈꯣꯏꯒꯤ ꯐꯟꯗꯥꯃꯦꯟꯇꯦꯜ ꯔꯥꯏꯠꯁ, ꯗ꯭ꯌꯨꯇꯤꯁ ꯃꯌꯥꯝ ꯑꯃ, ꯑꯩꯈꯣꯏꯒꯤ ꯔꯥꯏꯠ ꯇꯨ ꯏꯀ꯭ꯋꯦꯂꯤꯇꯤ ꯃꯌꯥꯝ ꯑꯃ ꯄꯤꯔꯤꯅ ꯀꯣꯟꯁꯇꯤꯇ꯭ꯌꯨꯁꯟ, ꯁꯤꯒꯤ ꯃꯌꯥꯝꯁꯤꯡ ꯉꯁꯤ ꯑꯩꯈꯣꯏ ꯑꯇꯣꯞꯄ ꯁ꯭ꯇꯦꯠ ꯅꯥꯀꯟ ꯑꯃꯒ ꯂꯩꯅꯕꯗ ꯑꯩꯈꯣꯏ ꯉꯁꯤꯗꯤ ꯃꯥꯟꯅꯗꯕꯗꯧꯅ ꯑꯩꯈꯣꯏꯅ ꯎꯔꯦꯕ꯫ ꯃꯤꯒꯤꯗꯤ, ꯅꯥꯒꯥꯂꯦꯟꯒꯤꯗꯤ ꯑꯩꯈꯣꯏꯒꯤ ꯀꯩꯅꯣꯗ ꯁ꯭ꯇꯦꯠꯀꯤ ꯏꯟꯇꯔꯅꯦꯜ ꯁꯦꯀ꯭ꯌꯨꯔꯤꯇꯤꯒꯤ ꯃꯇꯥꯡ ꯑꯣꯏꯔꯣ, ꯅꯠꯇ꯭ꯔꯒꯅ ꯏꯚꯟ ꯃꯣꯏꯒꯤ ꯔꯦꯁꯀ꯭ꯌꯨ ꯑꯦꯟ ꯔꯤꯂꯤꯐ ꯑꯣꯏꯔꯣ, ꯅꯠꯇ꯭ꯔꯒ ꯂꯣ ꯑꯦꯟ ꯑꯣꯔꯗꯔ ꯑꯣꯔꯗꯔ ꯑꯣꯏꯔꯣ, ꯅꯠꯇ꯭ꯔꯒꯅ ꯀ꯭ꯔꯥꯏꯝ ꯄ꯭ꯔꯤꯚꯦꯟꯁꯟ ꯑꯣꯏꯔꯣ, ꯁꯦꯀ꯭ꯌꯨꯔꯤꯇꯤ ꯑꯦꯐꯤꯌꯔꯁ, ꯃꯣꯏꯒꯤ ꯂꯩꯔꯤꯕ ꯑꯩꯈꯣꯏꯒꯤ ꯑꯥꯔꯝ ꯐꯣꯔꯁꯦꯁ ꯑꯃꯒꯤ ꯇꯧꯒꯗꯕ, ꯃꯣꯏꯒꯤ ꯁꯦꯀ꯭ꯌꯨꯔꯤꯇꯤꯒꯤ ꯑꯦꯔꯦꯟꯖꯃꯦꯟ ꯇꯧꯒꯗꯕ ꯄꯣꯠ ꯃꯌꯥꯝꯁꯤꯡꯗꯣ ꯂꯣꯏꯅꯃꯛ ꯇꯦꯛꯇ ꯀꯥꯏꯗꯅ ꯂꯩꯕꯅꯤꯅ ꯃꯤꯒꯤꯗꯤ ꯏꯪꯅ ꯆꯤꯛꯅ ꯁꯥꯟꯇꯤ ꯂꯩꯅ ꯑꯗꯨꯒꯨꯝꯕ ꯗꯤꯁꯇꯔꯕꯦꯟꯁ ꯃꯌꯥꯝ ꯂꯩꯔꯒꯁꯨ ꯂꯣ ꯑꯦꯟ ꯑꯣꯔꯗꯔ ꯃꯦꯟꯇꯦꯟ ꯇꯧꯕꯒꯤ ꯁꯛꯇꯝꯗꯣ ꯊꯪꯅꯕ ꯂꯩꯕꯥꯛ ꯑꯣꯏꯔꯁꯨ ꯃꯤꯗꯤ ꯉꯝꯕꯅꯦꯕ꯫ ꯑꯩꯈꯣꯏꯒꯤꯅ ꯁꯣꯝꯗ ꯑꯩꯈꯣꯏ ꯉꯁꯥꯏ ꯍꯥꯏꯕꯗ 0 ꯀꯤꯂꯣꯃꯤꯇꯔꯗꯒꯤ ꯍꯧꯔꯒ 15 ꯀꯤꯂꯣꯃꯤꯇꯔ ꯔꯦꯗꯤꯌꯁꯀꯤ ꯑꯀꯣꯏꯕꯁꯦ ꯌꯥꯊꯣꯛꯄ ꯃꯇꯝꯗ ꯃꯗꯨꯋꯥꯏꯗꯒꯤ ꯍꯦꯟꯅ ꯆꯥꯎꯔꯥꯛꯅ 15-20 ꯀꯤꯂꯣꯃꯤꯇꯔ ꯆꯠꯄ ꯌꯥꯗꯕ, 15 ꯀꯤꯂꯣꯃꯤꯇꯔ ꯌꯧꯗꯕ ꯖꯒꯥ ꯁ꯭ꯋꯥꯏꯗ ꯂꯩꯊꯣꯛꯈ꯭ꯔꯕꯅꯤꯅ ꯉꯁꯤꯗꯤ ꯑꯩꯈꯣꯏꯅ ꯑꯗꯨꯒꯨꯝꯕ ꯌꯥꯝ ꯅꯨꯡꯉꯥꯏꯅ ꯑꯩꯈꯣꯏꯒꯤ ꯁꯥꯎꯠ ꯏꯁ ꯑꯦꯁꯤꯌꯥꯕꯨ ꯀꯅꯦꯛ ꯇꯧꯔꯝꯕ ꯅꯣꯔꯠ ꯏꯁꯇꯔꯟ ꯁ꯭ꯇꯦꯠꯇꯗꯤ ꯑꯍꯥꯟꯕ ꯐꯦꯁꯇꯤꯚꯦꯜꯁꯨ ꯁꯉꯥꯏ ꯐꯦꯁꯇꯤꯚꯦꯜ ꯀꯣ, ꯍꯧꯖꯤꯛ ꯁꯤꯟꯕ ꯉꯝꯗꯅ ꯂꯥꯛꯏꯕ, ꯄꯥꯡꯊꯣꯛꯄ ꯉꯝꯗ꯭ꯔꯤꯕ ꯄꯣꯠꯁꯤꯕꯨ ꯂꯩꯔꯤꯁꯦ꯫ ꯃꯈꯣꯏꯒꯤ ꯍꯣꯔꯟꯕꯤꯜ ꯐꯦꯁꯇꯤꯚꯦꯜ ꯑꯩꯈꯣꯏꯗꯒꯤ ꯍꯥꯟꯅ ꯇꯧꯔꯝꯕ ꯌꯥꯏ, ꯑꯗꯨꯕꯨ ꯑꯩꯈꯣꯏꯒꯤ ꯑꯣꯏꯕ ꯄꯣꯠꯇꯨꯗꯤ ꯀꯅꯦꯛꯇꯤꯚꯤꯇꯤꯁꯤ ꯁꯥꯎꯠ ꯏꯁ ꯑꯦꯁꯤꯌꯥ ꯀꯅꯦꯛ ꯇꯧꯕ ꯍꯧꯔꯒ ꯑꯗꯨꯛ ꯊꯤꯅ ꯇꯧꯔꯝꯕ ꯄꯣꯠꯇꯣ ꯉꯁꯤ ꯉꯝꯃꯛꯇ꯭ꯔꯤꯅꯤ꯫ ꯀꯅꯥꯅꯅꯣ? Who is responsible for that? ꯉꯁꯥꯏ ꯀꯀꯥꯅ ꯍꯥꯏꯗꯅꯀꯣ, ꯃꯣꯏ ꯑꯁꯦꯡ ꯑꯁꯦꯡꯕ ꯋꯥꯈꯜ ꯃꯌꯥꯝ ꯑꯃ ꯏꯂꯦꯛꯇꯦꯗ ꯃꯌꯥꯝ ꯊꯣꯛꯂꯛ, ꯑꯩꯗꯤ ꯃꯣꯏꯅ ꯊꯣꯛꯂꯛꯏꯕ ꯋꯥꯐꯝ ꯃꯌꯥꯝꯗꯣ ꯃꯤꯗꯤꯌꯥꯗ ꯃꯣꯏꯅ ꯄꯨꯊꯣꯔꯛꯏ, ꯀꯀꯥ, ꯑꯩꯒꯤ ꯑꯣꯄꯤꯅꯤꯌꯟꯗꯤ ꯄꯥꯝꯖꯗꯦꯕ꯫ ꯀꯔꯤꯒꯤꯅꯣ ꯍꯥꯏ ꯀꯥꯟꯗ, ꯃꯣꯏꯅ ꯃꯗꯨ ꯃꯄꯥꯟ ꯊꯣꯛꯂꯛꯄ ꯃꯅꯨꯡꯗ ꯂꯣꯏꯁꯤꯟꯅꯕꯤꯌꯣ ꯌꯥꯕ ꯄꯣꯠꯇꯣ꯫ ꯀꯀꯥꯒ ꯑꯩꯒ ꯈꯠꯅꯔꯒ ꯁꯥꯎꯅꯤꯡꯕ ꯂꯩꯕꯗꯣ, ꯀꯀꯥꯒ ꯑꯩꯒ ꯃꯅꯨꯡꯗ, ꯏꯐ ꯀꯀꯥꯒꯤ ꯄ꯭ꯔꯦꯁꯇ ꯑꯩꯅ ꯗꯦꯁꯛ ꯏꯗꯤꯇꯔ ꯑꯃ ꯑꯣꯏꯅ ꯅꯠꯇ꯭ꯔꯒ ꯔꯤꯄꯣꯔꯇꯔ ꯑꯃ ꯊꯕꯛ ꯇꯧꯗꯦ, ꯀꯀꯥꯅ ꯆꯤꯐ ꯏꯗꯤꯇꯔ ꯑꯣꯏꯕ ꯇꯥꯔꯒꯗꯤ, ꯀꯀꯥꯒꯤ ꯄꯣꯠꯇ ꯑꯩꯉꯣꯟꯗ ꯄꯤꯔꯤꯕ ꯁꯦꯂꯔꯤ ꯑꯩ ꯅꯨꯡꯉꯥꯏꯇꯦ, ꯅꯠꯇ꯭ꯔꯒ ꯄꯥꯎ ꯈꯣꯝꯕ ꯃꯇꯝꯗ ꯁꯨꯃꯥꯏ ꯁꯨꯃꯥꯏꯅ ꯇꯧ ꯍꯥꯏꯕꯁꯦ ꯑꯩ ꯁꯤ ꯈꯨꯗꯣꯡꯆꯥꯗꯕ ꯂꯩꯔꯦ, ꯑꯩ ꯁꯤ ꯂꯩꯔꯦ, ꯑꯗꯨꯗꯤ ꯄꯥꯎ ꯑꯃꯒꯤ ꯃꯄꯨꯡ ꯐꯥꯅ ꯈꯣꯝꯅꯕꯗ ꯑꯩꯈꯣꯏꯅ ꯁꯨꯝ ꯑꯩꯈꯣꯏꯅ ꯅꯨꯡꯁꯤꯖꯕꯒꯤ ꯄꯥꯝꯕꯒꯤ ꯑꯩꯈꯣꯏꯅ ꯖꯔꯅꯦꯂꯤꯁ ꯑꯐꯥꯎꯕ ꯑꯃ ꯑꯣꯏꯗ꯭ꯔꯒꯁꯨ ꯑꯣꯏꯕ ꯄꯥꯝꯖꯕꯒꯤ ꯄꯣꯠꯇ ꯑꯩꯈꯣꯏꯅ ꯉꯁꯤꯐꯥꯎꯗ ꯅꯨꯡꯁꯤꯔꯒ ꯂꯥꯛꯄ ꯃꯇꯝꯗ what, where, when, how, why ꯍꯥꯏꯕ ꯃꯉꯥꯁꯤ ꯌꯥꯎꯗ꯭ꯔꯒꯗꯤ ꯃꯄꯨꯡ ꯐꯥꯕ ꯄꯥꯎ ꯑꯣꯏꯗꯦ ꯍꯥꯏꯕꯁꯦ ꯀꯀꯥꯒꯤ ꯄꯣꯠꯇꯨꯅꯗꯤ ꯁꯤ ꯑꯣꯏꯕ ꯉꯝꯗ꯭ꯔꯦ ꯍꯥꯏꯕꯁꯦ ꯀꯀꯥꯗ ꯇꯧꯕꯤꯌꯣꯕ꯫ ꯑꯗꯨꯅ ꯃꯄꯥꯟꯗ ꯊꯣꯛꯂꯛꯄ ꯇꯥꯔꯒꯗꯤ, ꯀꯪꯂꯩꯄꯥꯛ ꯃꯩꯔꯥꯒꯤ one of the most leading newspaper ꯑꯩꯈꯣꯏꯒꯤ ꯄ꯭ꯔꯤꯟꯠꯇ ꯂꯩꯔꯤꯕ ꯄꯣꯠꯁꯦ, ꯃꯁꯤꯒꯤ ꯄꯣꯠꯇꯨ ꯏꯗꯤꯇꯔꯗꯨꯒꯤ ꯃꯦꯅꯦꯖꯃꯦꯟꯁꯦ ꯁꯣꯏꯔꯦ ꯍꯥꯏꯕꯁꯦ ꯃꯌꯥꯝꯗ ꯄꯨꯊꯣꯛꯑꯀꯥꯟꯗ ꯃꯗꯨ ꯈꯕꯔꯒꯤ ꯐꯖꯅꯤꯡꯉꯥꯏ ꯂꯩꯇꯦ, ꯈꯕꯔꯒꯤ ꯀꯩꯅꯣ ꯇꯧ, ꯑꯗꯨꯒ ꯆꯞ ꯃꯥꯟꯅꯅ ꯂꯩꯉꯥꯛ ꯁꯥꯁꯟ ꯃꯅꯨꯡꯗ ꯌꯥꯎꯔꯤꯕ ꯄꯣꯠꯁꯨ ꯄꯨꯊꯣꯛꯅꯔꯒ ꯂꯥꯡꯅꯕꯗꯨ ꯐꯖꯕ ꯂꯩꯇꯦ ꯍꯥꯏꯕꯅꯦꯕ꯫ ꯁ꯭ꯋꯥꯏꯗ ꯑꯩꯈꯣꯏꯅ ꯀꯩꯅꯣꯒꯤ, ꯑꯩꯈꯣꯏꯒꯤ ꯍꯧꯖꯤꯛꯀꯤ ꯑꯣꯅꯔꯦꯕꯜ ꯃꯤꯅꯤꯁꯇꯔ ꯃꯍꯨꯠ ꯈꯦꯝꯆꯥꯟ, ꯅꯨꯡꯁꯤꯕ ꯅꯨꯡꯁꯤꯗꯕꯒꯤ ꯋꯥꯐꯝ ꯅꯠꯇꯦꯕ꯫ ꯑꯩꯈꯣꯏꯅ ꯆꯦꯅꯦꯜꯁꯤꯡꯗ ꯍꯥꯏ ꯀꯥꯟꯗ ꯃꯥꯅ ꯁꯨꯃꯥꯏꯅ ꯄꯨꯊꯣꯔꯛꯄꯗ ꯑꯩꯈꯣꯏꯒꯤ ꯃꯇꯤꯛ ꯆꯥꯗ꯭ꯔꯒ ꯁꯥꯁꯟ ꯇꯧꯕ ꯉꯝꯗ꯭ꯔꯒꯗꯤ ꯊꯝ ꯊꯥꯗꯣꯛ ꯊꯣꯛꯇ꯭ꯔꯥ ꯍꯥꯏꯔꯛꯏꯗꯣ, ꯃꯥꯁꯨ ꯀꯦꯕꯤꯅꯦꯠ ꯃꯤꯅꯤꯁꯇꯔ ꯀꯣꯂꯤꯛꯇꯨꯒꯤ ꯃꯥꯒꯤ ꯈꯟꯒꯠꯂꯛꯄ ꯃꯅꯨꯡꯗꯨꯗ ꯌꯥꯎꯔꯤꯕꯅꯦꯕ꯫ Then ꯑꯩꯈꯣꯏꯅ ꯍꯥꯏꯌꯦꯕ, ꯁꯤꯗꯩꯁꯤꯗ ꯑꯩꯈꯣꯏꯅ ꯑꯦꯛꯖꯥꯝꯄꯜ ꯄꯤ ꯀꯥꯟꯗ ꯃꯁꯤꯒꯤꯁꯦ ꯃꯥꯅ ꯇꯥꯔꯒ ꯁꯥꯎꯅꯤꯡꯕ ꯌꯥꯏ, ꯑꯩꯉꯣꯟꯗ ꯏꯚꯟ ꯗꯤꯐꯦꯃꯦꯁꯟ ꯁꯨ ꯇꯧꯔꯛꯄ ꯌꯥꯏ, ꯕꯠ ꯇꯧꯅꯤꯡꯉꯥꯏꯗꯤ ꯂꯩꯇꯦ꯫ ꯃꯔꯝꯗꯤ ꯄꯦꯄꯔꯗ ꯌꯥꯎꯕ ꯃꯥꯅ ꯄꯤꯔꯤꯕ ꯑꯗꯨꯃꯥꯏꯅ ꯑꯩꯁꯨ ꯑꯩꯒꯤ ꯐ꯭ꯔꯤꯗꯝ ꯑꯣꯐ ꯁ꯭ꯄꯤꯆꯇꯨ, ꯑꯩꯒꯤ ꯑꯣꯄꯤꯅꯤꯌꯟꯗꯨ ꯑꯦꯛꯁꯔꯁꯥꯏꯁ ꯇꯧꯔ ꯄꯤꯖꯕꯅꯤ꯫ ꯁꯤꯁꯦ ꯑꯩꯅ ꯍꯥꯏꯔꯦꯕ, ꯀꯦꯕꯤꯅꯦꯠ ꯃꯤꯅꯤꯁꯇꯔ ꯑꯃ ꯑꯣꯏꯕ ꯇꯥꯔꯒꯗꯤ ꯑꯗꯨꯃꯥꯏꯅ ꯑꯗꯨꯒꯨꯝꯕ ꯃꯥꯒꯤ ꯃꯊꯛꯇ ꯂꯩꯔꯤꯕ ꯃꯥꯒꯤ ꯀꯦꯕꯤꯅꯦꯠ ꯀꯥꯎꯟꯁꯤꯜꯗꯨꯒꯤ ꯍꯦꯗ ꯑꯣꯏꯔꯤꯕꯗꯨꯗ ꯑꯗꯨꯃꯥꯏꯅ ꯍꯥꯏꯕ ꯇꯥꯔꯒꯗꯤ ꯃꯥꯁꯨ ꯀꯦꯕꯤꯅꯦꯠ ꯃꯤꯅꯤꯁꯇꯔ ꯑꯃꯅꯤ꯫ ꯑꯗꯨꯗꯤ ꯃꯥꯁꯨ ꯃꯍꯨꯠꯀꯤ ꯄꯣꯁ ꯄꯥꯏꯔꯤ꯫ ꯃ꯭ꯌꯨꯅꯤꯁꯤꯄꯥꯂꯤꯇꯤ ꯑꯦꯔꯤꯌꯥꯗ ꯏꯝꯐꯥꯜꯒꯤ ꯖꯤꯔꯣ ꯄꯣꯏꯟꯗ 1 ꯁ꯭ꯀ꯭ꯋꯥꯔ ꯀꯤꯂꯣꯃꯤꯇꯔꯗ ꯑꯃꯣꯠ ꯑꯀꯥꯏ ꯃꯌꯥꯝ ꯂꯝꯕꯤꯗ ꯆꯈꯥꯏꯔꯒ ꯍꯧꯖꯤꯛ ꯁꯦꯡꯗꯣꯛꯄ ꯔꯦꯁꯄꯣꯟꯁꯤꯕꯜ ꯂꯧꯕ ꯉꯝꯗ꯭ꯔꯒꯗꯤ ꯂꯩꯕꯥꯛ ꯃꯤꯌꯥꯝꯒꯤ ꯁꯥꯁꯟ ꯀꯃꯥꯏꯅ ꯇꯧꯅꯤ? ꯑꯩꯈꯣꯏꯅ ꯍꯥꯏꯔꯤ ꯄ꯭ꯔꯖꯥꯒꯤ ꯎꯕ ꯚꯣꯏꯁꯇꯣ ꯑꯩꯅ ꯃꯗꯨꯒꯤ ꯄꯣꯠꯇꯨꯗꯤ ꯄ꯭ꯔꯖꯥꯒꯤ ꯔꯤꯄ꯭ꯔꯖꯦꯟ ꯇꯧꯔꯒ ꯑꯩꯈꯣꯏꯁꯨ ꯃꯤꯌꯥꯝꯗꯨꯒꯤ, ꯃꯤꯌꯥꯝꯅ ꯉꯥꯡꯅꯔꯤꯕ ꯄꯣꯠ ꯃꯌꯥꯝ ꯐꯣꯡꯗꯣꯛꯄ ꯉꯝꯗꯕꯗꯣ ꯍꯥꯏꯕ ꯋꯥꯅꯦꯕ ꯃꯤꯗꯤꯌꯥꯗ꯫ ꯃꯉꯣꯟꯗ ꯆꯩꯕꯒꯤ ꯅꯠꯇꯦꯕ ꯁꯤ ꯄꯣꯠꯁꯦ꯫ ꯁꯤꯒꯨꯝꯕ ꯑꯋꯥꯠꯄ ꯑꯍꯣꯕ ꯃꯌꯥꯝꯁꯤꯡꯁꯦ ꯃꯈꯣꯏꯅ ꯇꯥꯁꯟꯅꯔꯒ ꯃꯅꯨꯡꯗ ꯀꯀꯥ ꯂꯣꯏꯁꯤꯟꯅꯕ ꯃꯇꯝꯗ ꯃꯄꯥꯟ ꯊꯣꯛꯅ ꯉꯁꯤ ꯂꯩꯕꯥꯛ ꯃꯤꯌꯥꯝꯅ ꯌꯥꯝꯅ ꯐꯠꯇꯅ ꯇꯝꯊꯤꯅ ꯉꯁꯤꯗꯤ ꯃꯅꯤꯄꯨꯔꯒꯤ ꯑꯗꯨꯒꯨꯝꯕ ꯃꯤꯇꯩ ꯀꯝꯃꯨꯅꯤꯇꯤꯁꯦ ꯃꯤꯍꯥꯠꯄ, ꯃꯤꯅꯨꯡꯁꯤ ꯈꯪꯗꯕ, ꯑꯗꯨꯒ ꯇꯁꯦꯡꯅ ꯍꯥꯏꯔꯒꯗꯤ ꯃꯤꯒꯤ ꯆꯪꯖꯐꯝ ꯅꯣꯝꯖꯐꯝ ꯄꯤꯗꯕ ꯃꯤ ꯑꯃ ꯑꯣꯏꯅ ꯎꯍꯜꯂꯝꯕꯗꯣ ꯉꯁꯤ ꯇꯣꯉꯥꯟ ꯇꯣꯉꯥꯟꯕ ꯃꯤꯗꯤꯌꯥꯒꯤ ꯆꯦꯅꯦꯜ ꯃꯌꯥꯝ ꯑꯃꯅ ꯇꯞꯅ ꯇꯞꯅ ꯑꯁꯦꯡꯕ ꯂꯪꯂꯥꯗꯣ, ꯂꯪꯖ ꯁꯥꯝꯇꯨ ꯃꯅꯥ ꯑꯩꯈꯣꯏꯒꯤ ꯐꯤ ꯑꯃꯗ ꯆꯤꯡꯊꯣꯛꯍꯟꯕꯗꯧꯅ ꯍꯟꯕ ꯍꯧꯔꯛꯑꯦꯕ ꯑꯣꯖꯥ ꯔꯟꯖꯤꯠꯀꯣ꯫ ꯃꯇꯝ ꯇꯦꯟꯁꯤꯜꯂꯛꯄꯅꯤ ꯑꯣꯖꯥ꯫ ꯃꯤꯗꯤꯌꯥꯒꯤ ꯑꯆꯧꯕ ꯔꯦꯁꯄꯣꯟꯁꯤꯕꯤꯂꯤꯇꯤ ꯉꯁꯤ ꯂꯧꯔꯛꯑꯦ꯫ ꯑꯗꯨꯒ ꯃꯤꯗꯤꯌꯥꯒꯤ ꯔꯦꯁꯄꯣꯟꯁꯤꯕꯤꯂꯤꯇꯤ ꯂꯧꯔꯛꯄ ꯃꯔꯛꯇ ꯆꯔꯛ ꯆꯍꯤꯡꯅꯕ, ꯃꯤꯅ ꯅꯣꯛꯀꯗꯕ, ꯀꯀꯥꯅ ꯍꯥꯏꯕꯗ ꯆꯐꯨ ꯀꯥꯏꯔꯒ ꯀ꯭ꯋꯥꯛꯅ ꯍꯔꯥꯎꯏ ꯍꯥꯏꯕ ꯑꯗꯨꯒꯨꯝꯕꯒꯤ ꯄꯣꯠꯇ ꯆꯠꯄ ꯄꯥꯝꯗꯦ꯫ ꯗꯠꯁ ꯑꯩꯈꯣꯏꯅ ꯃꯁꯤꯒꯤ ꯄꯣꯠꯁꯤꯗꯗꯤ ꯑꯩꯈꯣꯏ ꯇꯁꯦꯡꯅ ꯍꯧꯖꯤꯛ ꯅꯥꯀꯜ ꯑꯃꯔꯣꯝꯗ ꯃꯤꯅ ꯅꯨꯡꯉꯥꯏꯕ ꯐꯪꯁꯟ, ꯐꯦꯁꯇꯤꯚꯦꯜ ꯇꯧꯕꯗꯣ, ꯃꯗꯨꯒꯤ ꯀꯜꯂꯛꯄ ꯃꯤꯍꯧꯕ ꯄꯣꯛꯍꯟꯕ ꯅꯠꯇ꯭ꯔꯒ ꯐꯥꯎꯕ ꯑꯩꯈꯣꯏꯗ ꯉꯁꯤ ꯀꯅꯥꯝꯇ ꯂꯩꯇꯒꯦ, ꯑꯩꯈꯣꯏ ꯁꯤꯒꯤ ꯏꯔꯥꯡ ꯂꯣꯏꯁꯤꯟꯈ꯭ꯔꯒꯗꯤꯅ ꯈꯟꯕ ꯃꯇꯝꯗ, ꯍꯧꯖꯤꯛ ꯑꯩꯈꯣꯏꯅ ꯏꯟꯇꯔꯅꯦꯜꯂꯤ ꯗꯤꯁꯄ꯭ꯂꯦꯁ ꯄꯔꯁꯟ ꯔꯤꯂꯤꯐ ꯀꯦꯝꯗ ꯂꯩꯔꯤꯕ ꯃꯌꯥꯝꯒꯤ ꯄꯨꯟꯁꯤ ꯃꯍꯤꯡ ꯑꯩꯈꯣꯏꯅ, ꯍꯣꯏ, ꯃꯈꯣꯏꯒꯤ ꯍꯤꯡꯗ ꯌꯥꯗꯕꯒꯤ ꯄꯣꯠꯇ ꯂꯩꯔꯒꯁꯨ ꯑꯩꯈꯣꯏꯅ ꯁꯨꯃꯥꯏꯅ ꯂꯥꯛꯏꯕ ꯄꯣꯠ ꯃꯌꯥꯝꯁꯤꯡꯁꯦ, ꯃꯁꯤ ꯑꯩꯈꯣꯏꯒꯤ ꯑꯁꯦꯡꯕ ꯃꯗꯨꯒꯤ ꯄꯣꯠ ꯁꯛꯇꯝ ꯃꯌꯥꯝꯁꯤꯡꯗꯨꯒꯤ ꯑꯩꯈꯣꯏꯅ ꯉꯁꯤ ꯁꯦꯀ꯭ꯌꯨꯔꯤꯇꯤ ꯐꯣꯔꯁꯦꯁ ꯃꯌꯥꯝꯁꯤꯅ ꯇꯁꯦꯡꯅ ꯃꯊꯧꯕꯨ ꯇꯧꯕꯤꯔꯗꯤ, ꯑꯩꯈꯣꯏꯒꯤ ꯏꯝꯐꯥꯜ ꯃꯌꯣꯟꯗꯒꯤꯅ ꯅꯦꯁꯅꯦꯜ ꯍꯥꯏꯋꯦ ꯑꯅꯤ ꯂꯣꯏꯅꯃꯛ ꯃꯣꯔꯦꯗ ꯑꯣꯏꯒꯦꯔꯥ ꯅꯠꯇ꯭ꯔꯒ ꯃꯣꯔꯦ ꯅꯥꯀꯟꯒꯤ ꯂꯥꯏꯟꯗꯕꯨ ꯑꯣꯏꯒꯦꯔꯥ, ꯅꯦꯁꯅꯦꯜ ꯍꯥꯏꯋꯦ ꯑꯅꯤꯁꯨ ꯂꯦꯡꯕ ꯃꯇꯝꯗ ꯂꯦꯝꯒꯗꯕ ꯄꯣꯠꯅꯤ꯫ ꯑꯗꯨꯅ ꯃꯁꯤꯒꯤ ꯑꯦꯔꯦꯟꯖꯃꯦꯟ ꯍꯥꯏꯇꯥꯔꯦ, ꯑꯦꯗꯃꯤꯅꯤꯁꯇ꯭ꯔꯦꯇꯤꯞ ꯑꯦꯔꯦꯟꯖꯃꯦꯟꯒꯤ ꯄꯣꯠꯁꯦ ꯑꯩꯈꯣꯏꯅ ꯈꯤꯇꯪ ꯃꯗꯨꯒꯤ ꯋꯤꯛꯅꯦꯁ ꯂꯩꯕꯁꯤꯡꯁꯦ ꯃꯗꯨ ꯃꯄꯨꯡ ꯐꯥꯅꯕ ꯑꯩꯈꯣꯏ ꯄ꯭ꯔꯖꯥ ꯃꯤꯌꯥꯝ ꯒ꯭ꯌꯥꯟ ꯇꯥꯕꯤꯌꯨ, ꯅꯠꯇ꯭ꯔꯒ ꯄ꯭ꯔꯖꯥ ꯃꯤꯌꯥꯝ ꯁꯤ ꯇꯧꯕꯤꯌꯨ ꯍꯥꯏꯕ ꯃꯍꯨꯠꯇ ꯃꯗꯨꯒꯤ ꯄꯣꯠ ꯃꯌꯥꯝꯁꯤꯡꯁꯦ ꯃꯈꯣꯏ ꯍꯥꯟꯅ so called elected representative or law maker or legislatureꯁꯤꯡꯁꯤꯅ ꯃꯁꯥꯒꯤ ꯗ꯭ꯌꯨꯇꯤ ꯔꯦꯁꯄꯣꯟꯁꯤꯕꯤꯂꯤꯇꯤ ꯂꯧꯕꯤꯔꯒ ꯄ꯭ꯔꯣꯁꯤꯗꯨꯔ ꯃꯌꯥꯝ ꯂꯩꯔꯤꯕꯁꯤꯡꯁꯦ ꯃꯗꯨꯒꯤꯁꯤꯡꯗꯨ ꯀꯥꯟꯗꯅ ꯐꯖꯅ ꯏꯪꯊꯤꯖꯅ ꯍꯧꯖꯤꯛ ꯃꯃꯥꯡꯗ ꯊꯥ 19ꯁꯦ ꯆꯠꯍꯧꯗ꯭ꯔꯒꯁꯨ ꯍꯧꯖꯤꯛꯇꯒꯤ ꯍꯧꯅ ꯃꯤꯀꯨꯞꯁꯤꯗꯒꯤ ꯆꯠꯅꯕ ꯍꯣꯠꯅꯕꯤꯔꯀꯥꯟꯗ ꯄ꯭ꯔꯖꯥꯗ ꯈꯣꯠꯄꯗꯣ ꯃꯗꯨꯃ ꯗꯔꯀꯥꯔ ꯑꯣꯏ꯫ ꯂꯣꯏꯁꯤꯜꯂꯛꯄꯁꯤꯗ ꯑꯣꯖꯥ ꯁꯨꯝꯖꯥꯏ, ꯂꯩꯔꯤꯕ ꯍꯧꯖꯤꯛ ꯑꯣꯖꯥ ꯀꯤꯔꯟꯅ ꯊꯝꯕꯤꯔꯤꯕ ꯑꯗꯨꯃꯥꯏꯅ ꯑꯩꯈꯣꯏꯒꯤ ꯄ꯭ꯔꯖꯥ ꯃꯥꯟꯅꯗ꯭ꯔꯤꯉꯩꯗ MLA ꯍꯥꯟꯅ ꯃꯥꯟꯅꯕꯤꯔꯣ, ꯄꯣꯂꯤꯇꯤꯁꯤꯌꯥꯟ ꯍꯥꯟꯅ ꯃꯥꯟꯅꯕꯤꯔꯣ, ꯌꯥꯝ ꯐꯖꯩ꯫ ꯑꯗꯨꯒ ꯁ꯭ꯄꯤꯀꯔꯒꯤ ꯃꯊꯧ ꯇꯧꯍꯧꯗꯕꯗꯨꯅ ꯃꯔꯝ ꯑꯣꯏꯔꯒ ꯑꯩꯈꯣꯏꯒꯤ ꯂꯩꯍꯧꯔꯤꯕ ꯂꯦꯝꯍꯧꯔꯤꯕ MLAꯁꯤꯡ ꯂꯥꯡꯉꯛꯄꯅꯤ, ꯃꯁꯤꯒꯤ ꯇꯧꯐꯝ ꯊꯣꯛꯄ ꯆꯞ ꯆꯥꯅ ꯇꯧꯒꯗꯕꯅꯤ ꯍꯥꯏꯕꯁꯤꯗ ꯀꯃꯥꯏꯅ ꯊꯝꯕꯤ? ꯑꯗꯨꯅꯤ ꯑꯩ ꯉꯁꯥꯏꯅ ꯍꯥꯏꯖꯔꯤꯁꯦ꯫ ꯏꯟꯗꯤꯌꯟ ꯀꯟꯁꯇꯤꯇ꯭ꯌꯨꯁꯟꯗ, ꯑꯩꯈꯣꯏꯒꯤ ꯚꯥꯔꯠ ꯁꯪꯕꯤꯙꯥꯟꯗ ꯑꯩꯈꯣꯏꯒꯤ MLA ꯑꯃꯒꯤ, ꯃꯤꯅꯤꯁꯇꯔ ꯑꯃꯒꯤ, ꯁ꯭ꯄꯤꯀꯔꯒꯤ ꯃꯊꯧ ꯃꯉꯝ ꯆꯞ ꯆꯥꯅ ꯄꯤꯔꯤꯑꯕ꯫ ꯁ꯭ꯇꯦꯠ ꯑꯦꯁꯦꯝꯕ꯭ꯂꯤꯒꯤ ꯁ꯭ꯄꯤꯀꯔꯁꯦ ꯀꯩꯗꯧ ꯂꯩꯈ꯭ꯔꯒꯦꯕ? ꯂꯣꯏꯅ ꯄꯤꯔꯤꯕꯀꯣ꯫ ꯑꯗꯨ ꯃꯣꯏꯅ ꯄꯤꯗꯕꯁꯤꯗ ꯃꯣꯏꯁꯦ ꯑꯩꯈꯣꯏꯒꯤ ꯋꯥꯔꯛꯄ, ꯑꯗꯒꯤ ꯃꯀꯣꯛ ꯃꯔꯨ ꯄꯥꯟꯕ ꯂꯩꯉꯥꯛ ꯑꯃ ꯑꯣꯏꯕ ꯌꯥꯏ꯫ ꯑꯗꯨꯒꯤ ꯏꯟꯗꯤꯌꯥꯗ ꯆꯥꯎꯈ꯭ꯔꯕ ꯑꯩꯈꯣꯏ BJPꯁꯦ ꯌꯥꯝ ꯆꯥꯎꯈ꯭ꯔꯕ ꯄꯣꯂꯤꯇꯤꯀꯦꯜ ꯄꯥꯔꯇꯤ ꯑꯃꯅꯤꯅ꯫ BJPꯒꯤ ꯑꯩꯈꯣꯏꯁꯨ ꯃꯅꯤꯄꯨꯔꯒꯤ ꯑꯩꯈꯣꯏꯒꯤ ꯁ꯭ꯇꯦꯠꯀꯤ ꯄ꯭ꯔꯁꯤꯗꯦꯟ ꯂꯩꯔꯤ, ꯑꯗꯒꯤ ꯑꯩꯈꯣꯏ ꯚꯥꯔꯠꯀꯤꯁꯨ ꯅꯦꯁꯅꯦꯜ ꯄ꯭ꯔꯁꯤꯗꯦꯟ ꯂꯩꯔꯤ, ꯂꯣꯏ ꯂꯩꯔꯤꯀꯣ꯫ ꯑꯗꯨꯅ ꯆꯤꯐ ꯃꯤꯅꯤꯁꯇꯔꯅ ꯑꯃꯁꯨꯡ ꯑꯩꯈꯣꯏꯒꯤ MLA ꯑꯃꯅ, ꯃꯤꯅꯤꯁꯇꯔ ꯑꯃꯅ ꯑꯩꯈꯣꯏ ꯃꯅꯤꯄꯨꯔ ꯊꯨꯒꯥꯏꯅꯕ ꯅꯠꯇ꯭ꯔꯒ ꯑꯩꯈꯣꯏꯒꯤ ꯂꯩꯕꯥꯛ ꯉꯥꯛꯄ ꯌꯥꯎꯗꯕꯗ ꯂꯩꯕꯥꯛ ꯃꯆꯥ ꯇꯥꯗꯕ ꯋꯥ ꯉꯥꯡꯕ ꯑꯣꯏꯔꯒꯗꯤ ꯀꯧꯔꯒ ꯃꯣꯏ ꯑꯥꯗ ꯃꯣꯏ ꯋꯥꯔꯛꯀꯗꯕꯅꯤ, ꯄꯅꯤꯁꯃꯦꯟ ꯇꯧꯒꯗꯕꯅꯤ꯫ ꯅꯪ ꯀꯔꯤ ꯉꯥꯡꯉꯤꯅꯣ, ꯀꯔꯤꯒꯤꯅꯣ ꯍꯥꯏꯅ꯫ ꯑꯦꯅꯤ ꯑꯃꯅ ꯑꯃꯅ ꯉꯥꯡꯕꯗ ꯋꯥꯔꯛꯄꯤꯅꯕ ꯂꯩꯇꯦ꯫ ꯀꯥꯎ ꯊꯥꯗꯣꯛꯄꯅꯦ ꯑꯩꯈꯣꯏ ꯍꯥꯏꯔꯤꯁꯦ꯫ ꯅꯪꯅ ꯁꯣꯏꯔꯒꯁꯨ ꯀꯔꯤ ꯁꯣꯏꯔꯤ ꯀꯔꯤꯒꯤꯅꯣ? ꯅꯪꯅ ꯉꯥꯡꯉꯤꯗꯨ ꯀꯔꯤꯒꯤꯅꯣ? ꯑꯩꯈꯣꯏ BJPꯒꯤ ꯉꯥꯛꯇꯅꯤ, BJPꯒꯤ ꯑꯩꯈꯣꯏ ꯆꯠꯅ ꯀꯥꯡꯂꯣꯟ ꯂꯣꯏꯅ ꯂꯩꯔꯤꯕꯅꯤ꯫ ꯑꯗꯨꯒꯤ ꯃꯃꯥꯡꯗ ꯅꯪꯅ ꯂꯩꯕꯥꯛ ꯉꯥꯛꯇꯧ, ꯅꯪ ꯀꯔꯤꯒꯤꯅꯣ ꯍꯥꯏꯔꯒ ꯄ꯭ꯔꯥꯏꯝ ꯃꯤꯅꯤꯁꯇꯔꯅ ꯔꯨꯂꯤꯡꯗꯗꯤ BJP ꯅꯠꯇꯕꯁꯨ ꯌꯥꯎꯕꯅꯤꯅ ꯁ꯭ꯄꯤꯀꯔꯒꯤ ꯃꯊꯧꯁꯦ꯫ ꯍꯣꯏ, ꯍꯣꯏꯅꯦ꯫ ꯑꯩꯈꯣꯏ ꯏꯍꯥꯟ ꯍꯥꯟꯕꯗ ꯑꯩꯈꯣꯏꯒꯤ ꯁꯔꯀꯥꯔ ꯄꯥꯏꯔꯤꯕ ꯃꯌꯥꯝꯗꯣ ꯍꯥꯟꯅ ꯇꯧ, ꯃꯣꯏ ꯑꯗꯨꯝ ꯂꯩꯉꯥꯛ ꯄꯥꯏꯌꯦꯃꯤ꯫ ꯑꯣꯄꯣꯖꯤꯁꯟꯗ ꯂꯩꯕ ꯑꯇꯩ ꯃꯌꯥꯝꯗꯨꯅ ꯑꯃ ꯑꯃꯅꯦꯕ꯫ ꯔꯨꯂꯤꯡꯗ ꯃꯣꯏ ꯌꯥꯎꯔꯤꯕ ꯃꯌꯥꯝ ꯄꯨꯝꯅꯃꯛꯇꯣ꯫ ꯑꯗꯨꯒꯤ ꯃꯔꯛꯇꯨꯗꯒꯤ ꯋꯥꯀꯥꯏ ꯉꯥꯡꯉꯛꯄ, ꯃꯥꯒꯤ ꯗ꯭ꯌꯨꯇꯤ ꯇꯧꯗꯕ ꯃꯇꯝꯗꯣ, ꯑꯗꯩꯗ ꯑꯩꯈꯣꯏꯒꯤ ꯃꯥꯕꯨ ꯋꯥꯔꯛꯄꯤꯅꯕ, ꯃꯣꯏꯕꯨ ꯇꯝꯕꯤꯅꯕ, ꯇꯥꯛꯄꯤꯅꯕ ꯑꯁꯤ ꯂꯩ ꯍꯥꯏꯕ ꯂꯩꯒꯗꯕꯅꯦꯕ꯫ ꯑꯗꯣ ꯚꯥꯔꯠꯀꯤ ꯄ꯭ꯔꯥꯏꯝ ꯃꯤꯅꯤꯁꯇꯔ JP ꯅꯗꯥ ꯈꯪꯗꯦ, ꯑꯃ ꯖꯣ ꯑꯃꯠꯇꯅ ꯃꯗꯨꯒꯤ ꯊꯧꯗꯥꯡꯁꯤ ꯂꯧꯔꯀꯥꯟꯗ ꯆꯨꯝꯊꯣꯛꯅꯕ ꯅꯣꯏ ꯂꯧꯔꯦꯕ꯫ ꯑꯩꯈꯣꯏ ꯌꯨꯝꯗꯁꯨ ꯑꯣꯖꯥ ꯂꯥꯛꯏꯍꯦ, ꯏꯃꯥꯅ ꯉꯥꯡꯒꯅꯤ ꯉꯥꯡꯗꯦꯗꯅ, ꯄꯨꯂꯤꯁꯅ ꯁꯤ ꯍꯨꯔꯥꯜꯂꯦ ꯐꯥꯅꯦꯅ ꯂꯩ ꯇꯧꯋꯤꯗꯅ꯫ ꯑꯗꯨꯃꯥꯏꯅ ꯇꯧꯗꯅ ꯑꯩꯈꯣꯏꯒꯤ ꯍꯧꯖꯤꯛꯀꯤ ꯂꯩꯔꯤꯕ ꯃꯅꯤꯄꯨꯔꯒꯤ ꯃꯤꯅꯤꯁꯇꯔ, ꯑꯗꯩ ꯑꯇꯩ ꯃꯌꯥꯝ ꯄꯨꯝꯅꯃꯛꯁꯤꯅ ꯑꯩꯈꯣꯏꯒꯤ ꯃꯁꯥꯒꯤ ꯊꯕꯛ ꯇꯧꯗꯕ, ꯑꯗꯒꯤ ꯁꯤ ꯇꯧꯗꯕ ꯃꯌꯥꯝ ꯄꯨꯝꯅꯃꯛꯁꯤꯗ ꯑꯩꯈꯣꯏꯒꯤ ꯁꯦꯟꯇꯔꯒꯤ ꯂꯤꯗꯔꯁꯤꯡꯅ ꯑꯩꯈꯣꯏꯕꯨꯅꯦ ꯁꯣꯏꯗꯅꯃꯛꯀꯤ ꯑꯩꯈꯣꯏ ꯁꯤꯗ ꯋꯥꯔꯛꯀꯅꯤ, ꯑꯩꯈꯣꯏ ꯄꯅꯤꯁ ꯇꯧꯔꯛꯀꯅꯤ ꯍꯥꯏꯕꯗꯣ ꯂꯩꯔꯒꯗꯤ ꯃꯣꯏ ꯉꯥꯡꯉꯣꯏꯕ꯫ ꯑꯗꯒꯤ ꯑꯃꯅ ꯇꯦꯟꯁꯤꯜꯂꯦ ꯌꯥꯔꯦ, ꯑꯣꯖꯥꯁꯦ ꯑꯃꯅ ꯃꯇꯦꯡ ꯄꯥꯡꯕꯤꯕ ꯂꯥꯛꯄꯁꯨ ꯀꯅꯥꯅ ꯍꯔꯥꯎꯔꯣꯏꯗꯣꯏꯅꯣ? ꯑꯗꯨ ꯑꯩ ꯋꯥꯠꯂꯦ, ꯋꯥꯠꯂꯦ, ꯋꯥꯠꯂꯦꯅ ꯆꯠꯄ ꯉꯝꯗ꯭ꯔꯦ, ꯄꯣꯕꯤꯒꯦꯁꯦ ꯍꯔꯥꯎꯔꯣꯏꯗꯣꯏ ꯀꯩꯅꯣ? ꯃꯇꯦꯡ ꯄꯥꯡꯕ ꯂꯥꯛꯄꯁꯦ ꯍꯔꯥꯎ ꯇꯔꯥꯝ ꯇꯔꯥꯝ ꯑꯣꯛꯇꯣꯏꯅꯤ꯫ ꯑꯗꯣ ꯑꯁꯤ ꯁꯦꯟꯇ꯭ꯔꯦꯜ ꯐꯣꯔꯁꯦꯁ ꯃꯌꯥꯝ ꯑꯃ ꯃꯇꯦꯡ ꯄꯥꯡꯕꯤꯒꯦꯅ ꯂꯥꯛꯑꯒ ꯑꯩꯈꯣꯏꯅ ꯍꯔꯥꯎꯗ꯭ꯔꯤꯁꯦ ꯀꯔꯤꯒꯤꯅꯣꯕ? ꯃꯇꯦꯡ ꯄꯥꯡꯗꯕꯩ ꯅꯠꯇ꯭ꯔꯕ ꯍꯥꯏꯗꯤ? ꯃꯣꯏꯅ ꯃꯇꯦꯡ ꯄꯥꯡꯗꯕ, ꯃꯇꯦꯡ ꯃꯣꯏꯗ ꯍꯔꯥꯎꯗ꯭ꯔ ꯃꯣꯏꯗ ꯑꯩꯈꯣꯏ ꯂꯩꯔꯦꯅ ꯑꯔꯩ ꯑꯔꯩꯕ ꯑꯆꯥ ꯑꯊꯛ ꯄꯤꯗꯅ ꯅꯣꯏꯒꯤꯗꯃꯛꯇ ꯑꯣꯏꯅ ꯇꯧꯗꯅ ꯑꯩꯈꯣꯏꯒꯤ ꯈꯨꯟ ꯉꯥꯛꯄ ꯇꯧꯔꯤ ꯁꯨꯃꯥꯏꯅ ꯃꯣꯏ ꯇꯧꯗꯣꯔꯤ꯫ ꯈꯨꯟ ꯉꯥꯛꯄꯅ ꯈꯨꯟ ꯉꯥꯛꯄꯤꯅꯦ ꯍꯥꯏꯕꯗꯒꯤ ꯑꯔꯥꯝꯕꯥꯏ ꯇꯦꯡꯒꯣꯜꯗ ꯑꯩꯈꯣꯏꯒꯤ ꯏ ꯄꯤꯔꯤꯕꯅꯤ, ꯆꯥꯅꯕ ꯄꯤꯔꯤꯕꯅꯤ꯫ ꯑꯗꯨꯃꯥꯏꯅ ꯇꯧꯔ ꯁꯦꯟꯇ꯭ꯔꯦꯜ ꯐꯣꯔꯁꯦꯁꯁꯤꯡꯁꯤ ꯂꯩꯅ ꯑꯩꯈꯣꯏꯅ ꯑꯁ ꯃꯅꯤꯄꯨꯔ ꯉꯥꯛꯄ ꯂꯥꯛꯏꯅꯤ, ꯁꯤ ꯂꯥꯛꯏ ꯍꯥꯏꯔꯒꯗꯤ ꯃꯣꯏꯁꯤ ꯑꯩꯈꯣꯏ ꯅꯥꯍꯣꯡ ꯆꯥ ꯄꯣꯕꯤꯗꯅ ꯃꯣꯏ ꯃꯇꯦꯡ ꯄꯥꯡꯗꯣꯏꯅꯦꯕ꯫ ꯀꯔꯤꯒꯤ ꯍꯔꯥꯎꯗ꯭ꯔꯤꯅꯣꯕ? ꯃꯅꯤꯄꯨꯔ ꯂꯩꯉꯥꯛꯅ ꯀꯔꯤꯒꯤ ꯍꯔꯥꯎꯗ꯭ꯔꯤꯅꯣ? ꯃꯅꯤꯄꯨꯔ ꯃꯤꯌꯥꯝꯅ ꯃꯇꯦꯡ ꯄꯥꯡꯕ ꯂꯥꯛꯄ ꯀꯔꯤꯒꯤ ꯍꯔꯥꯎꯗ꯭ꯔꯤꯅꯣ? ꯁꯤꯗ ꯇꯧꯕꯤꯔꯛꯑꯣꯕ꯫ ꯁꯤ ꯑꯩꯈꯣꯏꯒꯤ ꯃꯅꯤꯄꯨꯔ ꯂꯩꯉꯥꯛꯅ ꯃꯁꯤ ꯆꯞ ꯆꯥꯅ ꯍꯥꯏꯐꯝ ꯊꯣꯛꯑꯦꯕ꯫ ꯈꯨꯗꯝ ꯑꯣꯏꯅ ꯑꯃꯇ ꯍꯥꯏꯖꯔꯝꯒꯦ ꯑꯩꯅ꯫ ꯃꯣꯏ ꯍꯔꯥꯎꯗꯣꯏ ꯃꯔꯝ ꯀꯔꯤꯅꯣ ꯍꯥꯏꯕ ꯃꯇꯝꯗ, ꯖꯤꯔꯤꯕꯥꯝꯒꯤ ꯃꯣꯠꯕꯨꯡ ꯑꯗꯒꯤ ꯂꯝꯇꯥꯏ ꯈꯨꯅꯧ ꯍꯥꯏꯕ ꯑꯗꯨꯗ ꯀꯨꯀꯤ ꯅꯥꯔꯀꯣ ꯇꯦꯔꯣꯔꯤꯁꯁꯤꯡꯅ ꯅꯣꯡꯃꯩ ꯀꯥꯞꯁꯤꯜꯂꯛꯇꯨꯅ ꯂꯥꯟꯗꯥꯔꯛꯄꯗ ꯁꯣꯛꯇꯕ ꯈꯨꯟꯖꯥ ꯃꯌꯥꯝ ꯑꯃꯗꯤ ꯅꯛꯅ ꯂꯩꯔꯤꯕ꯫ ꯑꯗꯨ ꯉꯥꯛ ꯁꯦꯟꯕꯒꯤ ꯃꯍꯨꯠꯇ ꯁꯦꯟꯇ꯭ꯔꯦꯜ ꯐꯣꯔꯁꯦꯁꯁꯤꯡꯗꯨꯅ ꯃꯣꯏꯅ ꯅꯣꯡꯃꯩ ꯃꯈꯣꯟ ꯍꯦꯛ ꯇꯥꯕꯒ ꯁꯣꯛꯇ꯭ꯔꯤꯕ ꯌꯨꯝ ꯃꯌꯥꯝꯒꯤ ꯃꯤꯗꯣ ꯍꯣꯟꯗꯣꯛꯑ ꯄꯨꯊꯣꯔꯛꯑꯦ ꯖꯤꯔꯤꯕꯥꯝꯗ꯫ ꯑꯗꯨꯒ ꯍꯥꯡꯍꯧꯔꯕ ꯌꯨꯝꯗꯣ ꯃꯩ ꯊꯥꯗꯣꯛꯑꯦꯕ꯫ ꯑꯗꯨ ꯁꯦꯟꯇ꯭ꯔꯦꯜ ꯁꯦꯀ꯭ꯌꯨꯔꯤꯇꯤ ꯐꯣꯔꯁꯀꯤ ꯃꯊꯧꯗꯤ ꯂꯦꯡꯗꯅ ꯂꯩꯌꯨ, ꯅꯁꯥꯒꯤ ꯅꯌꯨꯝꯗ ꯅꯁꯥꯅ ꯂꯦꯡꯗꯅ, ꯑꯩꯈꯣꯏ ꯅꯣꯏ ꯌꯨꯝ ꯉꯥꯛ ꯁꯦꯟꯕ ꯂꯥꯛꯏꯕꯅꯤ, ꯅꯣꯏꯕꯨ ꯌꯨꯝ ꯃꯩ ꯊꯥꯕ ꯂꯥꯛꯏ, ꯍꯥꯠꯀꯦ ꯂꯥꯛꯏꯕꯁꯦ ꯑꯩꯈꯣꯏ ꯌꯦꯡꯉꯨ, ꯌꯦꯛꯅꯕ ꯑꯩꯈꯣꯏ ꯊꯦꯡꯒꯥꯏꯒꯅꯒꯦ ꯍꯥꯏꯅ ꯍꯥꯏꯕ ꯃꯇꯝꯗꯨꯗ ꯃꯥ ꯑꯗꯨ ꯂꯩꯔꯝꯃꯒꯗꯤ ꯃꯣꯏ ꯕꯦꯁ ꯍꯥꯏꯔꯣꯏꯗ꯭ꯔꯣ? ꯃꯇꯦꯡ ꯄꯥꯡꯕꯤꯕ ꯂꯥꯛꯄꯅꯤ ꯍꯥꯏꯔꯣꯏꯗ꯭ꯔꯣ? ꯑꯗꯨ ꯃꯇꯝꯗꯨꯗ ꯁꯦꯟꯇ꯭ꯔꯦꯜ ꯐꯣꯔꯁꯦꯁꯅ ꯂꯧꯈꯤꯕ ꯊꯧꯗꯥꯡ ꯑꯣꯏꯅ ꯂꯧꯕꯗꯣ ꯃꯅꯤꯄꯨꯔꯒꯤ ꯂꯩꯉꯥꯛꯀꯤ ꯑꯣꯏꯔꯕ ꯑꯩꯈꯣꯏꯒꯤ ꯃꯅꯤꯄꯨꯔꯒꯤ ꯆꯤꯐ ꯃꯤꯅꯤꯁꯇꯔ, MLA ꯑꯃꯠꯇꯅ ꯃꯇꯝꯗ ꯀꯔꯤ ꯍꯥꯏꯕꯒꯤ ꯁꯣꯏꯔꯦ ꯍꯥꯏ ꯉꯝꯕ꯭ꯔꯕ? ꯏꯟꯗꯤꯌꯥ ꯒꯚꯔꯟꯃꯦꯟꯗ ꯑꯩꯈꯣꯏꯒꯤ ꯚꯥꯔꯠꯀꯤ ꯑꯥꯔꯃꯤ ꯆꯤꯐꯇ ꯈꯨꯗꯣꯝꯕꯤ ꯊꯤꯜꯂꯒ ꯇꯥꯛꯀꯗꯕꯅꯦꯕ꯫ ꯀꯟꯗ꯭ꯔꯦ ꯃꯣꯏꯗꯤ꯫ ꯌꯨꯝꯗꯒꯤ ꯃꯤꯒꯤ ꯃꯩ ꯆꯥꯛꯇꯕ ꯌꯨꯝꯗꯨꯗꯒꯤ ꯂꯩꯖꯔꯤꯗꯤ ꯍꯣꯟꯗꯣꯛꯑꯒ ꯌꯨꯝ ꯃꯩ ꯊꯥꯍꯜꯂꯦ ꯍꯥꯏꯕꯗꯤ ꯀꯅꯥꯅ ꯍꯥꯏꯕ ꯉꯝꯒꯦꯕ? ꯑꯗꯣ ꯃꯔꯩꯕꯥꯛꯀꯤꯗꯃꯛꯇꯅꯤ, ꯏꯔꯩꯕꯥꯛꯀꯤꯗꯃꯛꯇꯅꯤ ꯃꯤꯌꯥꯝꯒꯤꯗꯃꯛꯇ ꯍꯥꯏꯕ ꯉꯝꯕ ꯃꯤ ꯂꯩꯇꯦꯕ꯫ ꯑꯥꯏ ꯍꯥꯏꯕꯅ ꯃꯥꯡ ꯊꯥꯔꯦ, ꯋꯤ ꯍꯥꯏꯕ ꯑꯩꯈꯣꯏ ꯌꯥꯎꯗ꯭ꯔꯦ꯫ ꯑꯗꯨ ꯂꯩꯕꯥꯛ ꯉꯥꯛꯄꯗꯁꯨ ꯃꯅꯥ ꯆꯨꯝꯕ ꯅꯪꯅ ꯆꯤꯐ ꯃꯤꯅꯤꯁꯇꯔ ꯁꯣꯏꯔꯒꯗꯤ ꯅꯪ ꯁꯤ ꯁꯣꯏꯔꯦ, ꯁꯤ ꯁꯣꯏꯔꯦ ꯍꯥꯏꯗꯨ ꯑꯩꯅ ꯀꯤꯔꯟꯅ ꯍꯥꯏꯕꯗꯣ ꯇꯨꯃꯤꯟꯅ ꯀ꯭ꯂꯣꯖ ꯗꯣꯔꯗ꯫ ꯑꯗꯨꯕꯨ ꯀꯦꯕꯤꯅꯦꯠ ꯀꯌꯥ ꯃꯣꯏꯗꯤ? ꯀꯦꯕꯤꯅꯦꯠ ꯃꯤꯐꯝ ꯂꯩꯇ꯭ꯔꯅꯦ? ꯄꯥꯔꯇꯤꯒꯤ ꯃꯤꯐꯝ ꯀꯌꯥ ꯂꯩꯇ꯭ꯔꯅꯦ? ꯄꯥꯔꯇꯤꯒꯤ ꯃꯤꯐꯝꯗꯨꯗ ꯐꯝꯃꯤꯟꯅꯔꯀꯥꯟꯗ ꯁꯤꯅꯤ ꯁꯤꯅꯤ ꯍꯥꯏꯕ ꯉꯝꯒꯗꯧꯅꯦꯕ꯫ ꯑꯗꯩ ꯑꯃꯅꯁꯨ ꯑꯩ ꯁꯣꯏꯔꯦ ꯍꯥꯏꯔꯒꯗꯤ ꯑꯩꯒꯤ ꯇꯨꯡꯗ ꯑꯃꯣꯠꯄ ꯄꯛꯄ ꯎꯔꯒꯗꯤ, "ꯑꯦ, ꯑꯃꯣꯠꯄ ꯄꯛꯑꯦꯅꯦ" ꯍꯥꯏꯔꯒ ꯑꯩ ꯂꯧꯍꯧꯒꯗꯕꯅꯦꯕ꯫ ꯑꯩ ꯍꯥꯏꯕꯅꯦ, ꯃꯤꯑꯣꯏꯕꯅ ꯍꯦꯛ ꯌꯥꯍꯧꯔꯛꯄꯗ ꯃꯤꯡꯁꯦꯜ ꯌꯦꯡꯉꯤ, ꯃꯤꯡꯁꯦꯜꯁꯤꯅ ꯑꯩꯒꯤ ꯑꯃꯣꯠ ꯑꯀꯥꯏꯁꯤ ꯂꯣꯏꯅ ꯄꯛꯏ, ꯑꯩ ꯂꯧꯊꯣꯛꯏꯀꯣ꯫ ꯑꯩꯒꯤ ꯑꯃꯣꯠ ꯑꯀꯥꯏ ꯎꯍꯜꯂꯦꯅ ꯃꯤꯡꯁꯦꯜꯗꯨ ꯑꯩ ꯅꯨꯡꯇꯤꯒꯤ ꯁꯨꯝ ꯑꯃꯃꯝ ꯊꯨꯒꯥꯏꯒꯗ꯭ꯔꯕ? ꯑꯗꯨꯒꯤ ꯑꯩꯈꯣꯏ ꯍꯧꯖꯤꯛꯀꯤꯁꯤꯗꯤ ꯃꯤꯡꯁꯦꯜ ꯊꯨꯒꯥꯏꯕꯔꯣꯝꯗ ꯆꯠꯅꯔꯛꯑꯦꯃꯤ꯫ ꯑꯩꯒꯤ ꯑꯃꯣꯠꯄ ꯍꯦꯛꯇ ꯍꯥꯏꯔꯛꯏ, ꯑꯩ ꯎꯍꯜꯂꯦꯅ ꯃꯤꯡꯁꯦꯜ ꯊꯨꯒꯥꯏꯕ ꯑꯗꯨꯃꯥꯏꯅ ꯂꯩꯔꯛꯑꯦꯕ꯫ ꯑꯗꯨꯅ ꯍꯥꯏꯗꯤ ꯇꯧꯕꯤꯒꯅꯨ, ꯅꯣꯏ ꯃꯁꯦꯟ MLA ꯃꯌꯥꯝ ꯄꯨꯝꯅꯃꯛ ꯂꯣꯏ ꯄꯨꯟꯁꯤꯜꯂꯣꯕ, ꯃꯔꯩꯕꯥꯛꯀꯤꯗꯃꯛꯇ ꯆꯤꯐ ꯃꯤꯅꯤꯁꯇꯔ ꯃꯇꯦꯡ ꯄꯥꯡꯉꯣꯕ꯫ ꯑꯗꯩ ꯆꯤꯐ ꯃꯤꯅꯤꯁꯇꯔꯗꯁꯨ ꯃꯌꯥꯝ ꯄꯨꯝꯅꯃꯛꯇ ꯂꯣꯏ ꯈꯣꯝꯖꯤꯟꯕ ꯉꯝꯃꯣꯕ, ꯂꯨꯆꯤꯡꯕ ꯑꯣꯏꯌꯣꯕ꯫ ꯑꯩ ꯋꯥꯈꯜ ꯑꯃꯅꯤꯀꯣ꯫ ꯑꯗꯨ ꯂꯨꯆꯤꯡꯕ ꯑꯃꯁꯨ ꯑꯣꯏꯕ ꯉꯝꯗ꯭ꯔꯦ, ꯂꯨꯆꯤꯡꯕꯒꯤꯗꯃꯛꯇ ꯃꯇꯦꯡ ꯄꯥꯡꯕꯤꯅꯁꯨ ꯄꯥꯡꯕꯤꯅꯗ꯭ꯔꯦ꯫ ꯑꯩꯒꯤ ꯑꯩꯒꯤ ꯍꯥꯏꯕꯔꯣꯝꯗꯨꯅ ꯂꯣꯏ ꯂꯩꯔꯛꯄꯗꯤ ꯀꯥꯏꯔꯛꯄꯅꯦꯕ꯫ ꯑꯗꯨꯗꯅꯦꯕ ꯑꯩꯈꯣꯏ ꯃꯅꯤꯄꯨꯔ ꯑꯣꯏꯔꯛꯏ ꯐꯤꯕꯝ ꯑꯁꯦ꯫ ꯑꯗꯨ ꯃꯣꯏ ꯀꯥꯏꯔꯛꯄꯅꯤꯅ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯃꯌꯥꯝ ꯄꯨꯟꯕ ꯉꯝꯗ꯭ꯔꯦ, ꯃꯤꯌꯥꯝ ꯄꯨꯟꯕ ꯉꯝꯗ꯭ꯔꯦ꯫ ꯁꯤꯅꯦꯕ ꯁꯦ꯫ ꯑꯗꯨꯅꯗꯤ ꯏꯟꯗꯤꯌꯥ ꯒꯣꯔꯃꯦꯟꯗꯤ ꯅꯨꯡꯉꯥꯏꯔꯦ꯫ ꯌꯥꯝ ꯅꯨꯡꯉꯥꯏꯔꯦ꯫ ꯑꯣꯖꯥ, ꯃꯇꯝ ꯂꯣꯏꯁꯤꯜꯂꯛꯄꯅꯤꯅ꯫ ꯑꯗꯨꯗꯤ ꯑꯔꯣꯏꯕꯗ ꯍꯥꯏꯖꯕꯗꯤ, ꯃꯇꯦꯡ ꯄꯥꯡꯕ ꯂꯥꯛꯄꯁꯦ ꯍꯔꯥꯎꯅ ꯑꯣꯛꯐꯝ ꯊꯣꯛꯏ꯫ ꯑꯗꯨ ꯃꯇꯦꯡ ꯄꯥꯡꯕ ꯂꯥꯛꯄꯁꯤꯅ ꯃꯇꯦꯡ ꯍꯔꯥꯎꯅ ꯑꯣꯛꯇꯕ, ꯃꯇꯦꯡ ꯄꯥꯡꯗ꯭ꯔꯤꯁꯤ ꯀꯔꯤꯒꯤꯅꯣ? ꯑꯗ ꯀꯩꯒꯤꯗꯃꯛꯇ ꯑꯩꯈꯣꯏ ꯃꯁꯦꯟ ꯈꯠꯅꯗꯅ ꯂꯩꯗꯣꯔꯤꯕꯅꯣ? ꯑꯩꯈꯣꯏ ꯑꯃꯠꯇ ꯄꯨꯟꯁꯤꯟꯐꯝ ꯊꯣꯛꯏ꯫ ꯏꯁꯥꯒꯤ ꯑꯁꯣꯏꯕ ꯏꯁꯥꯅ ꯆꯨꯝꯊꯣꯛꯅꯁꯤ꯫ ꯏꯔꯩꯕꯥꯛ ꯃꯅꯤꯄꯨꯔ ꯀꯟꯁꯤ꯫ ꯂꯨꯆꯤꯡꯕꯅ ꯂꯧꯗꯕ ꯂꯣꯟꯗ ꯂꯧꯕꯤꯌꯨ꯫ ꯂꯨꯆꯤꯡꯕꯕꯨꯁꯨ ꯃꯌꯥꯝ ꯄꯨꯔꯥ ꯑꯀꯣꯏꯕꯗ ꯂꯩꯔꯤꯕ ꯃꯌꯥꯝꯗꯨꯅ ꯂꯨꯆꯤꯡꯕꯗꯨꯒꯤ ꯑꯁꯣꯏꯕ ꯆꯨꯝꯊꯣꯛꯑꯒꯅ ꯃꯄꯨꯡ ꯐꯥꯕ ꯂꯨꯆꯤꯡꯕ ꯑꯣꯏꯍꯟꯕꯤꯌꯨ꯫ ꯑꯗꯨꯁꯨꯅꯦ, ꯌꯥꯝ ꯅꯨꯡꯉꯥꯏꯖꯩ, ꯑꯣꯖꯥ꯫ ꯀ꯭ꯂꯣꯖ ꯗꯣꯔꯗ꯫ ꯌꯥꯝ ꯅꯨꯡꯉꯥꯏꯖꯩ, ꯑꯣꯖꯥ꯫ ꯑꯣꯖꯥ ꯀꯤꯔꯟ, ꯑꯩꯈꯣꯏ ꯂꯣꯏꯁꯤꯜꯂꯛꯄꯁꯤꯗ ꯑꯃꯈꯛꯇꯪ ꯂꯥꯛꯆꯒꯦ꯫ ꯉꯁꯤꯁꯦ ꯑꯩꯈꯣꯏ ꯏꯟꯇꯔꯅꯦꯠ ꯍꯥꯡꯗꯣꯛꯄꯒꯤ ꯄꯥꯎ ꯑꯃ ꯃꯌꯥꯝꯅ ꯁꯨꯝ ꯐꯣꯡꯗꯣꯛꯅꯔꯛꯏ, ꯑꯗꯨꯒ ꯃꯗꯨꯒꯤ ꯅꯣꯇꯤꯐꯤꯀꯦꯁꯟꯁꯨ ꯃꯌꯥꯝꯅ ꯎꯅꯔꯛꯏ ꯑꯩꯈꯣꯏ ꯁꯣꯁꯤꯌꯦꯜ ꯃꯦꯗꯤꯌꯥꯁꯤꯡꯗ꯫ ꯏꯟꯇꯔꯅꯦꯠꯁꯤꯅ ꯃꯔꯝ ꯑꯣꯏꯔꯒ ꯑꯩꯈꯣꯏꯒꯤ ꯏꯀꯅꯃꯤꯛ ꯑꯦꯛꯇꯤꯚꯤꯇꯤꯗ ꯑꯁꯨꯛꯀꯤ ꯃꯇꯤꯛ ꯁꯣꯛꯍꯜꯂꯛꯄꯁꯨ ꯂꯩꯕ ꯃꯔꯝꯅ, ꯇꯣꯉꯥꯟ ꯇꯣꯉꯥꯟꯕ ꯍꯤꯔꯝ ꯀꯌꯥꯗ ꯁꯤꯖꯤꯟꯅꯔꯒ ꯂꯩꯕ ꯃꯔꯝꯅ, ꯑꯩꯈꯣꯏꯒꯤ ꯏꯀꯅꯃꯤꯛ ꯑꯦꯛꯇꯤꯚꯤꯇꯤꯁꯤ ꯍꯦꯛ ꯍꯧꯒꯦ ꯇꯧꯕ ꯃꯇꯝꯗ ꯈꯨꯗꯛꯇ ꯍꯦꯛꯇ ꯍꯧꯕ ꯌꯥꯗꯕ, ꯃꯇꯝ ꯆꯪꯕ, ꯃꯗꯨꯒꯤ ꯑꯃꯨꯛ ꯑꯩꯈꯣꯏꯒꯤ ꯃꯇꯝ ꯆꯪꯉꯒ ꯐꯖꯅ ꯑꯃꯨꯛ ꯍꯧꯔꯒꯦꯅ ꯇꯧꯔꯀꯥꯟꯗ ꯈꯛ ꯂꯩꯔ ꯊꯤꯡꯖꯤꯟꯈꯤꯕ, ꯁꯤꯒꯨꯝꯕꯁꯤꯅ ꯑꯩꯈꯣꯏꯗ ꯏꯀꯅꯃꯤꯛ ꯑꯦꯛꯇꯤꯚꯤꯇꯤꯁꯇ ꯈꯨꯗꯣꯡꯆꯥꯗꯕ ꯃꯌꯥꯝ ꯂꯩꯔꯛꯄ, ꯇꯣꯉꯥꯟ ꯇꯣꯉꯥꯟꯕ ITꯒꯤ ꯊꯕꯛꯁꯤꯡ ꯈꯨꯗꯣꯡꯆꯥꯗꯕꯁꯤ ꯂꯩꯔꯛꯑꯒ ꯂꯩꯕ ꯃꯌꯥꯝꯁꯤ ꯎꯕꯤꯔꯕꯅꯤꯅ, ꯏꯟꯇꯔꯅꯦꯠ ꯄꯥꯏꯕꯤꯔꯤꯕ ꯃꯤꯌꯥꯝꯅꯁꯨ, ꯑꯗꯨꯒ ꯃꯁꯤꯕꯨ ꯊꯤꯡꯗꯣꯛ ꯊꯤꯡꯖꯤꯟ ꯇꯧꯕꯤꯒꯗꯕ ꯃꯤꯑꯣꯏꯁꯤꯡꯅꯁꯨ ꯋꯥꯈꯜ ꯇꯥꯃꯤꯟꯅꯁꯤ ꯍꯥꯏꯕꯁꯤꯗ ꯀꯃꯥꯏꯅ ꯊꯝꯕꯤꯅꯤꯡꯉꯤ? ꯑꯔꯣꯏꯕ ꯑꯣꯏꯅ ꯊꯝꯕꯤꯌꯨ꯫ ꯇꯁꯦꯡꯅ ꯑꯣꯖꯥꯁꯤ ꯌꯥꯝ ꯆꯨꯝꯕ ꯋꯥꯐꯝꯅꯦ꯫ ꯑꯩꯈꯣꯏ ꯏꯟꯇꯔꯅꯦꯠꯁꯦ ꯇꯁꯦꯡꯅ ꯂꯩꯇ꯭ꯔꯒꯗꯤ ꯉꯁꯤꯗꯤ ꯑꯩꯈꯣꯏꯒꯤꯗꯤ ꯑꯆꯧꯕ ꯀꯩꯅꯣ ꯑꯃ, ꯑꯩꯈꯣꯏꯗ ꯅꯣꯡꯃꯒꯤ ꯆꯪꯗ ꯌꯥꯗꯕ ꯄꯣꯠ ꯑꯃ ꯋꯥꯠꯄꯒ ꯆꯞ ꯃꯥꯟꯅꯅ ꯂꯥꯛꯑꯕꯅꯦ꯫ ꯑꯗꯣ ꯉꯁꯤꯒꯤ ꯃꯥꯂꯦꯝꯒꯤ ꯆꯥꯎꯈꯠ ꯂꯝꯖꯦꯜꯂꯛꯇ ꯑꯩꯈꯣꯏꯅ ꯇꯁꯦꯡꯅ ꯏꯟꯇꯔꯅꯦꯠ ꯁꯨꯃꯥꯏꯅ ꯊꯤꯡꯖꯤꯟꯕꯁꯦ, ꯃꯁꯤꯅ ꯃꯔꯝ ꯑꯣꯏꯔꯀꯥꯟꯗ ꯑꯩꯈꯣꯏꯒꯤ ꯌꯥꯝꯅ ꯀꯝꯃꯨꯅꯤꯀꯦꯁꯟꯗꯁꯨ ꯑꯀꯥꯏꯕ ꯑꯃ ꯑꯣꯏꯔꯦ꯫ ꯃꯃꯥꯡꯗ ꯑꯩꯈꯣꯏ ꯏꯟꯇꯔꯅꯦꯠ ꯂꯩꯇ꯭ꯔꯤꯉꯩꯗ, ꯇꯦꯂꯤꯐꯣꯟ ꯂꯩꯅꯔꯤꯉꯩꯗ, ꯂꯦꯟꯂꯥꯏꯟ ꯂꯩꯔꯤꯉꯩꯗ, ꯑꯃ ꯑꯃ ꯂꯩꯔꯤꯉꯩꯗꯀꯣ, ꯃꯗꯨꯒꯤ ꯐꯥꯎꯅꯔꯝꯕ ꯄꯣꯠꯇꯨꯒꯤ ꯍꯦꯟꯅ ꯅꯨꯡꯉꯥꯏꯔꯦ꯫ ꯃꯥꯂꯦꯝꯒꯤ ꯏꯟꯐꯣꯔꯃꯦꯁꯟ ꯈꯨꯗꯤꯡꯃꯛ, ꯑꯗꯒꯤ ꯑꯩꯈꯣꯏꯅ ꯇꯁꯦꯡꯅ ꯃꯥꯂꯦꯝꯒꯤ ꯀꯩꯅꯣ ꯈꯨꯗꯤꯡꯃꯛꯁꯦ ꯈꯨꯕꯥꯛ ꯃꯌꯥꯏꯗ ꯂꯩꯔꯦꯅ ꯍꯥꯏꯔ ꯃꯇꯝꯁꯤꯗ, ꯑꯩꯈꯣꯏꯒꯤ ꯁꯤꯒꯨꯝꯕ ꯒ꯭ꯌꯥꯟ ꯃꯦꯟ ꯇꯥꯗꯕ ꯅꯥꯔꯀꯣ ꯇꯦꯔꯣꯔꯤꯁ ꯅꯠꯇ꯭ꯔꯒ ꯏꯂꯤꯒꯦꯜ ꯏꯃꯤꯒ꯭ꯔꯦꯟꯠꯁ ꯈꯔꯒꯤ ꯄ꯭ꯔꯦꯁꯔꯗ ꯃꯅꯤꯄꯨꯔ ꯁ꯭ꯇꯦꯠ ꯒꯚꯔꯟꯃꯦꯟꯠ ꯑꯃꯗꯤ ꯌꯨꯅꯤꯌꯟ ꯒꯚꯔꯟꯃꯦꯟꯠ ꯑꯅꯤꯃꯛꯁꯦ ꯑꯆꯧꯕ ꯄ꯭ꯔꯦꯁꯔ ꯑꯃ ꯂꯩꯍꯟꯕꯅꯤ꯫ ꯑꯗꯨꯒ ꯃꯁꯤꯗꯤ ꯑꯩꯈꯣꯏ ꯃꯤꯇꯩ ꯀꯝꯃꯨꯅꯤꯇꯤ ꯃꯊꯛꯇ ꯃꯈꯣꯏꯅ ꯇꯧꯕꯅꯤ ꯍꯥꯏꯕ ꯅꯠꯇꯦ꯫ ꯑꯩꯒꯤ ꯑꯣꯄꯤꯅꯤꯌꯟꯗꯤ ꯁ꯭ꯇꯦꯠꯀ ꯌꯨꯅꯤꯌꯟꯒꯤ ꯃꯊꯛꯇ ꯂꯥꯟꯗꯥꯕ ꯄꯣꯠ ꯑꯃꯅꯤ꯫ ꯁꯤꯅ ꯃꯔꯝ ꯑꯣꯏꯔꯀꯥꯟꯗ ꯏꯅꯣꯁꯦꯟ ꯁꯤꯚꯤꯂꯤꯌꯟ ꯄꯤꯄꯜ ꯃꯌꯥꯝ ꯑꯃ, ꯃꯁꯤꯅ ꯑꯩꯈꯣꯏ ꯏꯟꯇꯔꯅꯦꯠꯁꯤꯅ ꯃꯔꯝ ꯑꯣꯏꯔꯀꯥꯟꯗ ꯍꯥꯏꯇꯥꯔꯦ, ꯉꯁꯤꯕꯨꯗꯤ ꯍꯧꯖꯤꯛ ꯍꯥꯡꯉꯦ, ꯑꯩꯈꯣꯏꯁꯨ ꯎꯖꯔꯦꯀꯣ, ꯃꯣꯏꯒꯤ ꯀꯩꯅꯣꯁꯨ ꯊꯣꯛꯑꯦ꯫ ꯑꯗꯨꯒ ꯁꯤꯅ ꯃꯔꯝ ꯑꯣꯏꯔꯀꯥꯟꯗ ꯉꯁꯤ ꯄꯤꯔꯤꯕ, ꯃꯁꯤꯅ ꯊꯤꯡꯖꯤꯟꯈꯤꯕꯗ ꯄꯤꯔꯤꯕ ꯆꯩꯊꯦꯡ ꯃꯌꯥꯝꯁꯤꯗꯤ ꯑꯩꯈꯣꯏ ꯇꯁꯦꯡꯅ ꯌꯥꯝ ꯊꯤꯅ ꯃꯁꯤꯗ ꯑꯩꯈꯣꯏꯅ ꯌꯥꯝꯅ ꯗꯥꯎꯟꯐꯣꯜ ꯑꯣꯏꯍꯟꯕ ꯖꯥꯠꯅꯤ ꯑꯩꯈꯣꯏ ꯏꯀꯅꯃꯤꯗꯁꯨ꯫ ꯍꯥꯟꯅ ꯃꯃꯥꯡꯗ ꯑꯩꯈꯣꯏꯅ ꯈꯪꯗꯕ ꯃꯌꯥꯝ ꯑꯃ ꯉꯁꯤꯗꯤ ITꯒꯤ ꯄꯣꯠꯁꯤ ꯌꯥꯝ ꯆꯥꯎꯈꯠꯂꯕꯅꯤꯅ ꯃꯁꯤ ꯑꯩꯈꯣꯏꯅ ꯉꯁꯤ ꯌꯥꯝ ꯋꯥꯅ ꯊꯕꯛ ꯁꯨꯔꯝꯕ ꯄꯣꯠꯇꯣ ꯌꯥꯝꯅ ꯅꯨꯡꯉꯥꯏꯅ ꯂꯥꯏꯅ ꯃꯁꯤꯅ ꯃꯔꯝ ꯑꯣꯏꯔꯒ ꯁꯨꯕꯗꯁꯨ ꯃꯇꯦꯡ ꯄꯥꯡꯉꯦꯅ ꯍꯥꯏꯖꯔꯤꯕ ꯑꯣꯖꯥ ꯔꯟꯖꯤꯠꯀꯣ꯫ ꯑꯗꯨꯅ ꯁꯤꯒꯨꯝꯕꯁꯤꯡꯁꯤꯗꯤ ꯑꯩꯈꯣꯏꯅ ꯑꯦꯅꯤ ꯁꯤꯒꯨꯝꯕ ꯏꯔꯥꯡ ꯃꯌꯥꯝ ꯑꯃ ꯂꯩꯔꯒꯁꯨ ꯑꯩꯈꯣꯏꯅ ꯉꯁꯤ ꯁ꯭ꯋꯥꯏꯗ ꯏꯟꯇꯔꯅꯦꯠ ꯊꯤꯡꯉꯦ ꯍꯥꯏꯔꯒꯁꯨ ꯑꯗꯨꯝ ꯕ꯭ꯔꯣꯗꯕꯦꯟ ꯈꯪꯗꯦ ꯑꯃ ꯈꯪꯗꯦ, ꯂꯦꯟꯂꯥꯏꯟ ꯀꯅꯦꯛꯁꯟ ꯈꯪꯗꯦ, ꯇꯣꯉꯥꯟꯅ ꯑꯩꯈꯣꯏ ꯄꯤꯔꯤꯁꯦ, ꯁ꯭ꯄꯦꯁꯦꯜ ꯄꯥꯔꯃꯤꯁꯟ ꯄꯤꯔꯒ ꯁꯤꯗ ꯑꯩꯈꯣꯏꯅ ꯄ꯭ꯔꯦꯁꯇ, ꯃꯤꯗꯤꯌꯥꯗ ꯑꯣꯔ ꯑꯦꯅꯤ ꯑꯣꯐꯤꯁꯀꯤꯁꯤꯡꯗ ꯄꯤꯔꯤꯕꯁꯤꯡꯁꯤꯅ ꯑꯗꯨꯝ ꯎꯕ ꯊꯥꯗꯣꯔꯛꯄ ꯃꯌꯥꯝ ꯑꯃ ꯑꯗꯨꯝ ꯌꯥꯎꯔꯤꯕꯅꯤꯅ ꯑꯗꯨꯝ ꯏꯃꯥꯟ ꯃꯥꯟꯅꯕ ꯄꯣꯠꯅꯤꯗ꯫ ꯑꯗꯩꯗ ꯌꯥꯝꯅ ꯀꯥ ꯍꯦꯟꯅ ꯑꯣꯚꯔ ꯑꯦꯛꯁꯦꯁ ꯑꯣꯏꯅ ꯑꯩꯈꯣꯏ ꯀꯩꯅꯣꯗ ꯍꯥꯏꯇꯥꯔꯦ, ꯋꯥꯈꯜ ꯈꯟꯊꯕꯒꯤ ꯄꯥꯡꯒꯜ ꯁꯛꯇꯤ ꯋꯥꯠꯄ ꯃꯤ ꯈꯔꯗꯤ ꯂꯩꯇꯕ ꯅꯠꯇꯦ꯫ ꯁꯤꯅ ꯁꯣꯁꯤꯌꯦꯜ ꯃꯤꯗꯤꯌꯥꯒꯤ ꯄ꯭ꯂꯦꯠꯐꯣꯝ ꯌꯨꯖꯔꯁꯤꯡꯁꯤꯅ ꯂꯥꯟꯅ ꯀꯥꯔꯟ ꯇꯧꯔ ꯇꯧꯕꯁꯤꯅ ꯉꯁꯥꯏ ꯒꯣꯔꯃꯦꯟꯗꯁꯨ ꯑꯟꯅꯦꯁꯦꯁꯔꯤ ꯍꯦꯗꯦꯛ ꯑꯣꯏꯕ, ꯄ꯭ꯔꯖꯥ ꯃꯤꯌꯥꯝꯗꯁꯨ ꯃꯤꯁꯏꯟꯐꯣꯔꯝ ꯇꯧꯕ, ꯃꯤꯁꯒꯥꯏꯗ ꯇꯧꯕ, ꯑꯗꯨꯒꯨꯝꯕ ꯑꯣꯊꯦꯟꯇꯤꯀꯦꯠ ꯑꯣꯏꯗꯕ ꯅ꯭ꯌꯨꯁ ꯃꯌꯥꯝ ꯑꯃ, ꯑꯗꯨꯒ ꯑꯥꯏꯗꯤꯌꯥ ꯃꯌꯥꯝ ꯑꯃ ꯄꯨꯊꯣꯔꯒ ꯇꯧꯔꯛꯄ ꯄꯣꯠꯁꯦ, ꯃꯁꯤ ꯈꯤꯇꯪ ꯀꯟꯇ꯭ꯔꯣꯜ ꯇꯧꯅꯕ ꯃꯁꯤ ꯒꯣꯔꯃꯦꯟꯒꯤ ꯇꯧꯕ ꯄꯣꯂꯤꯁꯤ ꯃꯅꯨꯡ ꯑꯣꯏꯔꯒꯁꯨ, ꯃꯁꯤꯅ ꯀꯌꯥꯝ ꯊꯤꯅ ꯍꯥꯔꯝ ꯑꯣꯏꯍꯜꯂꯤ, ꯀꯌꯥꯝ ꯁꯣꯛꯍꯜꯂꯤ ꯍꯥꯏꯕꯁꯤꯗꯤ ꯄ꯭ꯔꯖꯥ ꯑꯩꯈꯣꯏꯅ ꯉꯁꯤ ꯈꯪꯉꯕꯅꯦꯕ꯫ ꯑꯩꯈꯣꯏꯅ ꯇꯧꯅꯤꯡꯉꯤꯕ ꯊꯕꯛ ꯈꯨꯗꯤꯡꯃꯛ ꯇꯧꯕ ꯌꯥꯗ꯭ꯔꯦ ꯍꯥꯏꯕꯁꯦ ꯃꯔꯝ ꯃꯇꯝ ꯃꯇꯝꯒꯤꯅꯦ꯫ ꯃꯇꯝ ꯑꯃ ꯑꯩꯈꯣꯏꯅ ꯁꯟ ꯒꯥꯔꯤꯗ, ꯀꯀꯥ ꯀꯣ, ꯁꯥꯏꯀꯜꯅ ꯑꯆꯧꯕ ꯀꯩꯅꯣ, ꯃꯤꯟꯁ ꯑꯣꯐ ꯇ꯭ꯔꯥꯟꯁꯄꯣꯔꯠ ꯀꯝꯃꯨꯅꯤꯀꯦꯁꯟ ꯑꯣꯏꯔꯝꯕ ꯄꯣꯠꯇꯣ, ꯉꯁꯤꯗꯤ ꯑꯩꯈꯣꯏ ꯏꯚꯟ ꯁ꯭ꯀꯨꯇꯔ, ꯌꯥꯃꯥ ꯀꯥꯏꯅꯀꯣ, ꯑꯗꯩ ꯀꯥꯋꯥꯁꯥꯀꯤ ꯂꯩꯔꯝꯕ, ꯕꯨꯂꯦꯠ ꯂꯩꯔꯝꯕ ꯃꯌꯥꯝ ꯂꯣꯏ ꯇꯧꯊꯣꯛꯀꯥꯟꯗ ꯉꯁꯤꯗꯤ ꯑꯌꯥꯡ ꯑꯌꯥꯡꯕ ꯀꯥꯔ, ꯑꯌꯥꯡ ꯑꯌꯥꯡꯕ ꯒꯥꯔꯤ, ꯑꯌꯥꯡ ꯑꯌꯥꯡꯕ ꯕꯥꯏꯛ ꯃꯌꯥꯝꯅ ꯃꯍꯨꯠ ꯁꯤꯜꯂꯛꯏꯁꯤꯒ ꯆꯞ ꯃꯥꯟꯅꯅ ꯑꯩꯈꯣꯏ ꯇꯁꯦꯡꯅ ꯍꯥꯏꯔꯒꯗꯤ ꯃꯁꯦ ꯏꯟꯇꯔꯅꯦꯠ ꯂꯩꯕ ꯁꯤꯜꯂꯛꯏꯗꯨꯒꯤ ꯃꯗꯨ ꯈꯨꯗꯣꯡꯆꯥꯕ ꯐꯪꯍꯟꯗꯕꯗꯨꯒ ꯇꯁꯦꯡꯅ ꯒꯥꯔꯤ ꯐꯖꯕ ꯑꯃ ꯑꯩꯒꯤ ꯁꯨꯃꯥꯡꯗ ꯈꯤꯜꯂꯒ ꯊꯥꯎ ꯍꯥꯞꯇꯅ ꯊꯝꯕ ꯀꯥꯟꯗ ꯊꯧꯕ ꯌꯥꯍꯟꯗꯕꯗꯣ, ꯑꯗꯨꯒ ꯃꯥꯟꯅꯅ ꯄ꯭ꯔꯖꯥ ꯃꯤꯌꯥꯝꯁꯦ ꯑꯋꯥꯕ ꯆꯩꯊꯦꯡ ꯄꯤ꯫ ꯑꯗꯨꯅ ꯃꯁꯤꯒꯤ ꯄꯣꯠꯁꯦ ꯃꯇꯨꯡ ꯇꯥꯔꯛꯄꯗꯗꯤ ꯌꯥꯔꯤꯕ ꯃꯈꯩ ꯁꯤꯒꯨꯝꯕ ꯂꯥꯏꯐ ꯂꯥꯏꯟ ꯃꯌꯥꯝ ꯑꯃꯁꯨ ꯊꯥꯗꯠꯄꯒ ꯆꯞ ꯃꯥꯟꯅꯕ ꯄꯣꯠꯁꯦ ꯇꯧꯕꯤꯒꯅꯨ꯫ ꯃꯁꯤꯗꯤ a kind of violation of human rightsꯇ ꯌꯦꯡꯉꯒꯗꯤ ꯃꯁꯤꯁꯨ ꯑꯣꯏꯒꯅꯦꯅ ꯈꯜꯂꯤ꯫ ꯑꯗꯨꯅ ꯁꯤꯒꯤ ꯃꯌꯥꯝꯁꯦ ꯇꯧ, ꯁꯤꯅ ꯌꯥꯝ ꯅꯨꯡꯉꯥꯏꯖꯩ꯫ ꯉꯁꯤ ꯑꯥꯏꯁꯀꯣꯝ ꯗꯤꯁꯀꯁꯟ ꯇꯥꯏꯝꯅ ꯊꯝꯖꯔꯤꯕ topic, CAPF Incoming Hill District Off Limits ꯍꯥꯏꯕ ꯇꯣꯄꯤꯛ ꯑꯁꯤꯕꯨ ꯈꯟꯅꯅꯕꯒꯤꯗꯃꯛꯇ ꯂꯦꯡꯁꯤꯟꯕꯤꯈꯤꯕ ꯏꯀꯥꯏ ꯈꯨꯝꯅꯖꯔꯕ ꯒꯦꯁꯁꯤꯡ, ꯏꯀꯥꯏ ꯈꯨꯝꯅꯖꯔꯕ ꯑꯣꯖꯥ ꯋꯥꯡꯈꯦꯝꯆꯥ ꯁꯝꯖꯥꯏ, ꯆꯤꯐ ꯑꯦꯗꯤꯇꯔ, ꯀꯪꯂꯩꯄꯥꯛꯀꯤ ꯃꯩꯔꯥ, ꯑꯃꯗꯤ ꯗꯥꯛꯇꯔ ꯀꯤꯔꯟ ꯌꯦꯟꯗ꯭ꯔꯦꯝꯕꯝ, ꯁꯣꯁꯤꯌꯦꯜ ꯑꯦꯛꯇꯤꯚꯤꯁ, ꯒꯦꯁ ꯑꯅꯤꯃꯛꯄꯨ ꯑꯥꯏꯁꯀꯣꯝ ꯗꯤꯁꯀꯁꯟ ꯇꯥꯏꯝ ꯃꯥꯏꯀꯩꯗꯒꯤ ꯑꯔꯣꯏꯕ ꯑꯣꯏꯅ ꯊꯥꯒꯠꯆꯕ ꯏꯀꯥꯏ ꯈꯨꯝꯅꯕ ꯐꯣꯡꯗꯣꯛꯆꯕ ꯂꯣꯏꯅꯅ ꯉꯁꯤꯒꯤꯗꯃꯛꯇꯗꯤ ꯑꯥꯏꯁꯀꯣꯝ ꯗꯤꯁꯀꯁꯟ ꯇꯥꯏꯝ ꯍꯧꯕꯗꯒꯤ ꯂꯣꯏꯕ ꯐꯥꯎꯕ ꯃꯤꯠꯌꯦꯡ ꯇꯥꯕꯤꯈꯤꯕ ꯈ꯭ꯋꯥꯏ ꯈꯤꯕꯤꯛ ꯄꯨꯝꯅꯃꯛꯄꯨ ꯑꯔꯣꯏꯕ ꯑꯣꯏꯅ ꯊꯥꯒꯠꯆꯕ ꯏꯀꯥꯏ ꯈꯨꯝꯅꯕ ꯐꯣꯡꯗꯣꯛꯆꯕꯒ ꯂꯣꯏꯅꯅ ꯀꯥꯏꯅ ꯌꯥꯊꯪ ꯅꯤꯖꯔꯤ꯫ ꯄꯤꯅꯕꯤꯔꯁꯤ꯫ ꯈꯨꯔꯨꯝꯖꯔꯤ꯫